ꯃꯤꯡꯖꯦꯜ ꯌꯦꯡꯗꯅꯕꯨꯗꯤ ꯑꯩꯒꯤ ꯑꯁꯣꯏꯕ ꯈꯪꯒꯗ꯭ꯔꯥꯗꯣ? ꯑꯩꯅ ꯃꯤꯠ ꯎꯏꯁꯜꯂꯒ ꯃꯤꯡꯖꯦꯜꯅ ꯄꯥꯡꯊꯣꯛꯎ ꯍꯥꯏꯕ ꯌꯥꯕ ꯍꯧꯅꯗꯦ꯫ Mirror never compromise the facts. ꯑꯗꯣ ꯂꯩꯀꯥꯏꯁꯦ ꯑꯩꯒꯤ ꯃꯤꯡꯁꯦꯜꯅꯤ꯫ ꯑꯩꯅ ꯐꯠꯇ꯭ꯔꯒ ꯂꯩꯀꯥꯏꯅ ꯐꯅ ꯉꯥꯡꯅꯧ ꯌꯥꯕ ꯍꯧꯅꯗꯦ꯫ ꯂꯩꯀꯥꯏꯗ ꯁꯥꯎꯕꯤꯔꯨꯅꯨ꯫ ꯁꯥꯎꯗꯅ ꯅꯪꯅ ꯃꯟꯇ꯭ꯔꯤꯅꯤ, ꯑꯉꯝꯕꯅꯤ ꯀꯥꯏꯅ ꯃꯤꯡꯖꯦꯜꯗꯨ ꯇꯞꯇꯥꯏ ꯊꯨꯒꯥꯏꯔꯕꯀꯣ, ꯁꯔꯨꯛ 100 ꯊꯣꯛꯑꯁꯨ ꯅꯪ ꯅꯃꯤꯠ ꯎꯏꯁꯜꯂꯁꯨ ꯁꯔꯨꯛ 100 ꯂꯣꯏ ꯎꯏꯁꯟꯅꯤ꯫ ꯃꯆꯦꯠ ꯑꯃꯅꯒ ꯃꯤꯠ ꯄꯥꯡꯊꯣꯛꯑꯒ ꯂꯩꯔꯣꯏꯕ꯫ ꯌꯥꯝ ꯅꯨꯡꯉꯥꯏ ꯊꯤ ꯊꯤ ꯆꯩꯕꯤꯕꯁꯦꯀꯣ꯫ ꯆꯩꯕꯤꯌꯨ ꯄ꯭ꯂꯤꯖ꯫ ꯑꯍꯥꯟꯕꯗ ꯑꯩ ꯌꯥꯝ ꯅꯨꯡꯉꯥꯏꯇꯦ꯫ ꯍꯟꯗꯛꯁꯦ ꯑꯩ ꯅꯨꯃꯤꯠ 4ꯅꯤꯃꯨꯛꯁꯤꯗ ꯑꯌꯥꯝꯕ ꯃꯐꯝ ꯂꯣꯏ ꯆꯠꯄꯗ ꯌꯥꯝ ꯅꯨꯡꯉꯥꯏꯇꯦ, ꯀꯞꯅꯤꯡꯉꯤ ꯌꯥꯝꯅ꯫ ꯑꯩꯈꯣꯏ ꯑꯉꯥꯡꯁꯤꯡ ꯄꯨꯡꯂꯣꯏ ꯂꯣꯏꯔꯦ, ꯄꯨꯡꯂꯣꯏ ꯂꯣꯏꯔꯦ ꯑꯩꯈꯣꯏ ꯑꯉꯥꯡꯁꯤꯡ꯫ ꯅꯍꯥꯟꯋꯥꯏ ꯁꯨꯃꯥꯏꯅ ꯇꯧꯍꯧꯗꯕꯅꯤ꯫ ꯇꯣꯔꯕꯥꯟꯗ ꯃꯣꯕꯥꯏꯜ ꯄꯥꯏꯔꯒ ꯄꯥꯛꯊ ꯄꯥꯛꯊ ꯂꯩꯕꯅ ꯃꯁꯤꯡ ꯌꯥꯝꯃꯤꯕ, ꯅꯨꯃꯤꯠ ꯇꯥꯔꯛꯄꯗ ꯌꯨꯅꯝ ꯅꯝꯕꯅ ꯌꯥꯝꯃꯤꯕ, ꯉꯥꯏꯍꯥꯛ ꯂꯩꯇꯅ ꯐꯨꯅꯩ ꯆꯩꯅꯩ ꯍꯥꯏꯕꯒꯤ ꯄꯥꯎꯁꯨ ꯇꯥꯏꯀꯣ꯫ ꯊꯕꯛ ꯏꯪꯈꯥꯡ ꯃꯄꯥꯟꯗ ꯇꯧꯔꯒ ꯅꯨꯄꯤ ꯂꯩꯍꯧꯕꯁꯤꯡꯁꯤ ꯈꯨꯀꯦ ꯂꯥꯛꯀꯦ꯫ ꯑꯗꯒꯤ ꯑꯍꯜ ꯂꯃꯟ ꯂꯦꯡꯁꯤꯟꯕꯤꯔꯤꯕꯁꯤꯡꯁꯤꯅꯁꯨ ꯃꯨꯛꯅꯔꯤꯕ꯫ ꯑꯩꯈꯣꯏꯁꯦ ꯃꯩꯇꯩꯁꯦ ꯃꯑꯣꯡ ꯑꯃꯅꯤ꯫ ꯑꯩꯅ ꯍꯦꯜꯂꯤꯗꯅꯤ꯫ ꯃꯥ ꯀꯔꯤ ꯇꯧꯗꯣꯏꯅꯣ, ꯃꯋꯥ ꯂꯧ ꯌꯥꯄꯣꯠꯇꯦ꯫ ꯐꯖꯅ ꯉꯥꯡꯉꯁꯨ, "ꯑꯁ, ꯈꯪꯉꯦꯗ, ꯇꯣꯛꯑꯣꯗ꯫" ꯑꯩꯈꯣꯏꯁꯦ ꯃꯑꯣꯡ ꯑꯃꯅꯤ꯫ ꯌꯥꯝ ꯍꯣꯡꯉꯝꯃꯦ꯫ ꯃꯁꯤ ꯑꯊꯨꯕ ꯃꯇꯝꯗ ꯃꯔꯨꯑꯣꯏꯅ ꯏꯃꯨꯡ ꯃꯅꯨꯡꯅꯦ, ꯑꯣꯖꯥꯅꯦ, ꯑꯍꯜ ꯂꯃꯟ ꯃꯌꯥꯝꯅꯦ ꯄꯨꯜꯂꯒꯅꯦ, ꯑꯅꯧꯕ ꯃꯩꯇꯩ ꯏꯆꯤꯟ ꯏꯅꯥꯎꯁꯤꯡ ꯃꯌꯥꯝ ꯑꯃ ꯃꯣꯜ ꯇꯧꯗ꯭ꯔꯒꯗꯤ ꯌꯥꯝ ꯊꯨꯅ ꯂꯨꯞꯈ꯭ꯔꯅꯤ꯫ ꯃꯁꯤꯒꯤ ꯈꯨꯗꯝ ꯍꯥꯏꯕꯨ ꯑꯩꯅ ꯄꯤꯖꯅꯤꯡꯕꯗꯅꯦ, ꯑꯩꯈꯣꯏꯁꯦ ꯌꯥꯝ ꯂꯥꯡꯉꯦꯕꯀꯣ꯫ ꯃꯩꯇꯩ ꯍꯥꯏꯕ ꯖꯥꯇꯤꯁꯦ ꯍꯧꯖꯤꯛ ꯌꯥꯝ ꯂꯥꯡꯉꯦ, ꯃꯈꯣꯟ ꯌꯥꯝ ꯊꯣꯛꯑꯦꯕ꯫ ꯎꯁꯦ, ꯄꯥꯝꯕꯤꯁꯦ ꯍꯧꯒꯠꯂꯛꯄꯗ ꯃꯈꯣꯟ ꯑꯃꯐꯥꯎ ꯊꯣꯛꯇꯕꯅꯦ꯫ ꯀꯥꯡꯈꯨꯟꯗꯩ ꯂꯤꯈꯠꯄꯗ ꯁꯨꯝ ꯃꯈꯣꯟ ꯊꯣꯛꯂꯛꯇꯕꯅꯤ꯫ ꯃꯈꯣꯟ ꯁꯨꯡꯊꯣꯛ ꯊꯣꯛꯑꯣꯏ꯫ ꯍꯌꯦꯡ ꯃꯥꯅ ꯃꯄꯨꯡ ꯃꯔꯩ ꯐꯥꯔꯀꯥꯟꯗ ꯌꯥꯜꯂꯒ ꯇꯨꯕꯁꯤ ꯑꯣꯏꯔꯦ, ꯖꯣꯔꯣ, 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 ꯕꯝ ꯍꯥꯏꯁ꯫ ꯑꯩꯈꯣꯏ ꯇꯨꯗꯣꯔꯕ꯭ꯔꯕ? ꯇꯨꯗꯧꯕ ꯃꯥꯜꯂꯛꯄ ꯑꯃ ꯂꯩ, ꯃꯈꯣꯟ ꯌꯥꯝ ꯊꯣꯛꯑꯦꯕ꯫ ꯑꯗꯨꯅ ꯍꯥ ꯆꯦꯛꯂꯥ, ꯅꯃꯥꯡꯁꯨ ꯂꯥꯡ ꯅꯇꯨꯡꯁꯨ ꯇꯦꯟꯅꯦꯗꯅ꯫ ꯁꯤ ꯌꯦꯡꯉꯨ, ꯌꯦꯡꯉꯨ, ꯑꯀꯣꯏꯕꯗ ꯇꯥꯔꯤ ꯃꯌꯥꯝꯁꯦ꯫ ꯑꯩꯈꯣꯏꯕꯨ ꯅꯨꯡꯁꯤꯕꯤꯕ ꯑꯃꯐꯥꯎ ꯌꯥꯎꯕ ꯅꯠꯇꯦꯅꯦ꯫ ꯁꯦꯟꯃꯤꯠꯂꯣꯟꯗ ꯑꯣꯏꯔ, ꯂꯩꯉꯥꯛꯂꯣꯟꯗ ꯑꯣꯏꯔꯒ ꯃꯨꯜꯂꯒꯦ ꯉꯥꯛꯇꯅꯦꯕ꯫ ꯑꯁꯨꯛ ꯀ꯭ꯔꯤꯇꯤꯀꯦꯜ ꯑꯣꯏꯔꯕ ꯗꯦꯁꯁꯤꯡꯁꯤꯗ ꯃꯈꯣꯟ ꯊꯣꯛꯄ ꯌꯥꯔꯤꯕ꯭ꯔꯣ? ꯇꯥꯡꯒꯨꯟꯗꯒꯤ ꯂꯤꯈꯠꯂꯛꯄ ꯄꯥꯝꯕꯤꯅ ꯇꯨꯃꯤꯟꯅ ꯖꯤꯔꯤ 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 ꯋꯥꯡꯈꯠꯂꯒ ꯕꯛ ꯂꯥꯎꯅ ꯍꯌꯦꯡ ꯃꯍꯩ ꯃꯔꯣꯡ ꯄꯥꯜꯂꯒ ꯊꯦꯛꯊꯗꯅ ꯀꯦꯊꯗꯅ ꯂꯩꯕ, ꯅꯨꯡꯁꯤꯠꯇꯒ ꯍꯥꯏ ꯍꯨꯝꯗꯅ ꯂꯩꯕ ꯑꯗꯨꯃꯥꯏꯅꯅꯦ, ꯑꯩꯈꯣꯏ ꯆꯍꯤ 10ꯃꯨꯛꯇꯪ ꯇꯨꯃꯤꯟꯅ ꯑꯃꯨꯛꯇꯪ ꯂꯩꯁꯦꯕ꯫ ꯑꯩꯒꯤ ꯅꯨꯡꯁꯤꯖꯔꯕ ꯅꯍꯥꯁꯤꯡ, ꯌꯨ ꯊꯛꯀꯨꯝꯁꯦ, WY ꯆꯥꯒꯨꯝꯁꯦ, ꯃꯣꯕꯥꯏꯜꯗꯣ ꯀꯥꯟꯅꯕꯗ ꯌꯦꯡꯁꯤ, ꯇꯣꯔꯕꯥꯟꯗ ꯎꯞꯁꯜꯂꯒ ꯌꯦꯡꯕꯒꯤ ꯊꯕꯛꯁꯤꯃ ꯇꯣꯛꯑꯁꯤ꯫ ꯑꯗꯨꯒꯅꯦ, ꯌꯨꯝꯒꯤ ꯈ꯭ꯋꯥꯏꯗꯒꯤ ꯇꯥꯡꯕ ꯐꯤꯖꯦꯒꯤ ꯂꯟ ꯄꯨꯊꯣꯛꯈ꯭ꯔꯗꯧꯔꯤꯕ ꯅꯨꯡꯁꯤꯖꯔꯕ ꯃꯧ ꯅꯍꯥ ꯃꯌꯥꯝꯅꯅꯦ, ꯏꯆꯥꯒꯤ, ꯏꯃꯨꯡꯒꯤ, ꯅꯨꯄꯥꯒꯤ, ꯏꯀꯨꯕꯣꯛꯀꯤ, ꯏꯅꯦꯝꯕꯣꯛꯀꯤ ꯊꯃꯣꯏꯒꯤ ꯑꯣꯏꯕ ꯃꯔꯤꯗꯨ ꯁꯥꯒꯠꯂꯒ ꯑꯩꯒꯤ ꯏꯆꯥꯁꯤꯡꯗ ꯏꯃꯣꯁꯅꯦꯜ ꯀꯣꯁꯦꯟ ꯃꯀꯣꯛꯇ ꯀ꯭ꯔꯤꯛ ꯀ꯭ꯔꯤꯛ ꯏꯟꯅꯅ ꯍꯥꯞꯅꯅꯕꯒꯤ ꯁꯦꯝ ꯁꯥꯗꯅ ꯂꯩꯁꯦꯅ ꯑꯩ ꯊꯝꯖꯒꯦꯕ꯫ ꯅꯠꯇ꯭ꯔꯒꯗꯤ we didn't have our future. ꯑꯩꯈꯣꯏꯒꯤꯗ ꯁꯦꯟ ꯄꯥꯏꯕ ꯍꯧꯒꯠꯂꯛꯏꯕ ꯑꯉꯥꯡꯁꯤꯡꯁꯤ ꯃꯇꯦꯡ ꯌꯥꯝ ꯄꯥꯡꯕꯤꯕ ꯆꯪꯉꯦ꯫ ꯆꯍꯤ 10ꯒꯤ ꯃꯇꯨꯡꯗ, this is the era of entrepreneur. 21ꯁꯨꯕ ꯆꯍꯤ ꯆꯥꯗꯤ, this is not the era of the doctor, engineer, IAS officer. This is the era of business. This is the era of entrepreneurship. ꯑꯗꯨꯅ ꯑꯉꯥꯡꯁꯤꯡꯁꯦ ꯗꯥꯛꯇꯔ ꯑꯣꯏꯌꯨ, ꯏꯟꯖꯤꯅꯤꯌꯥꯔ ꯑꯣꯏꯌꯨꯅ ꯍꯥꯏꯕꯤꯔꯨꯔꯅꯨ꯫ ꯑꯩꯈꯣꯏꯗꯤ ꯑꯉꯥꯡꯉꯩ ꯗꯣꯛꯇꯔ ꯑꯣꯏꯌꯨꯒ, ꯏꯟꯖꯤꯅꯤꯌꯥꯔ ꯑꯣꯏꯌꯨꯒ, IAS ꯑꯣꯏꯌꯨꯒ ꯍꯥꯏꯅ ꯅꯝꯕꯗ ꯑꯉꯥꯡꯉꯩ ꯑꯣꯏꯁꯨ ꯑꯣꯏꯗꯕ꯫ ꯑꯣꯏꯍꯧꯗ꯭ꯔꯒꯅ ꯆꯥꯛꯇꯅ, "ꯏꯃꯥ, ꯑꯩ ꯆꯥꯛꯑꯦ, ꯏꯃꯥ, ꯑꯩ ꯊꯕꯛ ꯐꯪꯗ꯭ꯔꯦꯅ" ꯆꯥꯛꯑꯦ, ꯆꯥꯛꯑꯦ ꯂꯣꯏ ꯂꯩꯍꯜꯂꯦ ꯑꯉꯥꯡꯁꯤꯡ꯫ ꯃꯥꯒꯤ ꯃꯥꯒꯤ ꯃꯁꯥꯗ ꯍꯥꯞꯄ ꯌꯥꯕ, ꯍꯥꯞꯄ ꯌꯥꯔꯣꯏꯗꯕ, ꯇꯧꯕ ꯌꯥꯕ, ꯇꯧꯔꯣꯏꯗꯕ ꯌꯥꯕꯁꯦ, ꯇꯦꯂꯦꯟ ꯃꯌꯥꯝꯁꯦ ꯍꯟ ꯇꯧꯁꯦꯕ꯫ ꯀꯌꯥꯝ ꯇꯦꯂꯦꯟꯇꯦꯠ ꯑꯣꯏꯈ꯭ꯔꯦ ꯑꯩꯈꯣꯏ ꯑꯉꯥꯡ ꯃꯌꯥꯝꯁꯦ꯫ ꯑꯩꯈꯣꯏ ꯑꯉꯥꯡꯃꯨꯛ ꯇꯦꯂꯦꯟꯇꯦꯠ ꯑꯣꯏꯕ ꯂꯩꯇꯕꯅꯤꯀꯣ꯫ ꯃꯩꯇꯩ ꯑꯉꯥꯡꯃꯨꯛ ꯇꯦꯂꯦꯟꯇꯦꯠ ꯑꯣꯏꯕ ꯂꯩꯇꯕꯅꯤ꯫ ꯃꯥꯡꯍꯜꯂꯤꯁꯦ ꯃꯃꯥ ꯃꯄꯥꯒ ꯑꯣꯖꯥ ꯑꯩꯈꯣꯏꯒꯅ ꯃꯥꯡꯍꯜꯂꯤꯅꯤ꯫ ꯑꯗꯨꯅ ꯑꯅꯧꯕ ꯃꯤꯠꯌꯦꯡ ꯑꯃ ꯊꯝꯖꯦꯅ ꯑꯩꯒꯤ ꯃꯥꯏꯀꯩꯗꯒꯤ ꯊꯝꯖꯒꯦ꯫ ꯑꯁꯤꯒ ꯃꯔꯤ ꯂꯩꯅꯅ ꯑꯩ ꯇꯦꯟꯇꯛ ꯇꯦꯟꯇꯛ ꯈꯔ ꯑꯗꯨꯝ ꯊꯝꯖꯔꯛꯀꯦ꯫ ꯑꯩꯒꯤ ꯄꯨꯟꯁꯤꯗ ꯌꯥꯝꯅ ꯇꯥꯡꯈ꯭ꯔꯕ ꯈꯨꯗꯣꯜꯄꯣꯠ ꯑꯃ ꯐꯪꯉꯤ꯫ ꯗꯦꯠ ꯋꯥꯁ ꯑꯩꯅ ꯆꯍꯤ 15ꯃꯨꯛ ꯁꯨꯔꯛꯄ ꯑꯗꯨꯋꯥꯏꯗ꯫ ꯑꯩ ꯌꯥꯝ ꯅꯪꯉꯤ, ꯀ꯭ꯂꯥꯁ 6ꯇꯒꯤ ꯌꯨꯝ ꯄꯨꯔꯛꯑꯦ꯫ ꯑꯩꯅ ꯇꯧꯔꯛꯇꯕ ꯊꯕꯛ ꯑꯃꯠꯇ ꯌꯥꯎꯗꯦ꯫ ꯀꯣꯏꯂꯥꯁ ꯆꯥꯏꯕꯣꯛ ꯆꯠꯂꯛꯏ, ꯌꯨꯝ ꯁꯥꯔꯛꯏ, ꯐꯤ ꯁꯥꯏ, ꯑꯩ ꯀꯣꯟ ꯍꯧꯖꯤꯛꯐꯥꯎ ꯂꯩ꯫ ꯑꯩ ꯅꯣꯡꯃꯗ ꯐꯤ ꯖꯨꯔꯥ ꯃꯉꯥ ꯃꯉꯥ ꯁꯥꯏ꯫ ꯑꯩ ꯍꯦꯟꯂꯨꯝ ꯄ꯭ꯔꯃꯣꯇꯔ ꯑꯦꯋꯥꯔꯗꯀ ꯐꯪꯉꯦ꯫ ꯑꯗꯒꯤ ꯗꯨꯀꯥꯟ ꯐꯝꯃꯦ, ꯁꯤꯗ ꯑꯩꯒ ꯇꯤꯟꯅꯕ ꯉꯥꯛꯇꯅꯤ ꯐꯝꯃꯤꯁꯦ꯫ ꯑꯩ ꯗꯨꯀꯥꯟ ꯐꯝꯃꯒ ꯉꯥꯛꯇꯅꯦ ꯑꯩꯒꯤ PhD ꯂꯣꯏꯐꯥꯎ ꯇꯧꯔꯛꯏꯁꯦ꯫ MAꯒꯁꯦ ꯍꯨꯔꯥꯜꯂ ꯇꯝꯃꯤꯅꯤ, ꯗꯨꯀꯥꯟ ꯃꯄꯨꯅ ꯌꯥꯕꯖꯥꯠ ꯅꯠꯇꯦ꯫ ꯑꯩ ꯌꯨꯝꯒ ꯌꯨꯅꯤꯚꯔꯁꯤꯇꯤꯒ ꯌꯥꯝ ꯅꯛꯅꯩꯌꯦꯕ꯫ ꯆꯥꯛ ꯆꯥꯕꯅꯦꯅ ꯍꯥꯏꯊꯔꯒ ꯌꯨꯅꯤꯚꯔꯁꯤꯇꯤꯗ ꯍꯥꯏꯖꯤꯜꯂ ꯆꯔꯥ ꯍꯦꯜꯂ ꯍꯦꯜꯂ MA ꯇꯝꯃꯤꯅꯦ꯫ ꯇꯧꯒꯦꯅ ꯈꯟꯕ ꯃꯌꯥꯝꯁꯤ ꯐꯪꯉꯛꯇꯕ ꯑꯝꯇ ꯌꯥꯎꯗꯦ꯫ ꯑꯩꯅ ꯁꯤ ꯊꯕꯛꯁꯤ ꯇꯧꯒꯦ ꯑꯗꯨꯝ ꯇꯧꯔꯛꯑꯦ, ꯁꯤ ꯑꯣꯏꯒꯦ ꯑꯗꯨꯝ ꯑꯣꯏ꯫ ꯁꯤ ꯑꯩ ꯂꯥꯏꯔꯤꯛ ꯏꯟꯇꯔꯅꯦꯁꯅꯦꯜ ꯁ꯭ꯇꯦꯟꯗꯔꯠ ꯑꯣꯏ 10 ꯏꯒꯦ ꯈꯜꯂꯤ, 12 ꯏꯈ꯭ꯔꯦ꯫ ꯌꯨꯅꯥꯏꯇꯦꯗ ꯅꯦꯁꯟꯗ ꯋꯥ ꯉꯥꯡꯒꯦ ꯈꯜꯂꯤ, ꯃꯉꯥꯔꯛ ꯉꯥꯡꯈ꯭ꯔꯦ꯫ ꯑꯩꯅ ꯍꯦꯛ ꯇꯧꯒꯦ ꯈꯟꯕꯉꯩ ꯂꯣꯏ ꯉꯝꯃꯦꯕ꯫ ꯑꯩꯅ ꯍꯩꯕꯒꯤ ꯅꯠꯇꯦ꯫ ꯑꯩ ꯌꯥꯝ ꯇꯥꯡꯕ ꯄꯣꯠ ꯑꯃ ꯑꯩꯅ ꯆꯍꯤ 15 ꯌꯧꯔꯛꯄꯗ ꯐꯪꯉꯦꯕ꯫ ꯀꯅꯥꯅ ꯄꯤꯕꯅꯣ? ꯅꯪꯈ꯭ꯔꯕ ꯑꯩꯒꯤ ꯏꯄꯥꯅ ꯄꯤꯕ ꯈꯨꯗꯣꯜꯄꯣꯠ ꯑꯃꯅꯦꯕ꯫ ꯌꯥꯝ ꯅꯨꯡꯁꯤꯕ ꯋꯥꯅꯦ꯫ ꯅꯣꯡꯃ ꯑꯩꯒꯤ ꯄꯥꯕꯅ ꯆꯩꯔꯥꯎꯕꯒꯤ ꯑꯍꯤꯡ ꯅꯨꯡꯗꯥꯡꯋꯥꯏꯔꯝꯅꯦ, ꯂꯩꯈꯤꯗ꯭ꯔꯦ ꯄꯥꯕꯗꯤꯀꯣ꯫ "ꯅꯤꯡꯊꯦꯝ, ꯕꯕꯥꯗꯤ ꯌꯥꯝ ꯅꯪꯉꯦ, ꯑꯗꯨꯕꯨ ꯅꯪꯉꯣꯟꯗꯅꯦ ꯑꯩꯅ ꯃꯇꯝ ꯁꯥꯡꯅ ꯄꯤꯒꯦꯅ ꯈꯟꯕ ꯈꯨꯗꯣꯜꯄꯣꯠ ꯑꯃ ꯉꯁꯤꯗꯤ ꯄꯤꯔꯒꯦ꯫ ꯅꯪ ꯆꯥꯎꯔꯦ ꯌꯥꯝꯅ, ꯅꯁꯥ ꯅꯇꯣꯝꯗ ꯋꯥꯈꯜ ꯈꯟꯕ ꯍꯩꯔꯦ, ꯁꯦꯟ ꯊꯨꯝ ꯇꯥꯜꯂꯦ, ꯏꯆꯥꯅ ꯌꯨꯝ ꯄꯨꯔꯦ, ꯏꯄꯥꯁꯨ ꯅꯨꯡꯉꯥꯏꯇꯦ, ꯑꯗꯨꯕꯨ ꯈꯨꯗꯣꯜꯄꯣꯠꯁꯤꯃꯗꯤ ꯄꯤꯒꯦꯅ ꯄꯤ꯫" ꯌꯥꯝ ꯐꯖꯩ ꯈꯨꯗꯣꯜꯄꯣꯠꯁꯤꯀꯣ꯫ ꯂꯨꯕꯥꯛ, ꯉꯥꯔꯨꯕꯥꯛ ꯃꯆꯥ ꯄꯤꯁꯛ ꯂꯨꯄꯥ 10ꯒ ꯄꯤꯕ ꯀꯩꯊꯦꯜꯗ ꯌꯣꯜꯂꯤ ꯑꯗꯨꯒꯨꯝꯕꯅꯤ꯫ ꯑꯗꯨ ꯃꯅꯨꯡꯗ ꯃꯨꯒꯥꯅ ꯌꯦꯠꯁꯤꯜꯂꯒ ꯑꯩꯈꯣꯏꯒꯤ ꯅꯥꯀꯣꯡꯒ ꯊꯤꯟꯕ ꯆꯩꯗꯣ, ꯑꯗꯨꯒꯨꯝꯕ ꯃꯥꯟꯕ ꯆꯩ ꯃꯇꯨꯝ ꯑꯃ ꯌꯥꯎꯔꯝꯃꯦ꯫ ꯑꯗꯨ ꯃꯨꯒꯥꯒꯤ ꯂꯪꯅ ꯑꯃꯨꯛ ꯀꯤꯁꯟꯕ ꯍꯥꯞꯄꯦ꯫ ꯃꯥꯅ ꯍꯥꯏꯌꯦ, ꯁꯤꯒꯤ ꯆꯩꯁꯦ ꯏꯆꯥꯒꯤ ꯄꯨꯟꯁꯤꯒꯤ ꯆꯍꯤ ꯃꯁꯤꯡꯅꯦ꯫ ꯏꯄꯥꯅ 15 ꯂꯧꯊꯣꯛꯈ꯭ꯔꯕꯅꯦꯕ, ꯅꯪ ꯉꯁꯤ ꯆꯍꯤ 15 ꯁꯨꯕꯒꯤ꯫ ꯂꯦꯝꯍꯧꯔꯤꯕꯁꯦ ꯃꯊꯪ ꯃꯊꯪ ꯆꯩꯔꯥꯎꯕ ꯅꯨꯃꯤꯠꯇ ꯏꯆꯥꯅ ꯑꯃꯃꯝ ꯂꯧꯊꯣꯛꯎꯀꯣ ꯍꯥꯏꯅ꯫ ꯑꯩ ꯂꯧꯊꯣꯛꯇꯅ ꯑꯗꯨꯝ ꯂꯥꯛꯑꯦ꯫ ꯉꯁꯤꯗꯤ ꯆꯩꯗꯨ ꯌꯥꯝꯃꯛꯇ꯭ꯔꯦ, 15ꯃꯨꯛꯇ ꯉꯥꯏꯔ ꯃꯥꯜꯂꯦ꯫ ꯑꯩꯅ ꯍꯤꯡꯒꯗꯕꯁꯦ ꯆꯍꯤ 15ꯃꯨꯛꯇ ꯉꯥꯏꯔꯦ꯫ ꯁꯤꯒꯤ ꯃꯃꯥꯡꯗ ꯂꯩꯈꯤꯗꯕꯁꯨ ꯌꯥꯏ꯫ ꯑꯗꯨꯅ ꯆꯩ ꯑꯃꯗꯣ, ꯆꯍꯤ ꯑꯃꯗꯣ ꯑꯩꯉꯣꯟꯗ ꯃꯃꯜ ꯌꯥꯝ ꯂꯧꯈ꯭ꯔꯦꯕ, ꯂꯦꯝꯅ ꯊꯥꯅꯤꯡꯗ꯭ꯔꯦꯕ꯫ ꯑꯗꯨꯗꯒꯤ ꯑꯩ ꯈꯪꯕ ꯍꯧꯋꯦꯕ, ꯑꯣ, ꯄꯨꯟꯁꯤꯒꯤ ꯈꯣꯡꯆꯠ ꯍꯥꯏꯕꯁꯤ ꯍꯜꯂꯛꯑꯣꯏꯗꯕ ꯄꯣꯠ ꯑꯅꯤꯅ ꯇꯥꯔꯒ ꯕꯦꯅꯤ ꯂꯣꯟꯕꯗꯧꯅ ꯆꯠꯄ ꯈꯣꯡꯆꯠ ꯑꯣꯏꯔꯦ꯫ ꯅꯝꯕꯔ 1, ꯍꯜꯂꯛꯑꯔꯣꯏꯗꯕ ꯃꯇꯝ꯫ ꯉꯔꯥꯡꯗꯣ ꯍꯜꯂꯛꯄ꯭ꯔꯗꯣ? It's never back again in your life. ꯉꯁꯥꯏ ꯑꯌꯨꯛꯇꯨꯗꯤ ꯁꯨꯛꯍꯟ ꯍꯜꯂꯛꯑꯔꯣꯏꯕ꯫ ꯑꯗꯨꯒꯤ ꯍꯜꯂꯛꯑꯔꯣꯏꯗꯕ ꯃꯇꯝ ꯍꯥꯏꯕꯗꯨꯒꯤ ꯈꯣꯡꯆꯠ ꯃꯅꯨꯡꯗꯨꯗ ꯍꯜꯂꯛꯑꯔꯣꯏꯗꯕ ꯑꯩꯒꯤ ꯄꯨꯟꯁꯤꯒ ꯕꯦꯅꯤ ꯂꯣꯟꯕꯗꯧꯅ ꯆꯠꯃꯤꯟꯅꯔꯤꯕ ꯈꯣꯡꯆꯠꯇꯨꯕꯨꯅꯦꯕ ꯄꯨꯟꯁꯤ, ꯄꯨꯟꯁꯤ ꯍꯥꯏꯔꯤꯁꯦ꯫ Journey of life, unreturnable life and unreturnable times. ꯑꯗꯨꯅ, my dear young friends, ꯁꯥꯇ꯭ꯔ ꯁꯥꯇ꯭ꯔꯤꯁꯤꯡꯗ ꯑꯩꯅ ꯍꯥꯏꯅꯤꯡꯕꯁꯦ, ꯑꯍꯜ ꯂꯃꯟꯗꯤ ꯑꯩꯈꯣꯏꯕꯨ ꯆꯥꯝꯃꯔꯛ ꯇꯥꯛꯄꯤꯕ ꯉꯝꯕ ꯃꯌꯥꯝ ꯌꯥꯎꯔꯤ, ꯑꯩ ꯕꯦꯕꯥꯔ ꯇꯧꯖꯩꯀꯣ꯫ ꯑꯩꯅ ꯅꯍꯥꯁꯤꯡꯗ ꯍꯥꯏꯅꯤꯡꯉꯤꯁꯦ, ꯍꯜꯂꯛꯑꯔꯣꯏꯗꯕ ꯃꯇꯝꯗꯣ ꯑꯗꯨꯅꯦ, ꯍꯜꯂꯛꯑꯔꯣꯏꯗꯕ ꯄꯨꯟꯁꯤꯗꯨꯅꯦ, ꯑꯅꯤꯗꯨꯅ ꯄꯨꯟꯁꯤꯒꯤ ꯈꯣꯡꯆꯠꯀꯤ ꯂꯝꯕꯤ ꯑꯣꯏꯔꯒꯅꯦ, ꯅꯪꯅ ꯀꯩꯗꯧꯕꯒꯤ ꯀ꯭ꯂꯥꯁ 10 ꯇꯝꯕ ꯅꯪꯅ, 11 ꯇꯝꯃꯕ ꯅꯪꯅ, 12 ꯇꯝꯃꯕ ꯅꯪꯅ, BA ꯇꯝꯃꯕ ꯅꯪꯅ, ꯅꯪꯒꯤ ꯔꯣꯗ ꯃꯦꯞ ꯂꯩꯇ꯭ꯔꯤꯕ ꯀꯔꯤꯒꯤꯅꯣ? ꯋꯥꯏ? ꯄꯨꯟꯁꯤꯗꯕꯨ ꯀꯅꯥꯅ ꯃꯦꯞ ꯌꯥꯎꯗꯅ ꯄꯟꯊꯨꯡ ꯌꯧꯕ ꯍꯧꯅꯕꯒꯦꯕ? ꯑꯩꯒꯤ ꯄꯨꯟꯁꯤ ꯈꯣꯡꯆꯠꯇꯨꯅ ꯆꯠꯂꯤꯗꯨ ꯗꯦꯁꯇꯤꯅꯦꯁꯟ ꯑꯃ ꯂꯩꯔꯣꯏꯗ꯭ꯔꯣ? ꯄꯟꯊꯨꯡ ꯑꯃ꯫ ꯀꯜꯀꯇꯥ ꯆꯠꯀꯦ ꯍꯥꯏꯔꯗꯤ ꯃꯈꯥꯗ ꯆꯠꯀꯦꯔꯥ ꯃꯊꯛꯇ ꯆꯠꯀꯦꯔꯥ ꯃꯦꯞ ꯑꯃꯗꯤ ꯂꯩꯐꯝ ꯊꯣꯛꯏꯅ꯫ ꯃꯨꯝꯕꯥꯏꯗ ꯆꯠꯀꯦ ꯍꯥꯏꯔꯁꯨ ꯄꯟꯊꯨꯡꯗꯨ ꯌꯧꯅꯅꯕ ꯃꯦꯞ ꯂꯩꯐꯝ ꯊꯣꯛꯏꯅ꯫ ꯀꯦꯅꯥꯗꯥ ꯆꯠꯀꯦꯔꯥ, ꯁ꯭ꯋꯤꯖꯔꯂꯦꯟ ꯆꯠꯀꯦꯔꯥ, ꯐ꯭ꯔꯥꯟꯁꯇ ꯆꯠꯀꯦꯔꯥ, ꯃꯦꯞ ꯂꯩꯌꯦꯕ꯫ ꯑꯗꯨꯒꯤ ꯃꯦꯞꯇꯣ ꯋꯥꯔꯜꯗ ꯑꯦꯠꯂꯥꯁ ꯍꯥꯏꯕꯗꯨꯗ ꯌꯥꯎꯋꯦꯕ꯫ ꯑꯩꯒꯤ ꯏꯆꯥꯒꯤ ꯃꯦꯞꯇꯤ ꯑꯗꯨꯒꯤ ꯋꯥꯔꯜ ꯑꯦꯠꯂꯥꯁꯇꯗꯤ ꯌꯥꯎꯔꯔꯣꯏꯗꯅꯀꯣ꯫ ꯑꯩꯒꯤ ꯏꯆꯥ ꯅꯨꯡꯁꯤꯕ ꯌꯨꯕꯨ ꯍꯦꯟ ꯇꯥꯜꯂꯤꯕ ꯄꯥꯈꯪ ꯂꯩꯁꯥꯕꯤ, ꯃꯣꯏꯒꯤ ꯃꯦꯞꯇꯤ ꯋꯥꯔꯜ ꯑꯦꯠꯂꯥꯁꯇ ꯌꯥꯎꯔꯔꯣꯏ꯫ ꯃꯥꯅ ꯌꯦꯛꯆꯒꯗꯕꯅꯤ ꯀ꯭ꯂꯥꯁ 10ꯒ ꯌꯧꯔꯛꯄꯗ꯫ You have to draw the map. ꯃꯦꯞ ꯌꯥꯎꯗꯅ ꯆꯠꯄ ꯀꯩꯗꯧꯉꯩꯗ ꯄꯟꯊꯨꯡ ꯐꯪꯉꯣꯏ, ꯁꯣꯏꯗꯅ ꯑꯃ ꯑꯅꯤ ꯐꯪꯕꯩ ꯋꯥꯅꯤ꯫ ꯃꯦꯞ ꯌꯥꯎꯔꯗꯤ 100ꯃꯛ 100ꯗ ꯄꯟꯊꯨꯡ ꯐꯪꯗꯣꯏꯅꯤ꯫ ꯑꯗꯣ ꯑꯩꯈꯣꯏ ꯂꯩꯔꯤꯕ ꯍꯧꯖꯤꯛꯀꯤ ꯁꯤꯡꯒꯥꯄꯣꯔꯒꯤ ꯑꯉꯥꯡꯁꯤꯡꯁꯤꯅ 100ꯗ 100 ꯀꯔꯤꯒꯤ ꯃꯦꯞ ꯌꯦꯛꯑꯣꯏꯗꯣꯏꯅꯣꯕ? ꯃꯥꯅ ꯃꯁꯥꯒꯤ ꯃꯦꯞ ꯌꯦꯛꯆꯕ ꯃꯇꯝꯗ ꯈꯪꯗ꯭ꯔꯒꯗꯤ ꯏꯃꯥ ꯏꯄꯥꯗ ꯍꯪꯕ ꯌꯥꯏ, ꯑꯣꯖꯥꯗ ꯍꯪꯕ ꯌꯥꯏ, ꯑꯩꯉꯣꯟꯗꯁꯨ ꯄꯨꯡ 8ꯒꯤ ꯃꯇꯨꯡꯗ ꯇꯦꯂꯤꯐꯣꯟ ꯇꯧꯔꯛꯄ ꯌꯥꯏꯅ꯫ ꯑꯉꯥꯡ ꯑꯃꯠꯇ ꯃꯁꯥꯒꯤ ꯃꯦꯞ ꯌꯥꯎꯗꯅ ꯆꯠꯍꯟꯕꯗ ꯃꯃꯥ ꯃꯄꯥꯁꯤꯅ ꯀꯩꯁꯨ ꯍꯥꯏꯗ꯭ꯔꯤ, ꯑꯣꯖꯥꯅꯁꯨ ꯀꯩꯁꯨ ꯍꯥꯏꯗ꯭ꯔꯤ꯫ ꯁꯤꯗ ꯑꯉꯥꯡ ꯀꯃꯥꯏꯅ ꯁꯦꯝꯗꯣꯏꯅꯣ? ꯑꯗꯨꯅ from today's onwards ꯑꯩꯅ ꯅꯣꯏꯗ ꯍꯥꯏꯅꯤꯡꯉꯤꯁꯦ, ꯅꯁꯥꯒꯤ ꯔꯣꯗ ꯃꯦꯞ ꯑꯃ ꯉꯁꯤꯗꯒꯤ ꯌꯦꯛꯄ ꯍꯧ꯫ ꯑꯩ ꯑꯦꯟꯇꯔꯄ꯭ꯔꯤꯅꯔꯁꯤꯞ ꯑꯣꯏꯒꯦ, ꯑꯩ ꯑꯆꯧꯕ ꯕꯤꯖꯤꯅꯦꯁꯃꯦꯟ ꯑꯣꯏꯒꯦ, ꯑꯩ ꯁ꯭ꯄꯣꯔꯠꯁꯃꯦꯟ ꯑꯣꯏꯒꯦ꯫ ꯁ꯭ꯄꯣꯔꯠꯁ ꯏꯟꯗꯁꯇ꯭ꯔꯤꯁꯦ ꯃꯃꯥ ꯃꯄꯥꯁꯤꯡꯅ ꯊꯋꯥꯏ ꯌꯥꯝ ꯌꯥꯎꯕꯤꯌꯨ꯫ ꯑꯩꯒꯤ ꯏꯅꯥꯎ ꯁꯔꯠꯅ ꯇꯧꯔꯤꯁꯦ, ꯐꯨꯠꯕꯣꯜ ꯑꯦꯀꯥꯗꯃꯤꯒꯥꯏ ꯂꯩꯔꯤꯁꯦ, ꯃꯌꯥꯝꯅ ꯊꯥꯖꯔꯣꯏ꯫ ꯍꯧꯖꯤꯛ ꯑꯉꯥꯡ ꯁꯤ ꯃꯌꯥꯝꯁꯤ ꯃꯔꯛꯇꯒꯤ ꯒꯣꯜ ꯃꯦꯗꯜ ꯑꯣꯂꯦꯝꯄꯤꯛꯇ ꯐꯪꯕ ꯑꯃ ꯌꯥꯎꯔꯗꯤꯀꯣ, IAS 10ꯒꯤ ꯇꯣꯂꯣꯞꯀ ꯆꯞ ꯃꯥꯟꯅꯅꯤ ꯃꯥꯅ ꯐꯪꯗꯕ ꯄꯩꯁꯥ ꯃꯌꯥꯝꯁꯦ꯫ ꯏꯟꯗꯤꯌꯥꯒꯤ ꯄ꯭ꯔꯥꯏꯝ ꯃꯤꯅꯤꯁꯇꯔꯅ ꯁꯤꯟꯗꯔꯕꯣꯜꯗꯒꯤ ꯒꯣꯜ ꯃꯦꯗꯜ ꯐꯪꯉꯤꯕ ꯇꯣꯝꯕꯁꯤꯗ ꯀ꯭ꯔꯣꯔ 15 ꯄꯤꯔꯦ꯫ ꯑꯗꯩ ꯆꯤꯐ ꯃꯤꯅꯤꯁꯇꯔꯅ ꯑꯃꯨꯛ ꯀ꯭ꯔꯣꯔ 5 ꯄꯤꯔꯦ꯫ ꯑꯗꯩꯗꯤ ꯑꯃꯨꯛ ꯀꯩꯅꯣꯅ, ꯃꯨꯀꯦꯁ ꯑꯝꯕꯥꯅꯤꯅꯀꯣ, ꯃꯥꯅ ꯍꯦꯛ ꯄꯥꯝꯕ ꯈ꯭ꯋꯥꯏꯗꯒꯤ ꯆꯥꯎꯕ ꯑꯦꯀꯔ 20ꯃꯨꯛꯀꯤ ꯂꯝ ꯑꯃ ꯑꯗꯨꯗ ꯄꯤꯔꯦ ꯀꯥꯏ꯫ ꯏꯃꯥꯏ, ꯏꯃꯥꯏ, ꯑꯗꯨꯃꯨꯛ ꯆꯥꯎꯕ ꯏꯟꯗꯁꯇ꯭ꯔꯤ ꯀꯥꯏ ꯂꯩꯔꯤꯒꯦ? ꯑꯩꯈꯣꯏꯗꯤ ꯑꯉꯥꯡ ꯁꯥꯟꯅꯕꯁꯦ, "ꯍꯩ, ꯁꯥꯟꯅꯅꯨ, ꯅꯈꯣꯡ ꯇꯦꯛꯀꯅꯤ" ꯁꯤꯗꯅꯤ꯫ Now sports is a very, very big industry. ꯑꯗꯨꯅ ꯑꯉꯥꯡꯁꯤꯡ ꯈꯔ ꯊꯋꯥꯏ ꯌꯥꯎꯍꯟꯕꯤꯌꯣꯕ꯫ ꯃꯔꯝꯗꯤ ꯃꯩꯇꯩꯒꯤ ꯃꯆꯥꯁꯤꯡꯁꯦ ꯇꯣꯉꯥꯟꯕ ꯇꯦꯂꯦꯟ ꯌꯥꯝ ꯂꯩꯕꯅꯦꯕ ꯃꯣꯏꯗ꯫ ꯁ꯭ꯄꯣꯔꯠꯁꯀꯨꯝꯕꯒꯤ, ꯑꯦꯅꯤ, ꯃꯣꯏ ꯌꯥꯝ ꯇꯦꯂꯦꯟꯇꯦꯗ ꯑꯣꯏꯕꯅꯦ, ꯑꯩꯈꯣꯏꯅ ꯃꯥꯡꯍꯟꯕꯅꯦ꯫ ꯑꯗꯨꯗꯣ ꯑꯩꯅ ꯍꯥꯏꯅ, ꯑꯗꯨꯒꯤꯗꯣ, ꯃꯗꯨ ꯑꯩꯈꯣꯏꯒꯤ ꯂꯣꯛꯁꯦꯕ, ꯃꯣꯏꯒꯤ ꯇꯦꯂꯦꯟ ꯃꯌꯥꯝꯁꯦ ꯂꯣꯛꯁꯦꯕ꯫ ꯑꯗꯨꯅ ꯔꯣꯗ ꯃꯦꯞ ꯌꯦꯛꯄ ꯃꯇꯝꯗ ꯃꯥꯒꯤ ꯔꯨꯇꯤꯟ ꯑꯣꯏꯕ ꯑꯗꯨꯝ ꯌꯥꯎꯔꯅꯤ꯫ ꯊꯥ ꯑꯃꯁꯤꯗ ꯀꯩꯗꯧꯅꯤ, ꯃꯊꯪ ꯊꯥꯗ ꯀꯩꯗꯧꯅꯤ, ꯑꯗꯨ ꯇꯧꯅꯤ, ꯑꯗꯩ ꯆꯍꯤꯁꯤꯗꯅ ꯀꯩꯗꯧꯅꯤ, ꯃꯊꯪꯗꯅ ꯀꯩꯗꯧꯅꯤ ꯀꯥꯏꯁꯦ ꯂꯣꯏ ꯌꯥꯎꯈ꯭ꯔꯗꯧꯅꯤꯀꯣ꯫ ꯑꯗꯨꯒꯤ ꯃꯁꯥꯅ ꯁꯦꯝꯖꯕ ꯔꯨꯇꯤꯟꯗꯣ ꯑꯗꯨꯗꯅ ꯃꯥ ꯀꯟꯇ꯭ꯔꯣꯜ ꯇꯧꯈ꯭ꯔꯗꯧꯅꯤ꯫ ꯑꯗꯨ ꯏꯜꯂꯒ ꯑꯗꯨꯝ ꯆꯠꯍꯜꯂꯒꯗꯝꯅꯤ꯫ ꯑꯗꯨꯒ ꯃꯥꯒꯤ ꯆꯣꯟꯊꯍꯟꯕꯗꯤ ꯁꯨꯡꯌꯥ ꯌꯥꯗꯦ꯫ ꯗꯤꯁꯦꯝꯕꯔ ꯐꯥꯎꯗ ꯂꯣꯏꯒꯗꯕꯗꯣ ꯊꯥ 2-3 ꯐꯥꯎ ꯂꯣꯏꯗ꯭ꯔꯒꯗꯤ ꯑꯗꯨ ꯌꯥꯗꯦ꯫ ꯃꯃꯥꯡ ꯑꯣꯏꯕꯗꯤ ꯌꯥꯏ, ꯑꯦꯗꯚꯥꯟꯁ ꯑꯣꯏꯅ ꯂꯣꯏꯈꯤꯕꯗꯤ ꯌꯥꯏ꯫ ꯑꯗꯨꯗ ꯃꯥꯒꯤ ꯁꯦꯗꯨꯜ, ꯔꯨꯇꯤꯟ ꯂꯣꯏꯅ ꯐꯖꯅ ꯁꯦꯝꯃꯒ ꯐꯖꯅ ꯑꯉꯥꯡꯁꯦ ꯑꯩꯈꯣꯏꯅ ꯁꯦꯝꯃꯛꯄꯗꯅꯦ, ꯌꯥꯝꯅ ꯑꯗꯨꯅꯁꯨ ꯀꯟꯇ꯭ꯔꯣꯜ ꯇꯧꯈ꯭ꯔꯅꯤ꯫ ꯑꯗꯩ ꯚꯤꯖꯟ ꯑꯃ ꯎꯖꯔꯒ ꯃꯥ ꯑꯗꯨꯝ ꯅꯨꯡꯉꯥꯏꯔꯅꯤ꯫ ꯑꯩꯈꯣꯏꯅ ꯚꯤꯖꯟꯁꯨ ꯂꯩꯍꯟꯗꯕꯤ, ꯄꯟꯊꯨꯡ ꯑꯃꯁꯨ ꯇꯥꯛꯄꯤꯗꯕꯤ, ꯂꯥꯏꯔꯤꯛ ꯇꯝꯃꯨ, ꯂꯥꯏꯔꯤꯛ ꯇꯝꯃꯨꯅ ꯄꯥꯛꯇꯝꯗ ꯇꯝꯕ, ꯑꯗꯩ ꯂꯥꯏꯔꯤꯛꯁꯤ ꯇꯝꯃꯤꯁꯦ ꯊꯕꯛ ꯐꯪꯅꯕꯅꯦꯅ ꯈꯜꯍꯜꯂꯒ ꯑꯗꯨꯝ ꯇꯝꯕ, ꯂꯥꯏꯔꯤꯛ ꯇꯝꯕꯁꯦ ꯊꯕꯛꯀꯤ ꯅꯠꯇꯦ ꯀꯥꯏꯁꯦ ꯉꯜꯂꯤꯉꯩꯗ ꯑꯗꯨꯝ ꯍꯥꯏꯁꯦꯕ꯫ ꯂꯥꯏꯔꯤꯛ ꯐꯖꯅ ꯍꯩꯌꯨ, ꯑꯗꯨꯒ ꯅꯪꯅ ꯍꯦꯛ ꯄꯥꯝꯕ ꯄꯣꯠꯇꯣ ꯑꯗꯨꯒꯤ ꯃꯥꯏꯀꯩꯗꯨꯗ ꯆꯠꯄꯗ ꯑꯊꯤꯡꯕ ꯂꯩꯇꯦ꯫ ꯅꯝ ꯅꯝꯗꯅꯒ ꯁꯤꯟꯕꯝ ꯑꯣꯟꯍꯟꯕꯒꯤ ꯊꯕꯛ ꯇꯧꯕ ꯌꯥꯄꯣꯟꯇꯦ꯫ ꯂꯥꯏ ꯌꯦꯛꯅꯤꯡꯕ ꯑꯉꯥꯡꯗꯨ ꯌꯦꯛꯆꯁꯅꯨ꯫ ꯑꯩꯈꯣꯏꯒꯤ ꯄꯤꯀꯥꯁꯣꯒꯤ ꯂꯥꯏꯁꯤꯕꯨ ꯑꯝꯇꯪ ꯂꯩꯒꯦꯅ ꯂꯩꯔꯨꯆꯣꯅꯦ, ꯃꯅꯤꯄꯨꯔ ꯌꯣꯜꯂꯒ ꯂꯩ ꯀꯣꯟꯅꯔꯣꯏ ꯄꯩꯁꯥ꯫ ꯑꯗ ꯇꯦꯂꯦꯟꯇꯦꯠ ꯑꯣꯏꯈ꯭ꯔꯕ ꯑꯗꯨꯗ ꯍꯩꯕ ꯑꯉꯥꯡꯗꯨꯁꯨ ꯅꯝꯁꯤꯟꯕꯤꯔꯒ ꯑꯗꯨꯝ ꯇꯣꯛꯍꯟꯕꯁꯦ, ꯃꯁꯤ ꯑꯩꯈꯣꯏ ꯆꯥꯎꯈꯠꯇꯕ ꯂꯝꯒꯤ ꯃꯤꯌꯥꯝꯅ ꯌꯥꯝ ꯆꯠꯅꯩꯌꯦꯕ꯫ ꯑꯗ ꯑꯉꯥꯡꯁꯤꯡꯅ ꯇꯦꯂꯦꯟꯇꯦꯠ ꯂꯩꯕ ꯑꯣꯏꯕꯅꯤꯅ ꯑꯩꯅ ꯍꯥꯏꯅ ꯑꯗꯨ ꯍꯟ ꯇꯧꯁꯤ, ꯔꯣꯗ ꯃꯦꯞ ꯑꯃ ꯌꯦꯛꯍꯟꯁꯤ, ꯑꯗꯨꯗ ꯆꯠꯍꯟꯁꯦꯕ꯫ ꯅꯣꯡꯃꯁꯦ ꯁꯥꯇ꯭ꯔ ꯁꯥꯇ꯭ꯔꯤ ꯌꯥꯝ ꯃꯨꯟ ꯇꯥꯎꯀꯣ꯫ ꯅꯣꯡꯃꯁꯦ ꯌꯥꯝ ꯁꯥꯊꯤꯅ ꯇꯥꯡꯕ ꯅꯣꯡꯃ ꯑꯃꯅꯦꯕ꯫ ꯍꯦꯛ ꯌꯥꯍꯧꯕꯒꯅꯦ, ꯅꯣꯡꯃꯁꯤꯗ ꯅꯪꯒꯤ ꯉꯁꯤꯒꯤ ꯅꯣꯡꯃꯗꯣ ꯀꯌꯥꯝ ꯁꯥꯊꯤꯅ ꯅꯉꯣꯟꯗ ꯀꯥꯟꯅꯕ ꯅꯣꯡꯃ ꯑꯣꯏꯗꯣꯏꯅꯣꯗ, ꯅꯨꯃꯤꯠꯁꯤꯗ ꯄꯥꯅꯤꯡꯕ ꯂꯥꯏꯔꯤꯛ ꯄꯥꯔꯒ ꯒ꯭ꯌꯥꯟ ꯍꯦꯟꯒꯠꯇꯣꯏꯅꯤ, ꯊꯕꯛ ꯏꯪꯈꯥꯡ ꯇꯧꯔꯒ ꯀꯥꯟꯅꯕ ꯄꯤꯗꯣꯏꯅꯤ꯫ ꯅꯪꯅ ꯍꯦꯛ ꯇꯧꯅꯤꯡꯕ ꯀꯩꯅꯣ, ꯅꯪꯅ ꯑꯦꯛꯋꯦꯌꯔ ꯇꯧꯅꯤꯡꯕ, ꯅꯪꯅ ꯈꯪꯅꯤꯡꯕ ꯄꯣꯠ ꯃꯌꯥꯝꯗꯣ ꯅꯨꯃꯤꯠꯇꯨꯗ ꯈꯪꯗꯣꯏꯅꯦꯕ꯫ ꯑꯗꯨꯒꯤ ꯇꯧꯒꯗꯕꯗꯨ ꯂꯣꯏ ꯂꯣꯏꯔꯀꯥꯟꯗ ꯅꯣꯡꯃꯗꯨ ꯃꯄꯨꯡ ꯐꯥꯔꯦ ꯀꯥꯟꯗ ꯇꯨꯝꯈ꯭ꯔꯒ ꯑꯃꯨꯛꯁꯨ ꯅꯣꯡꯉꯥꯜꯂꯛꯄꯗ ꯅꯣꯡꯃꯗꯨ ꯑꯃꯨꯛ ꯁꯤꯖꯤꯟꯅꯕꯗꯅꯦ, ꯅꯣꯡꯃ ꯅꯣꯡꯃ ꯅꯣꯡꯃꯁꯤ ꯈꯛꯇꯪ ꯄ꯭ꯂꯥꯟ ꯇꯧ ꯇꯧꯗꯅ ꯉꯁꯤ ꯀꯩꯗꯧꯁꯤꯒꯦ, ꯑꯗꯨ ꯇꯧꯁꯤꯒꯦ, ꯅꯣꯡꯃꯁꯦ ꯂꯣꯏꯅꯃꯛ ꯐꯖꯅ ꯃꯍꯩ ꯆꯥꯅ ꯆꯥꯅ ꯂꯧꯔꯒ ꯆꯠꯈ꯭ꯔꯗꯤꯅꯦ, ꯅꯣꯡꯃ ꯃꯌꯥꯝꯗꯨꯅ ꯃꯁꯤꯡ ꯌꯥꯝꯃꯛꯄ ꯃꯇꯝꯗ ꯈꯨꯟꯅꯥꯏꯁꯤꯒꯤ ꯃꯊꯛꯇ ꯁꯅꯥꯒꯤ ꯆꯧꯀ꯭ꯔꯤꯅ ꯅꯪꯕꯨ ꯂꯥꯛꯑꯣ ꯂꯥꯛꯑꯣ ꯍꯥꯏꯅ ꯀꯧꯗꯨꯅ ꯂꯩꯔꯝꯃꯗꯧꯕ ꯄꯣꯠ ꯑꯃꯅꯦꯕ꯫ ꯁꯥꯟꯅꯕ ꯑꯣꯏꯒꯦꯔꯥ, ꯏꯁꯩ ꯁꯛꯄ ꯑꯣꯏꯒꯦꯔꯥ, ꯂꯥꯏꯔꯤꯛꯇ ꯇꯧꯒꯦꯔꯥ, ꯑꯩꯅ ꯍꯦꯛ ꯇꯧꯅꯤꯡꯕ ꯀꯔꯕꯥꯔ ꯇꯧꯒꯦꯔꯥ, ꯕꯤꯖꯤꯅꯦꯁ ꯇꯧꯒꯦꯔꯥ, ꯑꯗꯒꯤ ꯅꯪ ꯑꯦꯟꯇꯔꯄ꯭ꯔꯤꯅꯔꯁꯤꯞ ꯑꯣꯏꯒꯦꯔꯥ, ꯅꯪꯅ ꯍꯦꯛ ꯇꯧꯅꯤꯡꯕ ꯄꯣꯠꯇꯣ ꯅꯣꯡꯃꯁꯦ ꯁꯤꯗ ꯄ꯭ꯂꯥꯟ ꯇꯧꯔ ꯇꯧꯔꯒ ꯑꯗꯨꯝ ꯆꯠꯈꯤꯁꯦꯕ꯫ ꯌꯥꯝ ꯁꯥꯡ ꯁꯥꯡꯅ ꯄ꯭ꯂꯥꯟ ꯇꯧꯕꯁꯨ ꯌꯥꯏꯀꯣ, ꯂꯣꯡ ꯇꯥꯔꯝ ꯄ꯭ꯂꯥꯟ ꯊꯝꯃꯨ, ꯀꯩꯁꯨ ꯀꯥꯏꯗꯦ꯫ ꯂꯣꯡ ꯇꯥꯔꯝ ꯄ꯭ꯂꯥꯟꯗꯣ ꯁꯣꯔꯠ ꯇꯥꯔꯝꯗꯨꯅ ꯍꯦꯟꯅ ꯄ꯭ꯔꯥꯛꯇꯤꯀꯦꯜꯂꯤ ꯆꯠꯈꯤꯗꯣꯏꯅꯦꯕ꯫ ꯑꯗꯨꯅ ꯑꯩꯅ ꯈꯟꯖꯕꯗ ꯄꯨꯟꯁꯤꯁꯤꯗꯅꯦ ꯑꯩꯈꯣꯏꯅ ꯌꯦꯡꯕ ꯌꯥꯕ ꯑꯃ ꯂꯩꯔꯛꯏꯁꯦ, ꯌꯥꯝ ꯃꯨꯟꯅ ꯇꯥꯕꯤꯌꯨ ꯑꯉꯥꯡꯁꯤꯡꯀꯣ, ꯑꯩ ꯊꯝꯒꯦ꯫ ꯅꯪꯅ ꯉꯁꯤ ꯄꯣꯛꯂꯛꯏꯁꯦ, ꯑꯩꯅ ꯄꯣꯛꯏꯁꯦ, ꯏꯃꯥ ꯇꯣꯝꯕꯤ, ꯏꯄꯥ ꯆꯥꯎꯕ, ꯃꯥꯒꯤ ꯃꯆꯥ ꯑꯣꯏꯅ ꯄꯣꯛꯀꯦ ꯍꯥꯏꯕꯁꯦ ꯅꯪꯒꯤ ꯑꯣꯞꯁꯟ ꯅꯠꯇꯦꯕ꯫ ꯅꯪꯅ ꯑꯗꯨ, ꯑꯩꯗꯤ ꯃꯉꯣꯟꯗ ꯄꯣꯛꯎꯒꯦ, ꯃꯥꯏ ꯃꯆꯥ ꯑꯣꯏꯒꯦ ꯀꯥꯏꯅ ꯅꯪꯅ ꯈꯟꯕ ꯉꯝꯕ ꯅꯠꯇꯦꯕ, ꯂꯥꯏꯕꯛꯅꯦꯕꯀꯣ꯫ ꯑꯗꯨꯒ ꯁꯤꯒꯤ ꯏꯃꯨꯡꯁꯤꯗ ꯑꯩ ꯄꯣꯛꯀꯦ ꯀꯥꯏꯁꯨ ꯅꯪꯅ ꯈꯟꯖꯕ ꯅꯠꯆꯗꯦꯕ꯫ ꯁꯤꯒꯤ ꯂꯩꯀꯥꯏꯁꯤꯗ ꯑꯩ ꯄꯣꯛꯀꯦꯁꯨ ꯅꯪꯅ ꯈꯟꯖꯕ ꯅꯠꯆꯗꯦꯕ꯫ ꯑꯩ ꯑꯁꯥꯝꯗ ꯄꯣꯛꯀꯦ, ꯃꯅꯤꯄꯨꯔꯗ ꯄꯣꯛꯀꯦ, ꯇ꯭ꯔꯤꯄꯨꯔꯥꯗ ꯄꯣꯛꯀꯦꯁꯨ ꯅꯪ ꯈꯟꯖꯕ ꯅꯠꯇꯦꯕ꯫ ꯁꯤꯐꯥꯎꯀꯤꯗꯤ ꯅꯪꯒꯤ ꯈꯟꯕꯒꯤ ꯄꯣꯠ ꯌꯥꯎꯗ꯭ꯔꯤꯕ꯫ ꯄꯣꯛꯑꯝꯃꯦ꯫ ꯀꯗꯥꯏꯗꯒꯤ ꯈꯟꯕ ꯍꯧꯏ? ꯉꯁꯥꯏ ꯑꯩꯈꯣꯏ ꯕꯦꯝꯅ ꯍꯥꯏꯈꯤꯕꯗꯣ, ꯄꯣꯛꯂꯛꯄꯗ ꯀꯞꯄꯒ, ꯑꯗꯒꯤ ꯀꯩꯅꯣꯒꯗꯤ ꯍꯩꯔꯛꯑꯦꯗꯅꯀꯣ, ꯇꯨꯝꯕꯒ꯫ ꯑꯗꯣ ꯑꯗꯨꯒꯤ ꯅꯪꯅ ꯍꯣꯔꯦꯟ ꯆꯍꯤ 1.5, 2ꯒ ꯁꯨꯔꯛꯄ ꯑꯗꯨꯋꯥꯏꯗꯒꯤꯗꯤ, ꯑꯩ ꯉꯔꯥꯡꯁꯦ ꯅꯨꯡꯗꯥꯡ ꯁꯤꯗꯒꯤ ꯍꯟꯈ꯭ꯔꯒ ꯑꯩꯈꯣꯏ ꯑꯣꯖꯥ ꯌꯨꯝꯅꯥꯝ ꯅꯣꯗꯤꯌꯥꯆꯥꯟꯒꯤ ꯃꯃꯥ ꯃꯄꯥꯒ ꯃꯍꯩꯔꯣꯏ ꯑꯉꯥꯡꯁꯤꯡꯒ ꯂꯩꯅꯕ ꯃꯔꯤ ꯁꯣꯚꯦꯅꯤꯌꯔꯗ ꯏꯔꯛꯄꯗꯣ ꯌꯥꯝ ꯀꯨꯞꯅ ꯄꯥꯏ, line by line. So nice. ꯑꯗꯨꯗ ꯑꯩ ꯃꯌꯥꯝ ꯑꯝꯇ ꯄꯥꯔꯝꯃꯔꯣꯏꯅ ꯈꯜꯂꯤ꯫ ꯑꯩꯈꯣꯏꯁꯦ ꯌꯥꯝ ꯄꯥꯒꯟꯗꯦ꯫ ꯇꯥꯡꯈ꯭ꯔꯕ ꯁꯣꯚꯦꯅꯤꯌꯔ ꯑꯃ ꯄꯤꯗꯨ ꯄꯨꯔꯒ ꯑꯗꯨꯝ ꯆꯍꯤ ꯑꯃ ꯑꯗꯨꯝ ꯂꯩꯈꯤꯕꯁꯨ ꯌꯥꯏ꯫ ꯑꯩꯗꯤ ꯉꯁꯤ ꯂꯣꯏꯁꯤꯟꯒꯦꯅ ꯈꯜꯂꯦ꯫ ꯃꯔꯨ ꯃꯔꯨ ꯑꯣꯏꯕ ꯑꯩ ꯇꯤꯛ ꯇꯧꯕ ꯑꯍꯨꯝ ꯃꯔꯤ ꯂꯩꯍꯧꯔꯤꯕꯀꯣ꯫ ꯄꯥꯗꯅ ꯀꯗꯥꯏꯗ ꯍꯩꯗꯣꯏꯅꯣ? ꯑꯩꯉꯣꯟꯗꯒꯤ ꯍꯦꯟꯕ ꯕꯥꯔꯤꯗ ꯂꯩꯔꯤꯁꯤꯡꯁꯤꯗꯤ ꯃꯥꯏ ꯃꯥꯏ ꯃꯣꯠ ꯄꯤꯔꯛꯄ ꯃꯌꯥꯝꯗꯨꯗ ꯐꯖ ꯐꯖꯕ ꯌꯥꯎꯗꯨ ꯀꯣꯛꯇ ꯍꯥꯞꯈ꯭ꯔꯒ ꯄꯨꯂꯞꯇꯨ ꯑꯩꯒꯤ ꯑꯣꯏꯔꯒ ꯃꯌꯥꯝꯒ ꯋꯥꯔꯤ ꯁꯥꯕꯗ ꯑꯣꯖꯥ ꯙꯔꯃꯤꯅ ꯉꯥꯡꯕ ꯇꯥꯕ ꯅꯨꯡꯉꯥꯏ ꯍꯥꯏꯕ ꯋꯥꯅꯦꯕ, ꯑꯩꯒꯤ ꯅꯠꯇꯦꯕ꯫ ꯃꯌꯥꯝꯁꯤꯒꯤ ꯃꯀꯨꯞ ꯃꯀꯨꯞ ꯃꯀꯨꯞꯇꯨꯅꯦꯕ꯫ ꯑꯗꯨꯅ ꯃꯀꯨꯞ ꯃꯀꯨꯞ ꯃꯌꯥꯝꯗꯨꯅ ꯁꯨꯝ ꯆꯥꯎꯅ ꯇꯥꯁꯜꯂꯒ, ꯕꯣꯟꯗꯧ ꯇꯥꯁꯜꯂꯒ, ꯆꯨꯍꯤꯒ ꯈꯔ ꯍꯥꯞꯆꯜꯂꯒ, ꯄꯥꯏꯕꯗ ꯆꯦꯛ ꯆꯦꯛ ꯂꯥꯎꯔꯒ ꯑꯩꯅ ꯁꯨꯝ ꯊꯝꯕꯩ ꯋꯥꯅꯦꯕ꯫ ꯑꯩꯁꯨ ꯃꯍꯥ ꯕꯨꯙꯨꯅꯦꯕ꯫ ꯇꯧꯕꯇꯕꯨ ꯄꯥꯕꯗꯤ ꯂꯦꯞꯇꯦꯗꯅꯀꯣ꯫ ꯍꯧꯖꯤꯛꯁꯨ ꯑꯗꯨꯝ ꯄꯥꯔꯤ꯫ ꯅꯣꯡꯃꯗ ꯄꯨꯡ 4-5 ꯂꯥꯏꯔꯤꯛ ꯑꯗꯨꯝ ꯄꯥꯔꯤ꯫ ꯀꯅꯥꯒꯤ? ꯏꯟꯈꯠꯂꯛꯄ ꯂꯩꯁꯥꯕꯤ ꯄꯥꯈꯪꯒꯤꯗꯃꯛꯇ꯫ ꯃꯣꯏꯅ ꯇꯥꯕꯤꯗꯕ ꯋꯥꯅꯤ, ꯊꯕꯛ ꯑꯣꯏꯅ ꯇꯧꯕꯤꯗꯕ ꯋꯥꯅꯤ꯫ ꯑꯩꯅ ꯃꯁꯤꯒꯤꯁꯤ ꯀꯔꯤꯒꯤ ꯉꯥꯡꯉꯤꯅꯣ, ꯀꯔꯤꯒꯤ ꯆꯠꯂꯤꯅꯣꯗ ꯑꯩꯅ ꯌꯥꯝ ꯇꯣꯏꯅ ꯎꯕ ꯑꯃ ꯂꯩꯌꯦꯕ꯫ ꯑꯩꯅ ꯇꯨꯝꯊꯒꯦ ꯇꯧꯕ ꯎꯕ꯫ ꯆꯦꯜꯂꯤꯕ ꯇ꯭ꯔꯦꯟꯁꯤꯒꯤ ꯀꯥꯝꯊꯣꯔꯛꯄ ꯃꯩꯈꯨ ꯑꯃꯨꯕꯁꯤꯅ ꯂꯣꯏꯅ ꯆꯨꯍꯠꯂꯕ, ꯀꯥꯝꯊꯦꯛꯑꯕ, ꯃꯁꯥ ꯃꯨꯁꯨꯛ ꯃꯨꯔꯕ, ꯃꯃꯤꯠꯇꯒꯤ ꯇꯥꯕ ꯃꯄꯤꯐꯥꯎ ꯃꯨꯁꯨꯛ ꯃꯨꯔꯕ, ꯉꯁꯤ ꯅꯪꯒꯟꯗ ꯄꯣꯔꯤꯕ ꯂꯥꯏꯔꯤꯛ ꯈꯥꯎꯁꯤꯒꯤ ꯃꯍꯨꯠꯇꯅꯦ, ꯅꯪꯒꯟꯗ ꯇꯤꯜꯍꯧ ꯕꯣꯔꯥ, ꯑꯂꯨ ꯕꯣꯔꯥ ꯄꯣꯕ ꯃꯩꯇꯩ ꯄꯥꯈꯪ ꯃꯆꯥ ꯃꯌꯥꯝ ꯑꯃ꯫ ꯑꯩ ꯉꯁꯥꯏ ꯍꯥꯏꯖꯈ꯭ꯔꯦ, ꯇꯥꯔꯛꯄ ꯃꯃꯤꯠ ꯐꯥꯎꯕ ꯃꯄꯤꯗꯒꯤ ꯃꯨꯁꯨꯛ ꯃꯨꯕ꯫ ꯇ꯭ꯔꯦꯟꯗꯒꯤ ꯍꯨꯟꯗꯣꯔꯛꯄ ꯇꯟ ꯑꯀꯪꯕꯗꯨ ꯐꯨꯔꯤꯠ ꯁꯦꯒꯥꯏꯕ ꯑꯃ ꯂꯤꯠꯂꯒ ꯈꯨꯜꯂꯒꯅꯦ, ꯆꯥꯔꯒꯅꯦ, ꯈꯨꯇꯨꯝ ꯇꯥꯔꯒꯅꯦ, ꯉꯁꯤꯒꯤ ꯁꯤꯒꯨꯝꯕ ꯃꯅꯤꯄꯨꯔ, ꯉꯁꯤꯒꯤ ꯁꯤꯒꯨꯝꯕ ꯑꯩꯈꯣꯏ ꯃꯩꯇꯩ ꯏꯆꯤꯟ ꯏꯅꯥꯎꯁꯤꯡꯅ ꯅꯪꯉꯤꯕ ꯗꯁꯥꯁꯦ, ꯃꯃꯥꯡꯒꯤ ꯀꯔꯝꯕ ꯃꯤꯔꯣꯟꯅ ꯄꯤꯔꯝꯃꯤꯅꯣꯅ ꯃꯔꯥꯏꯕꯛꯇ ꯈꯨꯇꯨꯝ ꯁꯨꯕꯁꯦ ꯍꯦꯛ ꯍꯦꯛ ꯎꯏꯌꯦꯕ꯫ After 10 years, after 15 years, ꯊꯣꯛꯂꯛꯑꯗꯤ ꯀꯃꯥꯏꯅ ꯇꯧꯅꯤ? ꯊꯣꯛꯂꯛꯑꯗꯤ ꯀꯃꯥꯏꯅ ꯇꯧꯅꯤ? If that is happen, you know, ꯀꯃꯥꯏꯅ ꯇꯧꯅꯤ? ꯌꯦꯁ, ꯊꯣꯛꯍꯟꯕ ꯌꯥꯗꯦꯕ꯫ ꯑꯣꯖꯥ ꯑꯣꯏꯁꯅꯨ, ꯃꯃꯥ ꯃꯄꯥ ꯑꯣꯏꯁꯅꯨ, ꯁꯥꯇ꯭ꯔ ꯑꯣꯏꯁꯅꯨ, ꯁꯥꯇ꯭ꯔꯤ ꯑꯣꯏꯁꯅꯨ, ꯊꯣꯛꯍꯟꯕ ꯌꯥꯗꯦ꯫ ꯑꯗꯨꯒꯤ ꯃꯍꯨꯠꯇ ꯆꯍꯤ 15ꯒꯤ ꯃꯇꯨꯡꯗ ꯃꯩꯇꯩ ꯄꯥꯈꯪ ꯂꯩꯁꯥꯕꯤ ꯃꯌꯥꯝꯁꯤꯡꯁꯤꯅꯅꯦ, ꯏꯟꯗꯤꯌꯥꯒꯤ ꯁ꯭ꯇꯦꯠ ꯃꯌꯥꯝꯁꯤꯡꯁꯤ ꯃꯀꯣꯛꯇ ꯂꯣꯏ ꯐꯝꯒꯥꯏꯒꯗꯕꯅꯤ꯫ ꯁꯥꯏꯟꯁ ꯑꯦꯟ ꯇꯦꯛꯅꯣꯂꯣꯖꯤꯗ ꯃꯩꯇꯩ ꯃꯆꯥ, ꯀꯝꯄ꯭ꯌꯨꯇꯔꯗ ꯃꯩꯇꯩ ꯃꯆꯥ, ꯗꯣꯛꯇꯔ ꯏꯟꯖꯤꯅꯤꯌꯥꯔꯗ ꯃꯩꯇꯩ ꯃꯆꯥ, ꯀꯜꯆꯔꯗ ꯃꯩꯇꯩ ꯃꯆꯥ, ꯖꯒꯣꯏ ꯏꯁꯩꯗ ꯃꯩꯇꯩ ꯃꯆꯥ, ꯁ꯭ꯄꯣꯔꯠꯁꯇ ꯃꯩꯇꯩ ꯃꯆꯥ ꯍꯥꯏꯅ꯫ ꯃꯩꯇꯩ ꯃꯆꯥ ꯁꯥꯏꯟꯇꯤꯁꯇꯨ ꯂꯥꯛꯇ꯭ꯔꯗꯤ how we can send this satellite ꯀꯥꯏꯅ ꯍꯥꯏꯅꯕꯗꯣ ꯆꯍꯤ 15 ꯃꯇꯨꯡꯗ ꯇꯧꯁꯦꯕ꯫ ꯀꯔꯤꯒꯤ ꯉꯝꯃꯣꯏ? ꯑꯩꯈꯣꯏ ꯑꯉꯥꯡꯁꯤꯡꯁꯦ ꯄꯣꯇꯦꯟꯁꯤꯌꯦꯂꯤꯇꯤ ꯋꯥꯡꯉꯦꯕ꯫ ꯃꯃꯥ ꯃꯄꯥ ꯈꯤꯇ ꯐꯕꯤꯌꯣꯕ, ꯑꯣꯖꯥ ꯑꯝꯇ ꯐꯕꯤꯌꯣꯕ, ꯄ꯭ꯂꯤꯖ꯫ ꯇꯧꯁꯤꯟꯅꯕꯅ ꯑꯣꯖꯥ ꯑꯣꯏꯕꯤꯅꯨ꯫ ꯇꯣꯂꯣꯞ ꯉꯥꯏꯕ, ꯌꯨꯝꯗꯒꯤ ꯂꯥꯏꯔꯤꯛ ꯄꯥꯔꯒ ꯑꯉꯥꯡ ꯂꯥꯏꯔꯤꯛ ꯇꯥꯛꯇꯕ, ꯈꯔ ꯐꯕ ꯑꯉꯥꯡꯗꯨꯗꯅ ꯌꯣꯝꯖꯟ ꯌꯣꯝꯖꯟꯗꯅ ꯇꯥꯛꯄ, ꯐꯠꯇꯕ ꯑꯉꯥꯡꯗꯨꯅ ꯗꯤ ꯗꯤ ꯉꯥꯡꯕ꯫ ꯑꯩꯒꯤ ꯄ꯭ꯔꯣꯐꯦꯁꯟꯁꯦ 35 ꯌꯔꯁ ꯑꯣꯖꯥꯅꯦ꯫ 35 ꯌꯔꯁ ꯑꯣꯖꯥꯅꯦ ꯑꯩꯁꯨ꯫ ꯁ꯭ꯀꯨꯜꯁꯦ, ꯑꯣꯖꯥ ꯍꯣꯏꯒꯤ ꯁ꯭ꯀꯨꯜꯁꯦ ꯁ꯭ꯀꯨꯜ ꯅꯠꯇꯦꯕ, ꯃꯤ ꯁꯥꯅꯕ ꯐꯦꯛꯇ꯭ꯔꯤꯅꯦꯕ꯫ ꯃꯤ ꯁꯥꯅꯕ ꯐꯦꯛꯇ꯭ꯔꯤꯗꯨꯗ ꯊꯃꯣꯏ ꯌꯥꯎꯅ ꯊꯣꯠꯈ꯭ꯔꯕ ꯈꯨꯠꯁꯤꯅꯅꯦ, ꯅꯨꯡꯁꯤꯈ꯭ꯔꯕ ꯑꯉꯥꯡ ꯃꯌꯥꯝꯁꯤ ꯃꯤꯅꯨꯡꯁꯤꯒ ꯂꯣꯏꯅꯅ ꯊꯃꯣꯏꯗꯒꯤ ꯂꯥꯏꯔꯤꯛ ꯇꯥꯛꯑꯒꯅꯦ, ꯃꯥꯂꯦꯝꯒꯤ ꯊꯣꯡꯖꯥꯎꯗꯣ ꯍꯥꯡꯗꯣꯛꯑꯒꯅꯦ, ꯑꯃꯃꯝꯇ ꯑꯣꯏꯅ ꯗꯣꯛꯇꯔ, ꯏꯟꯖꯤꯅꯤꯌꯥꯔ, ꯎꯀꯤꯜ, ꯂꯧꯃꯤ, ꯁꯤꯟꯃꯤ, ꯃꯊꯪ ꯃꯊꯪ ꯊꯝꯃꯛꯄ ꯈꯨꯠꯇꯨ ꯆꯦꯟꯕ ꯃꯤꯗꯣ ꯑꯣꯖꯥ ꯍꯥꯏꯁꯤꯅꯦꯕ꯫ ꯑꯩꯈꯣꯏ ꯑꯣꯖꯥꯁꯤꯡꯅ ꯁꯤ ꯈꯪꯕ ꯆꯨꯝꯃꯤ ꯍꯥꯏꯕꯅꯤꯗ꯫ ꯍꯧꯖꯤꯛ ꯑꯃꯦꯔꯤꯀꯥ, ꯕ꯭ꯔꯤꯇꯟ, ꯖꯔꯃꯟ ꯂꯣꯏꯅꯃꯛ ꯑꯩꯈꯣꯏ ꯁꯥꯎꯠ ꯏꯁ ꯑꯦꯁꯤꯌꯥꯒꯤ ꯂꯥꯏꯔꯤꯛ ꯈꯨꯇꯝꯁꯦ ꯍꯧꯖꯤꯛ ꯀꯟꯅ ꯁ꯭ꯇꯗꯤ ꯇꯧꯕ ꯍꯧꯔꯛꯑꯕꯅꯦ꯫ ꯀꯔꯤꯒꯤꯅꯣ ꯍꯥꯏꯗ ꯑꯩꯈꯣꯏꯒꯤꯗ ꯄꯣꯠ ꯑꯍꯨꯝ ꯌꯥꯎꯔꯤꯕ꯫ ꯅꯝꯕꯔ 1, IQ, intelligence quotient꯫ Number 2, ꯊꯃꯣꯏꯒꯤ ꯑꯣꯏꯕ EQ, emotional quotient꯫ Number 3, SQ, ꯁꯃꯥꯖꯒꯤ ꯑꯣꯏꯕ ꯀꯣꯁꯦꯟ꯫ ꯏꯟꯗꯤꯌꯥꯒꯤ ꯂꯥꯏꯔꯤꯛ ꯃꯇꯝ ꯑꯩꯈꯣꯏ ꯅꯣꯏꯅ ꯍꯧꯖꯤꯛ ꯇꯝꯃꯤꯁꯤꯅ IQ ꯈꯛꯇꯅꯦꯕ꯫ ꯑꯗꯨꯅꯅꯦ ꯑꯉꯥꯡ ꯃꯌꯥꯝꯁꯦ ꯃꯃꯥ ꯃꯄꯥꯅ ꯄ꯭ꯔꯥꯏꯚꯦꯠꯄꯨ ꯇꯝꯍꯟꯕꯣ, ꯂꯥꯏꯔꯤꯛꯄꯨ ꯄꯥꯍꯟꯕꯣ, ꯆꯤꯟꯐꯥꯕꯨ ꯄꯨꯍꯟꯕꯣ, ꯏꯍꯟꯕꯣ ꯇꯧꯔꯤꯁꯦ꯫ ꯑꯁ, ꯍꯔꯥꯎꯋꯦ, ꯐꯔꯦꯗ꯫ ꯑꯩ ꯏꯆꯥꯁꯦ ꯄꯣꯖꯤꯁꯟ, ꯄꯣꯖꯤꯁꯟ꯫ IAS training ꯆꯠꯍꯟꯈ꯭ꯔꯦ ꯗꯦꯜꯂꯤꯗ, ꯇ꯭ꯔꯦꯅꯤꯡ ꯌꯥꯎꯔꯦ꯫ ꯑꯩꯈꯣꯏꯒꯤ ꯀꯣꯆꯤꯡ ꯏꯟꯁꯇꯤꯇ꯭ꯌꯨꯁꯟ ꯃꯌꯥꯝꯗꯨ ꯌꯥꯎꯍꯜꯂꯦ, ꯄꯔꯤꯈꯥ ꯊꯥꯔꯦ, ꯈꯜꯂꯦ꯫ ꯂꯩꯀꯥꯏ ꯃꯤ ꯃꯌꯥꯝ ꯍꯔꯥꯎꯔꯦ, ꯑꯩꯈꯣꯏ ꯈꯨꯟꯒꯤ IAS ꯑꯃ ꯐꯪꯉꯦꯅ꯫ ꯂꯩꯒ ꯍꯨꯛꯑꯦ, ꯇꯣꯂꯣꯞ ꯐꯪꯉꯦ, ꯍꯤꯡꯒꯣꯜꯗꯨ ꯀꯣꯏꯅ ꯆꯦꯛꯄꯣꯟ ꯋꯥꯡ ꯈꯥꯖꯤꯜꯂꯦ, ꯍꯨꯏꯖꯥꯎ ꯂꯣꯏꯁꯤꯜꯂꯦ, ꯃꯤ ꯑꯝꯇ ꯀꯧꯅꯗ꯭ꯔꯦ꯫ ꯁꯦꯝꯃꯨ, ꯁꯦꯝꯃꯨ꯫ ꯑꯗꯨꯒꯨꯝꯕ ꯂꯥꯏꯔꯤꯛ ꯍꯩꯕ ꯃꯌꯥꯝꯗꯣ ꯐꯖꯅ ꯁꯦꯝꯃꯨ꯫ ꯌꯥꯝ ꯅꯨꯡꯉꯥꯏꯅ ꯍꯌꯦꯡ ꯑꯍꯜ ꯑꯣꯏꯔꯒ ꯀꯞꯀꯦꯗꯅꯤ꯫ ꯑꯗꯩꯗꯤ ꯈꯔ ꯍꯦꯟꯖꯜꯂꯒ ꯑꯣꯜ ꯑꯦꯖ ꯍꯣꯝꯗ ꯂꯩꯔꯅꯤ꯫ ꯃꯅꯤꯄꯨꯔꯗ ꯂꯥꯛꯑꯣ, ꯌꯦꯡꯕꯤꯔꯛꯑꯣ, ꯑꯣꯜ ꯑꯦꯖ ꯍꯣꯝꯗ ꯆꯠꯂꯤꯗꯣ꯫ ꯑꯩꯗꯤ ꯂꯣꯏ ꯁꯤ ꯉꯥꯡꯖꯔꯤꯁꯦ ꯄꯉꯥꯡ ꯉꯥꯡꯕ ꯅꯠꯇꯦ, ꯁꯥꯡꯅ ꯔꯤꯁꯔꯁ ꯇꯧꯔ ꯍꯥꯏꯖꯔꯝꯅꯦ꯫ ꯑꯣꯜ ꯑꯦꯖ ꯍꯣꯝꯗ ꯂꯩꯔꯤ ꯃꯌꯥꯝꯁꯦ ꯂꯧꯃꯤꯒꯤ ꯃꯃꯥ ꯃꯄꯥ ꯑꯝꯇ ꯌꯥꯎꯗꯦ, ꯑꯣꯐꯤꯁꯥꯔꯒꯤ ꯃꯃꯥ ꯃꯄꯥ ꯉꯥꯛꯇꯅꯦꯕ꯫ ꯁꯦꯕꯥ ꯇꯧꯕꯤꯌꯣ, ꯅꯨꯡꯁꯤ ꯅꯨꯡꯁꯤꯅ ꯇꯧꯕꯤꯌꯣ꯫ ꯑꯩꯒꯤ ꯏꯆꯥ ꯅꯨꯄꯥ ꯅꯨꯄꯤꯗꯣ ꯑꯁꯪꯕ ꯀꯥꯟꯗꯅꯦ, ꯅꯕꯣꯛꯀꯤ ꯀꯩꯅꯣ ꯑꯋꯥꯠꯄ ꯌꯦꯡꯉꯨ, ꯅꯕꯣꯛꯀꯤ ꯀꯔꯤ ꯋꯥꯠꯂꯤ ꯌꯦꯡꯉꯨ, ꯐꯤꯁꯦ ꯁꯨꯗꯣꯛꯄꯤꯌꯨꯅꯦ, ꯑꯩꯅꯁꯨ ꯁꯨ ꯇꯥꯔꯦꯗꯅ, ꯀꯥꯡꯈꯟꯒꯗꯣ ꯃꯅꯝ ꯅꯨꯡꯁꯤꯅ ꯊꯝꯃꯣ꯫ ꯏꯪꯊꯝꯊꯥꯒꯤ ꯏꯪꯈ꯭ꯔꯕꯁꯤꯗ ꯋꯥꯇꯔ ꯕꯦꯒ ꯑꯅꯤ ꯃꯥꯡꯗ ꯑꯃ ꯇꯨꯡꯗ ꯑꯃ ꯍꯣꯡ ꯍꯣꯡꯗꯅ ꯊꯝꯕꯤꯌꯣ꯫ ꯐꯣꯡ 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 ꯁꯥꯅ ꯃꯅꯝ ꯅꯨꯡꯁꯤꯈ꯭ꯔꯕ ꯐꯩꯖꯨꯞ ꯃꯌꯥꯝꯗꯨꯒ ꯆꯤꯡꯈꯠꯂꯒ ꯇꯨꯝꯕ ꯀꯥꯟꯗꯅꯦ, ꯇꯨꯝꯃꯝꯗꯥꯏꯗ ꯃꯕꯣꯛꯀꯤ ꯃꯈꯣꯡꯗꯨ ꯅꯝꯍꯟꯒꯗꯕꯅꯤ꯫ ꯂꯥꯏꯔꯤꯛ ꯄꯥꯕ ꯂꯣꯏꯔꯕ ꯅꯠꯇ꯭ꯔꯥ ꯁꯅꯥ? ꯄꯨꯄꯨꯒꯤ ꯈꯣꯡ ꯅꯝꯃꯨ, ꯕꯣꯕꯣꯛꯀꯤ ꯈꯣꯡ ꯅꯝꯃꯨ, ꯅꯝꯍꯟꯒꯗꯕꯅꯤ꯫ ꯑꯗꯨꯗ ꯄꯦꯟꯖꯔꯕ ꯑꯩꯒꯤ ꯏꯀꯨꯕꯣꯛ ꯏꯅꯦꯝꯄꯣꯛ, ꯑꯩꯒꯤ ꯏꯄꯥ ꯏꯃꯥꯗꯨꯅꯅꯦ, ꯀꯣꯛꯀ ꯃꯣꯟꯒ ꯇꯥꯏꯅꯕꯗꯅꯦ, "ꯏꯃꯧ ꯅꯨꯡꯁꯤꯕꯤ, ꯏꯁꯨ ꯅꯨꯡꯁꯤꯕ, ꯏꯁꯨ ꯅꯨꯡꯁꯤꯕꯤ, ꯅꯄꯨꯟꯁꯤꯁꯤꯒꯤꯅꯦ ꯅꯣꯏꯅ ꯇꯧꯔꯨꯕ ꯊꯕꯛ ꯈꯨꯗꯤꯡꯃꯛ ꯃꯥꯏ ꯄꯥꯛꯎꯀꯣ, ꯈꯨꯌꯥ ꯇꯨꯁꯤꯅ ꯍꯤꯡꯉꯨꯀꯣ, ꯑꯍꯜ ꯂꯃꯟꯒꯤ ꯁꯦꯕꯥ ꯇꯧꯔꯣꯀꯣ" ꯀꯩꯅꯣ ꯄꯤꯕ ꯕꯣꯔꯁꯦ, ꯅꯪꯅ ꯂꯥꯏꯐꯝ 108ꯗ ꯍꯩ ꯔꯥ ꯑꯇꯥꯡ ꯑꯇꯥꯡꯕ ꯄꯨꯗꯨꯅ ꯐꯪꯉꯛꯄ ꯕꯣꯔꯗꯨꯗꯒꯤ ꯑꯗꯨꯅ ꯍꯦꯟꯒꯗꯕꯅꯦ ꯅꯣꯏ ꯈꯪꯗꯦꯕ꯫ ꯑꯁꯨꯛ ꯐꯖꯕ ꯃꯩꯇꯩꯒꯤ ꯇ꯭ꯔꯦꯗꯤꯁꯟ, ꯑꯣꯔꯤꯌꯦꯟꯇꯦꯂꯤꯖꯝꯒꯤ ꯐꯖꯈ꯭ꯔꯕ ꯊꯃꯣꯏꯒꯤ ꯑꯣꯏꯕ ꯀꯣꯁꯦꯟꯁꯦ, ꯏꯃꯣꯁꯅꯦꯜ ꯀꯣꯁꯦꯟꯁꯦ ꯉꯁꯤꯗꯤ ꯌꯨꯝ ꯂꯣꯏꯅꯃꯛ ꯀꯛꯊꯠꯈ꯭ꯔꯦꯕ꯫ ꯃꯕꯣꯛꯀꯤ ꯃꯈꯣꯡ ꯅꯝꯃꯤꯕ ꯄꯥꯈꯪ ꯃꯆꯥꯗꯨꯅ ꯌꯨ ꯊꯛꯀꯗ꯭ꯔꯣ? ꯃꯕꯣꯛꯀꯤ ꯃꯈꯣꯡ ꯅꯝꯃꯤꯕ ꯑꯉꯥꯡꯗꯨꯅ WY ꯆꯥꯒꯗ꯭ꯔꯣ? ꯃꯄꯥꯟ ꯊꯣꯛꯑꯦ꯫ ꯂꯥꯏꯒꯅꯦ ꯂꯣꯏꯅꯔꯤꯕꯗꯣ꯫ ꯁꯤꯒꯤ ꯇ꯭ꯔꯦꯗꯤꯁꯟꯁꯦ ꯉꯁꯤ ꯄꯨꯡꯇꯣꯛ ꯇꯣꯛꯈ꯭ꯔꯦꯕ꯫ ꯑꯝꯇꯪ ꯍꯟꯖꯤꯜꯂꯛꯁꯦ꯫ ꯑꯗꯨ ꯑꯣꯏꯔꯒꯗꯤ ꯑꯩꯈꯣꯏꯒꯤ ꯑꯉꯥꯡꯁꯤꯡꯗ ꯏꯃꯣꯁꯅꯦꯜ ꯀꯣꯁꯦꯟꯁꯦ, ꯁꯦ ꯊꯥꯏꯅꯒꯤ ꯑꯍꯟꯁꯤꯗ ꯂꯦꯡꯖꯤꯟꯕꯤꯔꯤ ꯃꯌꯥꯝꯁꯤꯡꯁꯦ ꯐꯅ ꯌꯥꯝꯅ ꯇꯣꯂꯣꯞ ꯆꯥꯎꯅ ꯆꯥꯗꯅ ꯃꯇꯤꯛ ꯆꯥꯔꯁꯨꯅꯦ, "ꯏꯃꯥ, ꯀꯔꯤ ꯆꯥꯁꯤꯒꯦ? ꯀꯩ ꯊꯛꯁꯤꯒꯦ? ꯏꯃꯥ, ꯀꯩꯗꯧꯈ꯭ꯔꯒꯦ? ꯑꯗꯥ ꯇꯧꯔꯒꯦ?" ꯍꯪꯗꯕ ꯑꯝꯇ ꯌꯥꯎꯔꯣꯏ꯫ ꯊꯃꯣꯏꯒꯤ ꯃꯔꯤ ꯌꯥꯝ ꯌꯥꯎꯔꯤ꯫ ꯉꯁꯤꯒꯤ ꯅꯨꯄꯥ ꯇꯣꯂꯣꯞ ꯆꯥꯎꯅ ꯆꯥꯕ ꯅꯍꯥ ꯃꯌꯥꯝꯁꯤꯗꯤꯅꯦ, ꯃꯥꯏ ꯅꯨꯄꯤꯗꯨꯅ "ꯂꯩꯔꯛꯏꯁꯤ ꯀꯩꯅꯣ?" ꯏꯃꯥꯒꯤꯅꯦꯅ ꯍꯥꯏꯕ ꯍꯧꯔꯛꯄꯗꯅꯦ, ꯃꯃꯤꯠ ꯐꯂꯞ ꯌꯦꯡꯕꯗ, "ꯅꯪꯒꯤ ꯂꯩꯔꯛꯄꯅꯤ" ꯍꯥꯏꯗꯣꯏꯅꯤ꯫ ꯀꯩꯅꯣꯝ ꯇꯧꯈ꯭ꯔꯦꯕ꯫ ꯀꯥꯏꯗꯅꯣ ꯀꯩꯅꯣꯝ ꯇꯧꯈ꯭ꯔꯦꯕꯀꯣ꯫ ꯑꯗꯨꯅ ꯖꯄꯥꯟꯗ ꯑꯉꯥꯡꯁꯦ ꯀ꯭ꯂꯥꯁ 5 ꯐꯥꯎꯁꯦ ꯂꯥꯏꯔꯤꯛ ꯇꯝꯕꯤꯗꯦ ꯃꯣꯏ꯫ ꯍꯧꯖꯤꯛꯀꯤ ꯊꯃꯣꯏꯒꯤ ꯑꯣꯏꯕ ꯃꯔꯤꯁꯦ, ꯏꯃꯣꯁꯅꯦꯜ ꯀꯣꯁꯦꯟꯁꯦ ꯇꯝꯕꯤꯌꯦ꯫ ꯃꯤ ꯊꯦꯡꯅꯕ ꯇꯝꯕꯤꯅꯤ, ꯑꯗꯒꯤꯗꯤ ꯏꯃꯨꯡꯒꯤ ꯊꯕꯛ ꯁꯨꯍꯟꯅꯤ, ꯃꯃꯥ ꯃꯄꯥꯒꯤ ꯃꯇꯦꯡ ꯄꯥꯡꯍꯟꯅꯤ꯫ ꯑꯗꯨꯃꯥꯏꯅ ꯇꯧꯔꯒ ꯊꯕꯛ ꯇꯧꯍꯟꯕ, ꯑꯗꯒꯤꯗꯤ ꯏꯃꯣꯁꯅꯦꯜ ꯀꯣꯁꯦꯟꯁꯦ ꯒꯦꯟ ꯇꯧꯅꯕ ꯍꯣꯠꯅꯔꯀꯥꯟꯗ ꯁꯣꯔꯣꯛꯇ ꯆꯠꯍꯟꯅꯤ, ꯃꯤ ꯀꯧꯅꯍꯟꯅꯤ, ꯄꯣꯠ ꯆꯩ ꯀꯥꯏꯗ ꯍꯨꯟꯗꯣꯛꯀꯅꯤ, ꯀꯃꯥꯏꯅ ꯂꯥꯟꯅꯤ, ꯁꯣꯁꯦꯜ ꯀꯩꯅꯣꯁꯦ ꯂꯣꯏ ꯈꯪꯍꯜꯂꯅꯤꯀꯣ꯫ ꯁꯣꯁꯦꯜ ꯀꯣꯁꯦꯟꯒ ꯏꯃꯣꯁꯅꯦꯜ ꯀꯣꯁꯦꯟꯒꯁꯦ ꯈꯪꯕ ꯂꯣꯏꯔꯀꯥꯟꯗ ꯂꯥꯏꯔꯤꯛ ꯇꯝꯃꯛꯄ ꯍꯧꯔꯛꯀꯅꯦꯕ꯫ ꯑꯩꯈꯣꯏꯒꯤꯅ ꯑꯅꯤꯁꯦ ꯄꯨꯔꯥ ꯌꯥꯎꯍꯟꯗ꯭ꯔꯕꯅꯦꯕ꯫ ꯑꯗꯨꯅ ꯈꯔ ꯌꯥꯎꯍꯟꯁꯦꯕꯀꯣ, ꯅꯠꯇ꯭ꯔꯒꯗꯤ ꯍꯌꯦꯡ ꯏꯔꯝꯗꯝꯒꯤ ꯀꯥꯟꯅꯕꯗꯨ ꯁꯨꯡꯊꯣꯛ ꯊꯣꯛꯂꯛꯑꯔꯣꯏꯕ꯫ ꯑꯗꯨꯅ ꯑꯩ ꯁꯤꯃꯒ ꯊꯝꯖꯒꯦ꯫ ꯉꯁꯥꯏ ꯑꯩꯅ ꯍꯥꯏꯈꯤꯕ, ꯑꯩꯅ ꯄꯣꯛꯏꯕ ꯃꯐꯝꯁꯤꯁꯨ ꯑꯩꯒꯤ ꯑꯄꯥꯝꯕ ꯅꯠꯇꯦ, ꯑꯩꯒꯤ ꯏꯃꯥꯁꯨ ꯑꯩꯒꯤ ꯑꯄꯥꯝꯕ ꯅꯠꯇꯦ, ꯑꯩꯒꯤ ꯏꯄꯥꯁꯨ ꯑꯄꯥꯝꯕ ꯅꯠꯇꯦ, ꯑꯩꯒꯤ ꯁꯥꯒꯩꯁꯨ ꯑꯄꯥꯝꯕ ꯅꯠꯇꯦ, ꯂꯝꯁꯨ ꯑꯄꯥꯝꯕ ꯅꯠꯇꯦ, ꯑꯩꯒꯤ ꯆꯣꯏꯁ ꯅꯠꯇꯦ ꯍꯥꯏꯕ ꯂꯥꯏꯕꯛꯅ ꯇꯝꯃꯝꯕꯅꯦꯕꯀꯣ, ꯁꯥꯇ꯭ꯔ ꯁꯥꯇ꯭ꯔꯤꯁꯤꯡ꯫ ꯑꯗꯨꯕꯨ ꯅꯪꯅ ꯀ꯭ꯂꯥꯁ, ꯆꯍꯤ 2ꯒ ꯁꯨꯔꯛꯄꯗꯣ, ꯅꯪꯒꯤ ꯅꯁꯥꯒꯤ ꯆꯣꯏꯁ ꯂꯩꯕ ꯍꯧꯔꯅꯦꯕ꯫ ꯅꯪꯅ ꯆꯤꯟꯖꯥꯛ ꯆꯥꯕ ꯃꯇꯝꯗ ꯑꯩ ꯁꯤ ꯆꯥꯒꯦ, ꯑꯩ ꯁꯤ ꯊꯛꯀꯦ, ꯄꯣꯠ ꯄꯥꯏꯅꯤꯡꯕ ꯁꯥꯟꯅꯅꯤꯡꯕ ꯃꯇꯝꯗ ꯁꯤ ꯁꯥꯟꯅꯒꯦ, ꯁꯤ ꯁꯥꯟꯅꯔꯣꯏ, ꯅꯪꯒꯤ ꯆꯣꯏꯁ ꯉꯥꯛꯇꯅꯤ꯫ ꯑꯩ ꯃꯥꯒ ꯇꯤꯟꯅꯒꯦ, ꯇꯤꯟꯅꯔꯣꯏ, ꯑꯩ ꯁꯤ ꯇꯧꯒꯦ, ꯁꯤ ꯇꯧꯔꯣꯏꯁꯦ, ꯅꯪꯒꯤ ꯄꯔꯁꯅꯦꯜ ꯆꯣꯏꯁ ꯉꯥꯛꯇ ꯂꯩꯕ ꯍꯧꯔꯛꯑꯅꯦꯕ꯫ ꯑꯗꯨꯗ ꯃꯁꯥꯒꯤ ꯄꯔꯁꯅꯦꯜ ꯆꯣꯏꯁꯁꯤ ꯂꯩꯕ ꯃꯇꯝꯁꯦ, ꯁ꯭ꯋꯥꯏꯁꯤꯅꯦ ꯃꯃꯥ ꯃꯄꯥꯅ ꯆꯦꯛꯁꯤꯟꯒꯗꯕ꯫ ꯑꯉꯥꯡꯗꯨꯗꯁꯨ ꯀꯩꯗꯧꯒꯗꯒꯦ ꯁꯤ ꯑꯩꯈꯣꯏꯅ ꯈꯪꯍꯟꯒꯗꯕꯁꯦ꯫ ꯀꯔꯤ ꯈꯪꯍꯟꯒꯅꯤ? ꯃꯁꯥꯒꯤ ꯑꯣꯏꯕ ꯑꯄꯥꯝꯕ ꯃꯌꯥꯝ ꯑꯃ ꯈꯟꯕ ꯍꯧꯔꯛꯄ ꯃꯇꯝꯁꯦ, ꯁꯤꯗꯗꯤꯅꯦ, ꯑꯉꯥꯡꯁꯤꯡꯁꯤꯗ ꯑꯩꯈꯣꯏꯅ ꯃꯥꯒꯤ ꯄꯔꯁꯅꯦꯜ ꯐꯤꯂꯣꯁꯣꯐꯤ ꯑꯃ ꯁꯥꯒꯠꯄꯤꯒꯗꯕꯅꯦꯕ꯫ ꯅꯪ ꯀꯔꯝꯕ ꯃꯤ ꯑꯣꯏꯒꯗꯣꯏꯅꯣ? ꯃꯥꯒꯤ ꯃꯀꯣꯛꯁꯤꯗ ꯃꯣꯜ ꯇꯧꯗꯣꯏꯅꯤꯀꯣ꯫ ꯀꯗꯥꯏꯗꯒꯤ ꯐꯪꯅꯤ? ꯁꯤꯅꯦꯃꯥ ꯌꯦꯡꯍꯟꯕꯗ ꯍꯦꯔꯣꯗꯨꯅ ꯇꯧꯔꯤꯕ ꯃꯑꯣꯡꯗꯨꯗꯒꯤ ꯄꯔꯥ ꯂꯧꯒꯗꯧꯕꯅꯦꯅ ꯇꯝꯕꯤꯒꯗꯕꯅꯤ꯫ ꯅꯣꯕꯦꯜ ꯄꯥꯒꯗꯕꯅꯤ, ꯅꯣꯕꯦꯜꯗꯨꯗ ꯌꯥꯎꯔꯤꯕ ꯄꯣꯠꯇꯨꯗꯒꯤ ꯐꯖꯕ ꯀꯦꯔꯦꯛꯇꯔ ꯃꯌꯥꯝꯒꯤ ꯃꯒꯨꯟꯗꯨ ꯃꯉꯣꯟꯗ ꯌꯥꯎꯒꯦꯅ ꯍꯥꯞꯄ ꯍꯧꯔꯛꯀꯗꯧꯅꯤ꯫ ꯑꯗꯒꯤꯗꯤ ꯂꯩꯀꯥꯏꯗ ꯊꯣꯛꯈꯤꯕ ꯋꯥꯊꯣꯛꯇꯣ, ꯐꯠꯇꯕ ꯑꯣꯏꯈꯤꯕꯗꯣ, ꯃꯁꯤ ꯄꯨꯟꯁꯤꯗ ꯇꯧꯔꯔꯣꯏꯒ ꯍꯥꯏꯕꯒꯤ ꯃꯣꯜ ꯇꯧꯍꯟꯒꯗꯕꯅꯤ꯫ ꯑꯗꯨꯃꯥꯏꯅ ꯃꯥꯒꯤ ꯄꯔꯁꯅꯦꯜ ꯐꯤꯂꯣꯁꯣꯐꯤ ꯑꯃ ꯂꯩꯖꯒꯗꯕꯅꯦꯕ꯫ ꯑꯗꯣ ꯀ꯭ꯂꯥꯁ 10 ꯇꯝꯃꯛꯄ ꯃꯇꯝ ꯑꯗꯨꯋꯥꯏꯗꯗꯤ ꯄꯨꯔꯥ ꯂꯩꯔꯗꯧꯅꯦꯕ, ꯃꯄꯨꯡ ꯐꯥꯔꯒ ꯂꯣꯏꯔꯗꯧꯅꯦ꯫ ꯑꯗꯒꯤꯗꯤ ꯀꯩꯗꯧꯔꯛꯑꯅꯤ? ꯑꯩꯗꯤ ꯐꯤ ꯅꯥꯟꯅ ꯁꯦꯠꯀꯦ ꯈꯟꯕꯅꯤ, ꯅꯥꯟꯅ ꯁꯦꯠꯀꯦ꯫ ꯑꯩꯗꯤ ꯏꯃꯥ ꯏꯄꯥ ꯌꯥꯝ ꯂꯨꯅ ꯇꯧꯒꯦꯅ ꯈꯟꯕꯅꯤ, ꯂꯨꯅ ꯇꯧꯒꯦ꯫ ꯑꯩ ꯂꯥꯏꯔꯤꯛ ꯂꯥꯏꯁꯨ ꯐꯖꯅ ꯄꯥꯒꯦ, ꯃꯔꯝꯗꯤ ꯑꯩꯁꯦ ꯃꯌꯥꯝꯗꯒꯤ ꯇꯣꯉꯥꯟꯕ ꯑꯃ ꯑꯣꯏꯒꯦ꯫ I have to be little bit different from others. ꯂꯥꯏꯔꯤꯛ ꯈꯨꯄꯥꯗ, ꯂꯥꯏꯔꯤꯛ ꯈꯨꯏꯗ, ꯈꯨꯛꯀꯦ ꯂꯥꯛꯀꯦꯗ ꯑꯩꯁꯦ ꯇꯣꯉꯥꯟꯕ ꯑꯃ ꯑꯣꯏꯒꯦ꯫ ꯑꯩ ꯏꯒꯨꯟꯅꯦ꯫ ꯑꯗꯒꯤ ꯑꯩ ꯅꯨꯄꯤ ꯑꯉꯥꯡ ꯅꯍꯥ ꯆꯛ ꯆꯛ ꯇꯧꯔꯣꯏ, ꯑꯩ ꯌꯥꯝ ꯂꯦꯝꯒꯦ꯫ ꯃꯣꯏ ꯄꯥꯝꯕꯅ ꯄꯥꯝꯕꯅꯤꯅ ꯑꯩꯅꯗꯤ ꯔꯦꯁꯄꯣꯟꯁ ꯇꯧꯔꯣꯏ꯫ ꯑꯩ ꯅꯨꯄꯤ ꯃꯆꯥꯁꯨ ꯉꯥꯏꯔꯦ, ꯃꯣꯏ ꯄꯥꯝꯅꯤꯡ ꯄꯥꯝꯖꯅꯨ, ꯑꯩꯉꯣꯟꯗ ꯑꯩꯗꯤ ꯀꯔꯤꯝꯐꯥꯎ ꯔꯦꯁꯄꯣꯟꯁ ꯇꯧꯔꯣꯏ꯫ ꯂꯦꯝꯊꯠꯀꯦ ꯀꯥꯏꯅ ꯂꯦꯝ ꯂꯩꯒꯗꯕꯅꯦꯕ꯫ ꯑꯗꯣ ꯅꯪꯒꯤ ꯅꯁꯥꯒꯤ ꯄꯔꯁꯣꯅꯦꯜ ꯐꯤꯂꯣꯁꯣꯐꯤꯗ ꯌꯥꯎꯖꯔꯕ ꯄꯣꯠꯇꯣ, ꯑꯗꯨꯅ ꯅꯪꯁꯦ ꯄ꯭ꯔꯣꯇꯦꯛꯁꯟ ꯇꯧꯔ ꯇꯧꯔ ꯑꯗꯨꯝ ꯆꯠꯈꯤꯅꯦꯕ꯫ ꯑꯗꯨꯒꯗꯤ ꯍꯌꯦꯡ ꯅꯪꯅ ꯄꯥꯝꯖꯕ ꯄꯟꯊꯨꯡꯗꯨ ꯌꯧꯔꯀꯥꯟꯗꯗꯤ ꯀꯣꯏꯊꯤ ꯊꯤꯔ ꯂꯣꯏꯔꯦ ꯀꯩꯅꯣ꯫ ꯍꯠ ꯍꯠꯇꯅ ꯊꯤꯔ ꯂꯣꯏꯔꯦ ꯀꯩꯅꯣ꯫ ꯀꯣꯛꯁꯤ ꯈꯠꯂ ꯈꯠꯂ ꯊꯤꯔꯒꯀꯣ, ꯃꯈꯣꯟ ꯈ꯭ꯋꯥꯏꯗꯒꯤ ꯐꯕꯗꯨ ꯂꯧꯔ ꯂꯣꯏꯔꯦ꯫ ꯑꯗꯨ ꯅꯠꯇ꯭ꯔꯗꯤ ꯄꯥꯈꯪ ꯃꯆꯥ ꯃꯌꯥꯝꯗ ꯌꯥꯝ ꯅꯨꯡꯉꯥꯏꯕ ꯋꯥꯔꯤ ꯑꯃ ꯂꯤꯒꯦꯀꯣ꯫ ꯍꯪꯉꯣꯏꯒꯅꯦ ꯊꯔꯣꯒ ꯅꯨꯡꯁꯤꯅꯕꯒꯤ ꯋꯥꯔꯤ ꯑꯃ ꯂꯩ꯫ ꯊꯔꯣꯁꯤꯅ ꯏꯁꯤꯡ ꯃꯅꯨꯡꯗ ꯂꯩꯔꯤꯉꯩꯗ ꯍꯪꯉꯣꯏꯁꯤꯅꯅꯦ ꯌꯥꯝ ꯅꯨꯡꯁꯤꯕ꯫ ꯏꯁꯤꯡ ꯃꯊꯛꯇ ꯐꯥꯎꯒꯠꯇ꯭ꯔꯤꯀꯣ ꯊꯔꯣꯁꯦ꯫ ꯑꯁ, ꯀꯣꯟꯕꯨ ꯀꯣꯟꯖꯕꯅꯦ, ꯆꯤꯛꯄꯨ ꯆꯤꯛꯆꯕꯅꯦ, ꯃꯥ ꯈꯜꯂꯤꯕꯅꯤ, ꯄ꯭ꯔꯤꯊꯤꯕꯤꯁꯤꯗ ꯑꯩꯈꯣꯏ ꯑꯅꯤꯒꯤ ꯅꯨꯡꯁꯤꯅꯕꯁꯤꯕꯨ ꯔꯣꯃꯤꯌꯣ ꯖꯨꯂꯤꯌꯠꯀꯨꯝꯕꯅꯤ, ꯂꯩꯔꯝꯃꯔꯣꯏ ꯀꯥꯏ꯫ ꯊꯔꯣꯗꯨꯗꯤ ꯁꯨꯝ ꯋꯥꯡꯈꯠꯂꯛꯏꯝꯗꯣ꯫ ꯏꯁꯤꯡ ꯃꯊꯛꯇ ꯊꯣꯏ ꯂꯥꯡꯈꯠꯈꯤꯕꯁꯦ, ꯁꯤꯗꯗꯤ ꯍꯪꯉꯣꯏꯒ ꯊꯔꯣꯒ ꯄꯥꯎ ꯐꯥꯎꯅꯗ꯭ꯔꯦ, ꯇꯔꯥ ꯇꯠꯂꯦ꯫ ꯊꯔꯣꯁꯤꯁꯨ ꯀꯌꯥꯝ ꯁꯥꯊꯤ꯫ ꯏꯁꯤꯡ ꯃꯅꯨꯡꯗ ꯂꯩꯔꯤꯉꯩ ꯁꯨꯃꯥꯏꯅ ꯁꯨꯝ ꯂꯩꯔꯝꯃꯤ, ꯃꯊꯛ ꯂꯩꯈꯠꯂꯤ ꯐꯖꯅ ꯁꯛꯀꯥꯏꯔꯦ꯫ ꯂꯩꯍꯤꯒꯁꯦ ꯄꯤꯛ ꯆꯣꯜꯂ ꯃꯅꯝꯒ ꯌꯥꯎꯔꯗꯅꯀꯣ꯫ ꯍꯪꯉꯣꯏꯁꯤꯅꯗꯤ ꯋꯥꯔꯤ ꯁꯥꯕꯁꯨ ꯐꯪꯗ꯭ꯔꯦ, ꯂꯩꯍꯤꯁꯨ ꯐꯪꯗ꯭ꯔꯦ, ꯃꯅꯥꯗ ꯆꯤꯛꯆꯕꯁꯨ ꯐꯪꯗ꯭ꯔꯦ, ꯃꯈꯥꯗ ꯈ꯭ꯔꯣꯛ ꯈ꯭ꯔꯣꯛ ꯈꯣꯠꯂꯒ ꯂꯩꯔꯦ꯫ ꯇꯥꯟꯖꯥꯗꯨꯗ ꯆꯤꯡꯖꯥꯎ ꯅꯥꯄꯣꯝꯗ ꯌꯥꯔꯦꯛꯄ ꯈꯣꯏꯃꯨ ꯈ꯭ꯋꯥꯡꯖꯤꯡꯕ ꯁꯨꯝ ꯆꯥꯎꯕ ꯃꯈ꯭ꯋꯥꯡꯒ ꯆꯦꯡꯕꯗꯨ ꯄꯥꯏꯔꯒ ꯂꯩꯍꯤꯁꯦ ꯑꯌꯨꯛ ꯉꯟꯇꯥꯗꯒꯤ ꯂꯧꯕꯁꯤꯅ ꯁꯃꯁꯣꯟꯒ ꯇꯧꯗꯅ ꯅꯩꯗꯅ ꯇꯨꯝꯗꯅ ꯃꯀꯣꯛꯀꯁꯦ ꯂꯩꯍꯤ ꯉꯥꯛꯇ ꯇꯩꯗꯅꯀꯣ, ꯅꯨꯡꯗꯥꯡ ꯋꯥꯏꯔꯝ ꯅꯣꯛꯐꯦꯠ ꯅꯣꯛꯐꯦꯠ ꯇꯧꯔ ꯄꯥꯏꯈꯤꯗꯨ ꯎꯔꯒ ꯍꯪꯉꯣꯏꯗꯨꯅ ꯀꯞꯄꯦꯕ꯫ ꯁꯦ ꯀꯔꯤꯒꯤꯅꯣ? ꯉꯟꯅ ꯅꯨꯡꯁꯤꯅꯔꯨꯕꯩꯅꯦꯕ, ꯍꯪꯉꯣꯏꯅ ꯄꯪꯕꯩꯅꯦꯕ꯫ ꯀ꯭ꯂꯥꯁ 12 ꯐꯥꯎꯒꯗꯤꯅꯦ ꯅꯨꯄꯤꯒ ꯀꯣꯏ ꯌꯥꯗꯦ, ꯍꯪꯉꯣꯏ ꯇꯥꯗꯣꯏꯕ꯫ ꯉꯁꯥꯏ ꯅꯪꯅ ꯊꯔꯣꯁꯤ ꯅꯨꯡꯁꯤꯔꯦ ꯀꯥꯏꯅ ꯇꯧꯔꯨꯕꯗꯣ, ꯅꯪꯅ 12 ꯇꯝꯕ ꯑꯗꯨꯋꯥꯏꯗ ꯑꯗꯨꯝ ꯆꯠꯈ꯭ꯔꯅꯤ ꯃꯥꯗꯤꯀꯣ꯫ ꯑꯗ ꯅꯪꯅ ꯍꯪꯉꯣꯏ ꯑꯣꯏꯗꯅ ꯅꯤꯡꯕ ꯀꯥꯏꯔꯕꯅꯤꯅ ꯌꯨ ꯅꯝꯊꯤꯒꯗꯣ ꯈꯔ ꯈꯔ ꯊꯛꯇꯅ, ꯍꯥ, ꯏꯃꯥ ꯀꯥꯏ ꯇꯧ ꯂꯩꯕꯗꯨꯅꯒꯗꯤ ꯌꯥꯔꯣꯏꯕ꯫ ꯑꯗꯒꯤ ꯂꯩꯁꯥꯕꯤꯁꯤꯡꯒꯤ ꯇꯤꯞꯁ ꯑꯃꯒ ꯄꯤꯒꯦꯀꯣ ꯑꯩ꯫ ꯂꯩꯁꯤ ꯌꯥꯝ ꯈꯠꯂꯦꯕ꯫ ꯂꯩꯒꯤ ꯂꯩꯔꯤꯛꯁꯤ ꯀꯗꯥꯏꯗ ꯌꯥꯎꯒꯦꯗ, ꯂꯩꯍꯤ ꯈꯥꯎ ꯍꯥꯏꯅ ꯑꯃ ꯂꯩꯔꯤ, ꯑꯣꯚꯨꯜꯁ ꯍꯥꯏꯗꯣ꯫ ꯂꯩꯍꯤ ꯈꯥꯎꯗ ꯌꯥꯎꯕ ꯂꯩꯔꯤꯛꯁꯦ, ꯂꯩꯁꯤꯡꯁꯤꯅ ꯅꯨꯡꯁꯤꯠꯀ ꯁꯤꯜꯂ ꯈꯔ ꯍꯥꯏꯕꯁꯤꯗꯀꯣ, ꯌꯥꯝ ꯅꯤꯛꯑꯦꯕꯀꯣ꯫ ꯑꯗꯨꯅ ꯅꯣꯏ ꯑꯩꯈꯣꯏ ꯃꯩꯇꯩ ꯃꯆꯥ ꯌꯥꯝ ꯅꯤꯛꯈꯠꯂꯦ ꯍꯧꯖꯤꯛꯁꯦꯀꯣ꯫ ꯑꯩꯅ ꯍꯟꯗꯛ ꯆꯠꯄꯗꯨꯗ ꯖꯒꯣꯏ ꯁꯥꯕ ꯃꯌꯥꯝꯗꯣ ꯅꯤꯛꯇꯕ ꯑꯝꯇ ꯌꯥꯎꯗ꯭ꯔꯦ꯫ ꯅꯤꯛꯄꯨ ꯅꯤꯛꯑꯕ ꯂꯣꯏ ꯇꯥꯍꯧꯔꯗꯧꯅꯤ, ꯀꯥꯎꯕꯤꯔꯅꯨ꯫ ꯌꯥꯝꯅ ꯅꯤꯛꯑꯕ ꯂꯣꯏ ꯇꯥꯍꯧꯔꯗꯧꯅꯤ꯫ ꯇꯥꯍꯧꯕ ꯍꯥꯏꯁꯦ ꯅꯤꯛꯄꯗ ꯇꯥꯏ ꯅꯠꯇ꯭ꯔꯣ? ꯇꯥꯡꯉ ꯇꯥꯡꯉꯕ ꯂꯟ ꯊꯨꯝ ꯄꯣꯠ ꯆꯩ ꯂꯣꯏ ꯅꯤꯛꯄꯨ ꯅꯤꯛꯑꯗꯤ ꯂꯣꯏ ꯇꯥꯍꯧꯔꯗꯧꯅꯤ꯫ ꯃꯩꯇꯩꯗꯤ ꯅꯤꯛꯇꯕꯅꯤ, ꯑꯩꯈꯣꯏꯒꯤ ꯖꯒꯣꯏꯗꯤ ꯈꯣꯡꯕ ꯋꯥꯡ ꯊꯥꯡꯒꯠꯇꯕꯅꯤ꯫ ꯑꯗꯨꯅꯤ ꯄ꯭ꯔꯤꯊꯤꯕꯤꯒꯤ ꯃꯤ ꯃꯌꯥꯝ ꯉꯥꯎꯔꯤꯁꯦ꯫ ꯑꯗꯣ ꯍꯧꯖꯤꯛꯇꯤ ꯈꯝꯕ ꯊꯣꯏꯕꯤ ꯁꯥꯕꯁꯨ, ꯊꯣꯏꯕꯤ ꯁꯥꯕꯗꯕꯨ ꯅꯤꯛꯄꯁꯤꯕꯨ, ꯕꯤꯍꯨ ꯇꯧꯕꯁꯤꯕꯨ ꯀꯅꯥ ꯊꯦꯡꯅꯒꯦꯅꯦ? ꯅꯤꯛꯀꯨꯝꯁꯦ꯫ ꯑꯗꯨꯅ ꯑꯗꯨꯒꯤ ꯂꯩꯍꯤ ꯈꯥꯎꯗꯒꯤ ꯂꯩꯗꯨ ꯂꯧꯊꯣꯛꯑꯦꯗꯅ, ꯂꯩꯅꯥꯗ ꯂꯣꯏ ꯇꯩꯁꯜꯂꯦ꯫ ꯅꯨꯡꯁꯤꯠ ꯁꯤꯜꯂꯛꯄꯗꯨꯗ ꯍꯔꯥꯎꯗꯅ ꯃꯁꯥꯅ ꯇꯥꯕꯅꯤ ꯀꯩꯅꯣ꯫ ꯂꯩꯍꯤ ꯈꯥꯎꯗ ꯆꯦꯛꯁꯤꯟꯅ ꯊꯝꯒꯗꯕ ꯂꯩꯍꯤꯗꯨ ꯂꯩꯅꯥꯗ ꯂꯣꯏ ꯇꯩꯁꯜꯂꯗꯤ ꯍꯌꯦꯡꯈꯣꯏ ꯃꯃꯩ ꯇꯠꯄꯋꯣ, ꯃꯁꯥ ꯁꯦꯒꯥꯏꯕꯋꯣ, ꯃꯀꯣꯛ ꯃꯔꯥꯡ ꯃꯔꯥꯡ ꯄꯛꯄꯋꯣ, ꯑꯗꯨꯅ ꯂꯩꯍꯤ ꯑꯗꯨꯝ ꯆꯨꯞꯄꯦꯅꯦꯀꯣ꯫ ꯂꯥꯏꯕꯛ ꯐꯕ ꯅꯠꯇꯦ꯫ ꯂꯥꯏꯕꯛ ꯐꯒꯦꯗꯤꯅꯦ, ꯈ꯭ꯋꯥꯏꯗꯒꯤ ꯋꯥꯡꯅ ꯁꯥꯠꯀꯗꯕ ꯈꯣꯏꯃꯨ ꯑꯋꯥꯡꯕ ꯑꯆꯧꯕ ꯄꯥꯏꯔꯛꯅꯕ, ꯆꯤꯡꯗ ꯁꯥꯠꯄꯤ ꯎ ꯊꯝꯕꯥꯜ ꯒꯥꯏꯁꯦ ꯏꯃꯥꯏ ꯃꯥꯏ, ꯆꯤꯡꯗꯨꯅꯒ ꯋꯥꯡꯕꯅꯦ, ꯎꯗꯨꯅꯒ ꯋꯥꯡꯕꯅꯦ, ꯑꯗꯨꯗ ꯂꯩꯍꯤ ꯆꯨꯞꯄ ꯂꯥꯛꯄ ꯈꯣꯏꯃꯨꯗꯨ ꯁ꯭ꯋꯥꯏ ꯁ꯭ꯋꯥꯏ ꯑꯗꯨꯝ ꯆꯥꯎꯖꯥꯠꯅꯦ꯫ ꯈꯣꯏꯃꯨ ꯑꯆꯧꯕꯅ ꯃꯃꯨ ꯑꯁꯥꯡꯕꯗꯨ ꯊꯤꯟꯖꯤꯜꯂꯒ ꯂꯩꯍꯤ ꯈꯥꯎꯗꯒꯤ ꯂꯩꯍꯤ ꯂꯧꯖꯈꯤꯁꯅꯨ ꯀꯩꯅꯣ꯫ ꯍꯌꯦꯡ ꯏꯆꯥ ꯏꯁꯨ ꯄꯣꯛꯇꯅ ꯈꯨꯌꯥ ꯇꯣꯠꯁꯤꯠꯅ ꯍꯤꯡꯕꯗ ꯅꯣꯛꯐꯦꯠ ꯅꯣꯛꯐꯦꯠ ꯇꯧꯔ ꯀꯥꯔꯒꯤ ꯑꯣꯏꯗ ꯉꯥꯟꯊꯣꯏꯔꯒ ꯑꯗꯨꯝ ꯂꯩꯔꯅꯤ ꯀꯩꯅꯣ꯫ ꯑꯗꯨꯅ ꯂꯩꯍꯤ ꯇꯩꯁꯟꯕ ꯌꯥꯗꯦꯀꯣ, ꯄ꯭ꯂꯤꯖ꯫ ꯀ꯭ꯂꯥꯁ 10, 11, 12 ꯇꯝꯕ ꯑꯉꯥꯡ ꯀꯅꯥꯝꯇ ꯀꯣꯏꯕ ꯌꯥꯔꯣꯏ, ꯍꯪꯉꯣꯏ ꯑꯣꯟꯖꯅꯤ꯫ ꯁꯤꯃ꯫ ꯑꯗꯒꯤ ꯑꯩꯅ ꯈꯜꯂꯤꯁꯦ, ꯅꯣꯏꯅ ꯅꯣꯏꯒꯤ ꯆꯣꯏꯁꯁꯤ ꯂꯩꯕ ꯀꯥꯟꯗ, ꯉꯁꯥꯏ ꯑꯩꯅ ꯍꯥꯏꯕꯗꯣ, ꯅꯁꯥꯒꯤ ꯄꯔꯁꯅꯦꯜ ꯆꯣꯏꯁꯁꯤ ꯐꯖꯅ ꯂꯩꯔꯛꯄ ꯀꯥꯟꯗꯅꯦ, ꯍꯧꯖꯤꯛꯀꯤ ꯅꯪꯒꯤ ꯄꯔꯁꯅꯦꯜ ꯐꯤꯂꯣꯁꯣꯐꯤꯁꯤꯅ ꯒꯥꯏꯗ ꯇꯧꯔ ꯄꯨꯈꯤꯗꯣꯏꯅꯦꯕ꯫ ꯑꯗꯗꯤ ꯅꯪꯒꯤ ꯄꯔꯁꯅꯦꯜ ꯆꯣꯏꯁ ꯃꯌꯥꯝꯁꯦ ꯑꯔꯥꯟꯕ ꯀꯌꯥ ꯌꯥꯎꯔꯛꯑꯔꯣꯏꯕ꯫ ꯃꯤꯑꯣꯏꯕꯅꯤ, ꯂꯥꯟꯗꯕ ꯌꯥꯎꯔꯣꯏ, ꯃꯁꯤꯡ ꯌꯥꯝ ꯍꯟꯊꯔꯛꯀꯅꯤꯀꯣ꯫ ꯑꯗꯨꯅ ꯅꯪꯒꯤ ꯃꯇꯤꯛ ꯆꯥꯕꯒꯤ ꯃꯒꯨꯟ ꯃꯤ ꯑꯃ ꯑꯣꯏꯅꯕ ꯍꯣꯠꯅꯕꯗ ꯑꯉꯛꯄꯗ ꯀꯥꯟꯅꯕ ꯑꯃ ꯑꯣꯏꯔꯅꯤ꯫ ꯑꯗꯨꯅ ꯑꯗꯨꯒ ꯂꯣꯏꯅ ꯂꯣꯏꯅꯅ ꯅꯣꯏꯅ ꯀ꯭ꯂꯥꯁ 10, 9, 10, 11, 12 ꯇꯝꯃꯗꯤꯅꯦ, ꯅꯝꯕꯔ 1, ꯑꯩꯒꯤ ꯁꯦꯜꯐ ꯔꯤꯂꯥꯌꯦꯟꯁ, ꯏꯗꯣꯝꯗꯅꯦ ꯃꯤꯈꯥ ꯄꯣꯟꯗꯅ ꯍꯤꯡꯕ ꯉꯝꯅꯕ ꯍꯣꯠꯅꯔꯛꯑꯗꯧꯅꯤ꯫ ꯕꯕꯥ ꯃꯃꯥꯗꯒꯤ ꯁꯦꯜ ꯂꯧꯊꯣꯛꯄꯒꯤ ꯃꯍꯨꯠꯇ ꯃꯣꯏꯒꯤ ꯃꯇꯦꯡ ꯄꯥꯡꯉꯒ ꯁꯦꯟ ꯇꯥꯟꯕ ꯍꯦꯟꯅꯕ, ꯍꯤꯡꯒꯣꯜ ꯀꯣꯏꯕ ꯌꯥꯎꯁꯤꯟꯒꯦꯔꯥ, ꯂꯧꯕꯨꯛ ꯀꯨꯝꯕ ꯌꯥꯎꯁꯤꯟꯒꯦꯔꯥ, ꯐꯤ ꯁꯥꯕ ꯌꯥꯎꯁꯤꯟꯒꯦꯔꯥ, ꯄꯣꯠ ꯆꯩ ꯄꯨꯊꯣꯛꯏꯕꯗꯣ ꯍꯣꯠꯅꯕ ꯇꯥꯔꯦ꯫ ꯃꯔꯝꯗꯤ ꯑꯗꯨꯅ ꯅꯪꯒꯤ ꯂꯥꯏꯔꯤꯛ ꯇꯝꯗꯣꯏꯅꯤ, ꯐꯤꯔꯣꯟ ꯁꯦꯠ ꯆꯥꯗꯣꯏꯅꯤ, ꯅꯠꯇ꯭ꯔꯥ? ꯑꯗꯣ ꯏꯀꯅꯃꯤ ꯁꯦꯜꯐ ꯔꯤꯂꯥꯌꯟꯁꯁꯦ ꯅꯝꯕꯔ 1꯫ ꯁꯤ ꯍꯧꯖꯤꯛ ꯄ꯭ꯔꯤꯊꯤꯕꯤꯒꯤ ꯑꯉꯥꯡ ꯃꯌꯥꯝ ꯃꯀꯣꯛꯇ ꯍꯥꯞꯄꯤꯁꯦ, ꯈ꯭ꯋꯥꯏꯗꯒꯤ ꯂꯥꯏꯔꯤꯛ ꯐꯕꯗ ꯍꯩꯔꯦ ꯍꯥꯏꯔꯤꯕ ꯑꯩꯅ ꯉꯁꯥꯏ ꯍꯥꯏꯖꯈꯤꯕ ꯂꯝ ꯃꯌꯥꯝꯗꯣ, ꯃꯗꯨ ꯂꯣꯏꯅꯃꯛꯁꯤ ꯑꯉꯥꯡꯁꯤꯡꯗ ꯏꯟꯖꯦꯛ ꯇꯧꯔꯤꯁꯦ ꯂꯥꯏꯔꯤꯛ ꯅꯠꯇꯦꯕ, ꯏꯀꯅꯃꯤ ꯁꯦꯜꯐ ꯔꯤꯂꯥꯌꯟꯁꯁꯤꯅꯦꯕ ꯑꯉꯥꯡꯗ꯫ ꯆꯥꯏꯅꯥꯗ ꯀꯃꯥꯏꯅ ꯇꯧꯏ? ꯀ꯭ꯂꯥꯁ 8, 9 ꯇꯝꯕ ꯑꯉꯥꯡꯁꯦ, ꯅꯨꯄꯥ ꯑꯣꯏꯒꯦꯔꯥ ꯅꯨꯄꯤ ꯑꯣꯏꯒꯦꯔꯥ, ꯃꯁꯥ ꯃꯁꯥꯅꯅꯦ ꯃꯣꯏ ꯍꯧꯖꯤꯛ ꯍꯧꯖꯤꯛ ꯒꯨꯒꯜꯁꯤꯗ ꯐꯥꯒꯦ ꯌꯦꯡꯕꯤꯌꯣꯕ, China is the best education in the world, ꯉꯁꯤ ꯉꯔꯥꯡ ꯊꯣꯛꯑꯕꯅꯦ꯫ ꯀꯃꯥꯏꯅ ꯇꯧꯏ ꯃꯣꯏ ꯑꯉꯥꯡꯁꯦ? ꯍꯋꯥꯏ ꯃꯨꯛꯁꯦ ꯀꯦꯖꯤ 1 ꯂꯧꯔꯦ, ꯁꯒꯣꯜꯍꯋꯥꯏ ꯀꯦꯖꯤ 1 ꯂꯧꯔꯦ, ꯏꯁꯤꯡ ꯇꯤꯡꯉꯦ, ꯄ꯭ꯂꯦꯠ ꯑꯄꯥꯛꯄ ꯑꯃꯗ ꯍꯩꯗꯣꯛꯑꯦ, ꯐꯧꯗꯣꯛꯑꯦ, ꯁꯟꯗꯣꯛꯑꯦ, ꯑꯗꯨꯒ ꯆꯦ ꯃꯌꯥꯝ ꯀꯨꯞꯁꯜꯂꯦ, ꯄ꯭ꯂꯦꯠ ꯑꯃꯅ ꯑꯃꯨꯛ ꯀꯨꯞꯁꯜꯂꯦ, ꯅꯨꯡ ꯑꯆꯧꯕ ꯑꯃ ꯅꯜꯂꯦ꯫ ꯅꯣꯡꯉꯥꯜꯂꯒ ꯑꯌꯨꯛꯇ ꯑꯃꯨꯛ ꯏꯁꯤꯡ ꯈꯔ ꯈꯤꯛꯑꯦ, ꯑꯃꯨꯛ ꯅꯟꯖꯜꯂꯦ꯫ ꯅꯣꯡꯉꯥꯜꯂꯒ ꯑꯃꯨꯛꯁꯨ ꯈꯤꯛꯑꯦ, ꯑꯃꯨꯛ ꯅꯟꯖꯜꯂꯦ꯫ ꯅꯨꯃꯤꯠ ꯍꯨꯝꯅꯤ ꯁꯨꯕꯗ ꯃꯌꯣꯟ ꯁꯨꯝ ꯁꯨꯝ ꯁꯥꯡ ꯆꯣꯡꯉꯦ꯫ ꯀꯛꯊꯠꯂꯒ ꯃꯄꯨꯟ ꯃꯆꯥ ꯃꯆꯥ ꯁꯦꯝꯃꯒ ꯔꯦꯁꯇꯨꯔꯦꯟꯁꯤꯗ ꯁꯂꯥꯗꯀꯤ ꯄꯤꯕꯗ ꯂꯨꯄꯥ 1000 ꯇꯥꯜꯂꯦꯕ꯫ 100ꯈꯛ ꯄꯨꯊꯣꯛꯈꯤꯕꯗꯨꯅ꯫ ꯂꯨꯄꯥ 100ꯒꯤ ꯍꯋꯥꯏ ꯑꯍꯤꯡꯕ ꯈꯔ ꯂꯩꯔꯒ ꯃꯇꯣꯟꯗꯣ ꯑꯗꯨꯃꯥꯏꯅ ꯇꯧꯔꯒ ꯍꯣꯔꯦꯟ ꯁꯂꯥꯗꯇ ꯌꯥꯜꯂꯒ ꯆꯥꯏꯔꯒ ꯍꯥꯞꯅꯅꯕꯒꯤ ꯄꯤꯔꯨꯕꯗ ꯂꯨꯄꯥ 1000 ꯑꯗꯨꯝ ꯇꯥꯜꯂꯦꯕ꯫ ꯑꯗꯣ ꯀꯅꯥꯝꯇ ꯃꯣꯏ ꯗꯤꯄꯦꯟ ꯇꯧꯗꯦ꯫ ꯑꯗꯣ ꯆꯥꯏꯅꯥꯗ ꯅꯨꯄꯥ ꯑꯝꯇꯁꯨ ꯃꯌꯨꯝ ꯄꯥꯟ ꯈꯪꯉꯣꯏ, ꯄꯣꯠ ꯑꯍꯨꯝ ꯂꯩꯇ꯭ꯔꯗꯤ꯫ ꯅꯝꯕꯔ 1, ꯆꯥꯏꯅꯤꯁ ꯂꯩꯁꯥꯕꯤ ꯁꯥꯊꯤꯈ꯭ꯔꯖꯥꯠꯅꯤ꯫ ꯅꯝꯕꯔ 1, ꯅꯨꯄꯤꯗꯨꯒ ꯅꯨꯄꯥꯗꯨꯒ ꯃꯔꯩ ꯌꯦꯠꯅꯕ ꯈꯨꯗꯤꯡꯒꯤꯅꯦ, ꯅꯨꯄꯥꯗꯨꯅ ꯉꯝꯒꯗꯕ, ꯃꯥꯅ ꯍꯦꯟꯅ ꯋꯤꯁꯗꯝ ꯂꯩꯒꯗꯕ, ꯂꯥꯏꯔꯤꯛ ꯍꯩꯒꯗꯕ ꯍꯥꯏꯕꯅꯤ꯫ ꯑꯅꯤꯁꯨꯕꯗ, ꯑꯅꯧꯕ ꯀꯥꯔ ꯑꯃ ꯇꯣꯡꯒꯗꯕ꯫ ꯑꯍꯨꯝꯁꯨꯕꯗ, ꯃꯁꯥꯒꯤ ꯑꯣꯟ ꯐ꯭ꯂꯦꯠ ꯑꯃ ꯂꯩꯒꯗꯕ꯫ ꯑꯗꯨ ꯍꯦꯛ ꯂꯩꯇ꯭ꯔꯕ ꯄꯥꯈꯪꯁꯦ ꯆꯥꯏꯅꯥꯗ ꯃꯌꯨꯝ ꯄꯥꯟ ꯈꯪꯉꯣꯏ꯫ ꯁꯦ, ꯆꯥꯏꯅꯥꯅ ꯖꯔ ꯆꯥꯎꯈꯠꯂꯤꯁꯦ, ꯑꯃꯦꯔꯤꯀꯟ ꯁ꯭ꯀꯣꯂꯔ ꯃꯌꯥꯝ ꯔꯤꯁꯔꯆ ꯇꯧꯅꯤ ꯇꯧꯔꯀꯥꯟꯗ ꯃꯣꯏ ꯅꯨꯄꯤ ꯃꯆꯥ ꯑꯃ ꯑꯣꯏ ꯂꯩꯔꯝꯃꯦ꯫ ꯑꯩꯈꯣꯏ ꯅꯨꯄꯤ ꯃꯆꯥꯁꯤꯡꯗꯤ ꯀꯩꯗꯧꯔꯦ? ꯅꯝꯕꯔ 4 ꯆꯥꯕ ꯑꯣꯏꯔꯁꯨ ꯆꯥꯖꯁꯅꯨ, ꯀꯩꯗꯧꯒꯦ, ꯆꯥꯎꯈꯠꯇꯅ ꯆꯥꯔꯤꯅꯤ ꯀꯩꯅꯣ꯫ ꯁꯤ ꯑꯗꯨꯝ ꯂꯣꯏꯔꯦꯅꯦꯀꯣ, ꯁꯤ ꯂꯣꯏꯔꯦꯕ꯫ ꯑꯗꯒꯤꯗꯤ ꯃꯣꯏ ꯃꯄꯥꯗꯨ ꯀꯩꯅꯣ, DCꯅꯤ ꯀꯩꯅꯣ, ꯃꯥ ꯉꯥꯎꯖꯔꯁꯨ ꯉꯥꯎꯖꯔꯁꯨ ꯀꯥꯔꯒꯁꯤ ꯅꯣꯡꯃꯗ ꯑꯣꯟ ꯑꯣꯟ ꯄꯨꯔꯛꯏꯁꯤ ꯎꯗ꯭ꯔꯣ? ꯑꯗꯩꯗꯤ ꯃꯃꯥꯁꯨ ꯃꯄꯥꯁꯨ DC ꯃꯆꯥ ꯃꯆꯥꯅꯦ, ꯊꯣꯛ ꯂꯨꯍꯣꯡꯉꯦ, ꯆꯍꯤ 2ꯃꯨꯛ ꯐꯥꯗꯦ, ꯅꯨꯄꯥꯗꯨ ꯁꯤꯔꯒ HIV ꯄꯛꯑꯦ ꯂꯥꯛꯑꯦ꯫ ꯄꯨꯟꯁꯤꯒꯤ ꯃꯤꯠꯇꯒꯤ ꯇꯥꯕ ꯄꯤꯗꯨ ꯑꯗꯨꯝ ꯈꯨꯗꯥꯡ ꯄꯤꯐꯝꯅꯗꯅ ꯂꯩꯌꯦꯕ꯫ ꯀꯔꯤꯒꯤꯅꯣ? ꯆꯥꯏꯅꯥꯒꯤ ꯅꯨꯄꯤ ꯃꯆꯥꯅ ꯅꯨꯄꯥ ꯈꯟꯕ ꯑꯗꯨꯃꯥꯏꯅ ꯈꯟꯕꯒꯤ ꯀꯜꯆꯔ ꯑꯃ ꯂꯥꯛꯑꯗꯤ ꯅꯨꯄꯥ ꯃꯆꯥ ꯃꯌꯥꯝꯁꯤ ꯂꯣꯏ ꯐꯈꯤꯅꯦꯕ꯫ ꯑꯩꯈꯣꯏꯗꯤ ꯌꯨ ꯊꯛꯑꯁꯨ ꯌꯥꯏꯗ ꯍꯥꯏꯔꯗꯤ ꯌꯨ ꯊꯛꯑ ꯑꯗꯨꯝ ꯂꯥꯛ ꯇꯥꯕꯅꯤ꯫ ꯂꯥꯏꯔꯤꯛ ꯍꯩꯇ꯭ꯔꯁꯨ ꯑꯗꯨꯝ ꯌꯥꯏꯗ ꯍꯥꯏꯔꯗꯤ ꯂꯥꯏꯔꯤꯛ ꯍꯩꯇꯕ ꯇꯥꯕꯅꯤ꯫ ꯍꯧꯖꯤꯛꯀꯤ ꯑꯗꯨꯃꯥꯏꯅ ꯁꯤ ꯇꯧꯗꯕ ꯅꯨꯄꯥ ꯌꯥꯔꯣꯏ, ꯁꯤ ꯇꯧꯗꯕ ꯌꯥꯔꯣꯏ, ꯁꯤ ꯂꯩꯇꯕ ꯌꯥꯔꯣꯏ, ꯅꯣꯏ ꯃꯌꯥꯝ ꯃꯥꯟꯅꯅ ꯑꯝꯇꯪ ꯇꯧꯕ꯫ ꯑꯩꯈꯣꯏꯒꯤ ꯁꯤꯡꯒꯔꯕꯣꯟꯒꯤ ꯑꯉꯥꯡ ꯅꯨꯄꯥ ꯃꯆꯥ ꯃꯌꯥꯝꯁꯤ ꯂꯣꯏ ꯐꯅꯤ꯫ ꯁꯤ ꯄꯩꯁꯥ ꯇꯤꯡꯕ ꯅꯠꯇꯦ ꯀꯩꯅꯣ, ꯁꯤ ꯋꯥꯈꯜ ꯈꯟꯕꯁꯦ꯫ ꯑꯩꯗꯤ ꯑꯗꯨꯃꯥꯏꯅ ꯇꯧꯖꯩꯁꯦ ꯂꯩꯖꯩ꯫ ꯁꯤꯒꯤ ꯃꯥꯒꯤ ꯁꯦꯜꯐ ꯔꯤꯂꯥꯌꯟꯁ ꯑꯃ ꯂꯩꯔꯁꯤꯀꯣ, ꯅꯝꯕꯔ 1꯫ ꯅꯝꯕꯔ 2, ꯁꯦꯜꯐ ꯀꯟꯐꯤꯗꯦꯟꯁ꯫ ꯁꯦ ꯃꯃꯥꯁꯤꯡꯗ ꯑꯩ ꯀꯩꯅꯣꯝ ꯍꯥꯏꯖꯒꯦꯀꯣ, ꯑꯉꯥꯡ ꯁꯦꯝꯕꯁꯦ, ꯑꯁꯦꯡꯕꯗꯤ ꯑꯉꯥꯡ ꯁꯦꯝꯕꯁꯦ ꯑꯩꯈꯣꯏꯒꯤ ꯑꯉꯥꯡꯁꯤ ꯃꯤꯔꯣꯟꯗ꯭ꯔꯤꯉꯩꯗꯒꯤ ꯁꯦꯝꯒꯗꯕꯅꯤ꯫ ꯃꯤꯔꯣꯟꯗ꯭ꯔꯤꯉꯩꯗꯒꯤ꯫ ꯑꯩꯈꯣꯏꯗ ꯃꯤꯔꯣꯟꯗ꯭ꯔꯤꯉꯩꯗꯒꯤ ꯑꯉꯥꯡ ꯁꯦꯝꯕꯁꯤ ꯏꯌꯥꯎ ꯌꯥꯎꯗꯕ ꯃꯥꯜꯂꯦꯅ ꯈꯜꯂꯦ꯫ ꯌꯥꯝ ꯅꯨꯡꯁꯤꯅꯀꯣ, ꯋꯥꯔꯧꯕ ꯌꯥꯗꯦ, ꯕꯦꯕꯥꯔ ꯈꯤꯇꯪ ꯀꯥꯏꯔꯦ, ꯃꯌꯥꯝ ꯉꯥꯛꯄꯤꯒꯅꯤ꯫ ꯅꯨꯄꯤ, ꯑꯩꯈꯣꯏꯅꯤ ꯏꯆꯥ ꯑꯃ ꯂꯩꯁꯦ꯫ ꯅꯨꯄꯤ ꯑꯣꯏꯒꯦꯔꯥ ꯅꯨꯄꯥ ꯑꯣꯏꯒꯦꯔꯥ, ꯁꯥꯒꯩꯒꯤ ꯈ꯭ꯋꯥꯏꯗꯒꯤ ꯇꯥꯡꯕ ꯐꯤꯖꯦꯠꯀꯤ ꯂꯟ ꯑꯣꯏꯕ ꯑꯃ ꯂꯩꯁꯤꯅꯦ꯫ ꯌꯥꯏꯅꯦ ꯅꯨꯄꯥ꯫ ꯅꯨꯡꯁꯤ ꯅꯨꯡꯁꯤꯅ ꯂꯣꯏꯅꯔꯛꯑꯗꯣꯏꯅꯤ꯫ ꯅꯨꯡꯁꯤ ꯅꯨꯡꯁꯤꯅ ꯉꯥꯡꯅꯗꯣꯏꯅꯤ, ꯁꯛꯅꯗꯣꯏꯅꯤ, ꯅꯨꯡꯁꯤ ꯅꯨꯡꯁꯤꯅ ꯌꯦꯡꯅꯗꯣꯏꯅꯤ, ꯅꯥꯟꯅ ꯅꯥꯟꯅ ꯂꯩꯗꯣꯏꯅꯤ꯫ ꯑꯉꯥꯡ ꯑꯣꯏꯈ꯭ꯔꯦ꯫ ꯑꯉꯥꯡꯗꯣ ꯄ꯭ꯂꯥꯟ ꯇꯧꯔꯤꯅꯤꯀꯣ, ꯄꯣꯛꯆꯒꯦꯗꯅ꯫ ꯄꯣꯛꯆꯒꯦ ꯈꯜꯂꯒꯅꯤ ꯑꯉꯥꯡ ꯑꯣꯏꯔꯛꯏꯁꯦ꯫ ꯃꯃꯥꯒꯤ ꯄꯤꯕꯨꯡꯗ ꯂꯩꯈ꯭ꯔꯦ, ꯅꯨꯡꯁꯤ ꯅꯨꯡꯁꯤꯅ ꯂꯣꯏꯅꯗꯅ, ꯗꯣꯛꯇꯔꯗ ꯀꯩꯗ ꯌꯦꯡꯗꯅ, ꯃꯆꯤ ꯑꯣꯏꯕ ꯄꯣꯠ ꯐꯖ ꯐꯖꯕ ꯄꯤꯖꯗꯅ, ꯑꯉꯥꯡꯗꯣ ꯁꯨꯝ ꯇꯧꯔꯦ꯫ ꯑꯗꯒꯤ ꯍꯌꯦꯡ ꯄꯣꯛꯑꯦ꯫ ꯑꯉꯥꯡꯗꯣ ꯌꯦꯡꯉꯨꯀꯣ, ꯃꯌꯥꯝꯅꯅꯦ ꯊꯥꯖꯕ꯭ꯔꯥ ꯊꯥꯖꯗꯕ꯭ꯔꯥ ꯈꯪꯗꯦ, ꯑꯩꯈꯣꯏꯗꯤ ꯑꯩꯅ ꯁꯨꯝ ꯌꯦꯡꯕꯗ 100 ꯃꯅꯨꯡꯗ 100 ꯃꯧ ꯑꯣꯏꯔꯝꯃꯅꯤꯗ꯫ ꯅꯨꯄꯥ ꯊꯥ ꯂꯦꯞꯈ꯭ꯔꯦ, ꯂꯣꯏꯔꯦ꯫ ꯑꯩꯈꯣꯏ ꯊꯥ ꯂꯦꯞꯈ꯭ꯔꯦ ꯉꯥꯛꯇꯅꯤ꯫ ꯍꯩꯃꯥ, ꯀꯃꯥꯏꯅ ꯇꯧꯅꯤ? ꯄ꯭ꯂꯥꯟꯒ ꯑꯃ ꯌꯥꯎꯕꯖꯥꯠ ꯅꯠꯇꯦ꯫ ꯑꯗꯒꯤꯗꯤ ꯅꯨꯡꯇꯤꯒꯤ ꯀꯥꯎꯕꯁꯨ ꯌꯥꯎꯔꯝꯗꯣ ꯅꯨꯄꯥꯁꯤꯅ ꯅꯨꯄꯤꯁꯦ ꯕꯣꯟꯗꯧꯅꯀꯣ꯫ ꯍꯤꯗꯥꯛ ꯊꯛꯎꯔꯒ ꯑꯩꯅ ꯈ꯭ꯋꯥꯏ ꯁꯥꯎꯅꯤꯡꯕꯁꯦ ꯗꯤꯟ ꯂꯦꯟꯐꯝꯁꯦ ꯃꯥꯏ ꯅꯨꯄꯤꯗ ꯑꯣꯏꯕꯁꯦ꯫ ꯊꯨꯝ ꯌꯥꯛꯑꯦꯗꯅ, ꯊꯨꯝ ꯅꯝꯃꯦꯗꯅ, "ꯑꯩ ꯊꯨꯝ ꯈꯔ ꯍꯟꯊꯅ ꯊꯥꯎ ꯍꯥꯏꯗ꯭ꯔꯣ?" ꯍꯥꯏꯅꯦꯕ꯫ ꯈꯔ ꯍꯟꯊꯅ ꯊꯥꯏ, "ꯁꯤꯕꯨ ꯀꯅꯥ ꯆꯥꯅꯕ ꯍꯤꯗꯥꯛꯅꯣ?" ꯍꯥꯏꯅꯦꯕ꯫ ꯑꯗꯣ ꯀꯥꯎꯕ, ꯑꯗꯩ ꯃꯤꯔꯣꯜꯂꯒ ꯑꯃꯨꯛ ꯍꯦꯟꯅ ꯀꯥꯎꯔꯦ, ꯈꯔ ꯆꯥꯎꯊꯣꯔꯛꯑꯦꯅ꯫ ꯀꯥꯎꯗꯣꯔꯤꯕ ꯕꯣꯟꯁꯦ ꯈꯔ ꯄꯤꯛꯑꯝꯕꯗꯩ ꯈꯔ ꯆꯥꯎꯔꯛꯑꯦ, ꯅꯨꯡꯉꯥꯏꯔꯦ, ꯀꯥꯎꯔꯦ꯫ ꯃꯤꯔꯣꯜꯂ ꯈꯔ ꯍꯦꯟꯅ ꯀꯥꯎꯕꯅꯦ꯫ ꯌꯥꯝ ꯂꯨꯔꯤꯁꯦ, ꯃꯁꯤꯃꯗꯤ ꯐꯖꯅ ꯍꯥꯏꯖꯔꯝꯃꯒꯦ, ꯊꯥꯖꯕꯤꯌꯨꯀꯣ꯫ ꯑꯁꯇ꯭ꯔꯦꯂꯤꯌꯥꯗꯅꯦ ꯑꯉꯥꯡꯁꯦ ꯃꯕꯨꯛ ꯃꯅꯨꯡꯗ ꯂꯩꯔꯤꯉꯩꯗꯒꯤꯅꯦ ꯊꯥ 8 ꯁꯨꯔꯛꯄꯗꯒꯤ ꯂꯣꯟ ꯇꯝꯕꯤꯕ ꯍꯧꯋꯦꯕ ꯑꯁꯇ꯭ꯔꯦꯂꯤꯌꯥꯗ꯫ ꯀꯌꯥꯝ ꯀꯨꯞꯈ꯭ꯔꯒꯦ ꯌꯦꯡꯉꯣ ꯑꯁꯇ꯭ꯔꯦꯂꯤꯌꯥꯒꯤ ꯏꯖꯨꯀꯦꯁꯟꯁꯦ꯫ ꯑꯗꯨꯅ ꯃꯥꯒꯤ ꯑꯁꯇ꯭ꯔꯦꯂꯤꯌꯥꯁꯨ ꯏꯖꯨꯀꯦꯁꯟ ꯐꯥꯎꯋꯤꯗꯅ, ꯑꯗꯩ ꯄꯔꯃꯥꯒ꯭ꯔꯤꯀꯜꯆꯔ ꯑꯃ ꯌꯥꯝ ꯐꯥꯎꯔꯤꯁꯦ, ꯁꯤ ꯑꯩꯈꯣꯏꯒꯤꯁꯤꯁꯨ ꯄꯔꯃꯥꯒ꯭ꯔꯤꯀꯜꯆꯔꯒ ꯂꯣꯏ ꯇꯧ ꯌꯥꯕ ꯄꯣꯠꯅꯦꯕ, ꯄꯔꯃꯥꯀꯜꯆꯔ ꯍꯥꯏꯁꯦ꯫ ꯑꯗꯨ ꯌꯥꯝ ꯂꯩꯈ꯭ꯔꯦ, ꯑꯗꯨ ꯑꯉꯥꯡꯁꯤꯡꯒ ꯀꯣꯟꯅ ꯋꯥꯔꯤ ꯁꯥꯖꯒꯦ꯫ ꯑꯗꯨꯗ ꯃꯅꯦꯝꯕꯣꯛꯅꯅꯦ, ꯑꯉꯥꯡ ꯃꯅꯦꯝꯕꯣꯛꯅ ꯄꯥꯈꯣꯟ ꯁꯤꯕꯗ ꯁꯨꯡꯌꯥ ꯌꯥꯗꯕ ꯃꯁꯨ ꯂꯩꯇ꯭ꯔꯥ? ꯌꯥꯝꯅ ꯂꯩꯕꯅꯦ꯫ ꯀꯩꯒꯤꯅꯣ ꯑꯗꯨ ꯈꯪꯕ꯭ꯔꯥ? ꯃꯅꯦꯝꯕꯣꯛꯇꯨꯅꯅꯦ, ꯑꯉꯥꯡꯗꯨ ꯃꯤꯔꯣꯜꯂꯤꯉꯩꯗ ꯌꯥꯝ ꯊꯤ ꯊꯤ ꯉꯥꯡꯕ ꯃꯃꯧ ꯅꯨꯄꯤꯁꯤꯗ꯫ ꯑꯗꯨ ꯉꯥꯡꯕꯒꯤ ꯃꯥꯒꯤ ꯇꯣꯟꯁꯦ ꯋꯥꯡ ꯋꯥꯡꯅ ꯉꯥꯡꯕꯁꯦ ꯑꯉꯥꯡꯁꯦ ꯂꯦꯚꯦꯜ ꯑꯃꯗ ꯁꯨꯝ ꯇꯥꯕ ꯌꯥꯝ ꯉꯝꯃꯦꯕ꯫ ꯍꯦꯟꯒꯠꯂꯛꯄꯁꯦ ꯃꯥ ꯀꯅꯥꯅꯣ ꯍꯦꯛꯇ ꯈꯜꯂꯦꯕ꯫ ꯑꯗꯣ ꯃꯅꯦꯝꯕꯣꯛ ꯈꯦꯛꯆ ꯈꯦꯛꯆ ꯉꯥꯡꯉꯛꯄꯁꯤꯗ ꯇꯣꯟꯁꯤ ꯋꯥꯡꯈꯠꯂꯛꯄꯁꯦ, ꯀꯅꯥꯅꯣ ꯃꯁꯤ ꯉꯥꯡꯉꯤꯁꯦ? ꯃꯕꯨꯛ ꯃꯅꯨꯡꯗꯩ ꯃꯥ ꯇꯥꯕ ꯍꯧꯋꯦꯕ꯫ ꯑꯗꯨꯅ ꯍꯌꯦꯡ ꯄꯣꯛꯂꯛꯑꯒꯗꯤ ꯃꯃꯤꯠꯇꯤ ꯎꯔꯣꯏ, ꯃꯅꯥꯗꯤ ꯇꯥꯏꯗꯅ꯫ ꯊꯥ ꯑꯃ ꯑꯅꯤ ꯂꯩꯀꯥꯟꯗ ꯃꯃꯤꯠ ꯎꯔꯛꯄꯗꯩꯗꯤ ꯈꯪꯉꯦꯕ, "ꯑꯦ, ꯃꯁꯤꯅꯤ ꯅꯍꯥꯟꯈꯩ ꯌꯥꯝ ꯀꯟ ꯀꯟ ꯉꯥꯡꯕꯗꯣ"꯫ ꯆꯍꯤ 4ꯒ 5 ꯁꯨꯕꯗꯗꯤ, "ꯏꯕꯨꯡꯉꯣ, ꯑꯁꯤ ꯀꯩꯅꯣꯝꯇ ꯄꯤꯔꯣ" ꯇꯥꯏ ꯍꯥꯏꯁꯦ, ꯉꯁꯥꯏ ꯄꯨꯛ ꯃꯅꯨꯡꯗꯒꯤ ꯑꯗꯨꯝ ꯌꯦꯛꯑꯦ ꯊꯣꯛꯂꯛꯑꯕꯅꯤ, ꯅꯪ ꯈꯪꯅꯦꯅ꯫ ꯑꯗꯨꯅ ꯃꯅꯦꯝꯕꯣꯛ ꯌꯥꯎꯕꯤꯔꯒꯗꯤ ꯂꯨ ꯂꯨꯅ ꯑꯝꯇ ꯇꯧꯕꯤꯌꯨ꯫ ꯑꯗꯒꯤꯗꯤ ꯑꯉꯥꯡꯁꯤ ꯑꯗꯨꯃꯥꯏꯅ ꯂꯩꯕꯁꯤꯗ ꯑꯃꯨꯛ ꯅꯨꯡꯉꯥꯏꯇꯕꯁꯤꯅꯀꯣ, ꯑꯩꯈꯣꯏ ꯁꯤꯗꯕꯨꯗꯤ ꯇꯧꯔꯝꯃꯔꯣꯏ ꯈꯜꯂꯦ, ꯍꯌꯦꯡ ꯇꯧꯔꯛꯀꯗꯣꯏꯅꯤꯁꯦ ꯇꯨꯡꯗ꯫ ꯃꯅꯤꯄꯨꯔꯗꯕꯨ ꯊꯣꯛꯑꯕ ꯁꯣꯝꯗ ꯑꯗꯨꯝ ꯊꯣꯛꯂꯛꯑꯦꯕ, ꯃꯔꯤ ꯃꯔꯤ ꯑꯗꯨꯝ ꯆꯠꯂꯦꯕ꯫ ꯃꯅꯤꯄꯨꯔꯗ ꯍꯧꯖꯤꯛ ꯑꯉꯥꯡꯁꯦ ꯃꯁꯥꯒꯤ ꯄꯣꯛꯆꯕ ꯌꯥꯕꯁꯦ ꯂꯦꯜꯂ ꯂꯦꯜꯂ ꯌꯥꯝ ꯂꯧꯊꯣꯛꯑꯦꯕ꯫ ꯂꯦꯟꯕꯁꯤ ꯅꯨꯡꯉꯥꯏꯗꯅꯀꯣ, ꯅꯨꯄꯤꯁꯤꯡꯁꯤ ꯂꯦꯟꯕ ꯌꯥꯝ ꯄꯥꯝꯃꯦ꯫ ꯂꯦꯟꯕꯁꯤ ꯃꯔꯝ ꯌꯥꯝ ꯂꯩꯈ꯭ꯔꯦ꯫ ꯑꯉꯥꯡꯗꯨ ꯄꯨꯛꯇ ꯄꯣꯛꯑꯕꯅꯤꯅ ꯌꯥꯝ ꯐꯩꯌꯦ ꯃꯣꯏꯁꯦ, ꯂꯩꯁꯥꯕꯤ ꯑꯗꯨꯝ ꯑꯣꯏ, ꯑꯗꯒꯤ ꯌꯥꯝ ꯊꯨꯅ ꯇꯥꯏꯁꯤꯜꯂꯤ, ꯌꯥꯝ ꯅꯨꯡꯉꯥꯏꯅ ꯂꯦꯟꯕꯤꯌꯨ ꯗꯥꯛꯇꯔ ꯁꯤꯗꯅꯤ꯫ ꯗꯥꯛꯇꯔꯁꯤꯡꯁꯨ 18,000 18,000 ꯐꯪꯕꯅꯤꯅ ꯂꯦꯟꯁꯦ ꯂꯦꯟꯁꯦꯅ ꯂꯦꯜꯂꯦ꯫ ꯂꯦꯜꯂꯅꯤ, ꯑꯗꯨꯝ ꯁꯪꯒꯣꯝ ꯑꯃ ꯊꯣꯛꯇ꯭ꯔꯦ꯫ ꯇꯥꯏꯕꯪꯒꯤ ꯂꯨꯈ꯭ꯔꯕ ꯈꯣꯡꯆꯠꯁꯤꯒꯤ ꯏꯍꯥꯟ ꯍꯥꯟꯅ ꯑꯩꯒꯤ ꯇꯥꯡꯖꯈ꯭ꯔꯕ ꯏꯆꯥꯗꯨꯅ ꯃꯥꯂꯦꯝꯗ ꯇꯥꯔꯛꯄ ꯃꯇꯝꯗ ꯏꯍꯥꯟ ꯍꯥꯟꯕ ꯃꯥꯒꯤ ꯃꯆꯤꯟꯕꯥꯟꯗ ꯆꯨꯞꯍꯜꯂꯤꯕ ꯄꯣꯠꯁꯦ ꯑꯃꯨꯜ ꯁꯪꯒꯣꯝꯗꯨꯅꯦꯕ꯫ ꯑꯗꯨꯁꯨ ꯄ꯭ꯂꯥꯁꯇꯤꯛꯇ ꯅꯠꯇ꯭ꯔꯒ ꯂꯤꯛꯂꯤꯗ꯫ ꯑꯗꯨꯅ ꯄ꯭ꯂꯥꯁꯇꯤꯛꯇ ꯂꯤꯛꯂꯤꯗ, ꯄ꯭ꯂꯥꯁꯇꯤꯛꯇ ꯂꯤꯛꯂꯤꯗ ꯁꯨꯝ ꯆꯨꯞꯍꯜꯂꯕꯅꯤꯅ ꯑꯉꯥꯡꯁꯤꯡꯁꯦ ꯈꯣꯝꯂꯥꯡ ꯂꯃꯟ ꯁꯤꯡꯉꯝꯂꯣꯏ ꯏꯃꯥ ꯍꯥꯏꯕꯒꯤ ꯃꯍꯨꯠꯇꯀꯣ, ꯀ꯭ꯂꯥꯁ 10ꯒ ꯇꯝꯃꯛꯄꯗꯗꯤ ꯄ꯭ꯂꯥꯁꯇꯤꯛꯀꯤ ꯂꯃꯟ ꯁꯤꯡꯕꯒ ꯂꯤꯛꯂꯤꯒꯤ ꯂꯃꯟ ꯁꯤꯡꯕꯒꯗ ꯂꯧꯕꯨꯛꯇ ꯄ꯭ꯂꯥꯁꯇꯤꯛꯅꯤ ꯊꯥꯗ ꯊꯥꯗꯠꯂꯒ ꯆꯨꯞꯄꯒ ꯂꯩꯔꯦ꯫ ꯍꯧꯖꯤꯛ ꯑꯉꯥꯡꯁꯤꯡꯗ ꯍꯪꯉꯨꯅꯦ, ꯈꯣꯝꯂꯥꯡ ꯂꯃꯟ ꯁꯤꯡꯉꯝꯂꯣꯏ ꯏꯃꯥ ꯑꯝꯇ ꯍꯥꯏꯔꯣꯏ, ꯄ꯭ꯂꯥꯁꯇꯤꯛꯀꯤ ꯂꯃꯟ ꯁꯤꯡꯖꯒꯦ, ꯂꯤꯛꯂꯤꯒꯤ ꯂꯃꯟ ꯁꯤꯡꯖꯒꯦ꯫ ꯑꯗꯨꯅ ꯀꯔꯤꯗ ꯁꯣꯏꯔꯛꯏ ꯌꯦꯡꯕꯤꯌꯨꯀꯣ꯫ ꯁꯦ ꯑꯉꯥꯡꯁꯦ ꯁꯪꯒꯣꯝ ꯂꯥꯝꯃꯦ, ꯀꯞꯄꯦ, ꯀꯣ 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 ꯊꯤꯜꯂꯒ ꯂꯩꯔꯦꯀꯣ꯫ ꯀꯞꯅꯤꯡꯉꯀꯥꯟꯗ ꯄꯤꯊꯛꯄ ꯐꯪꯗꯦꯅ ꯁꯥꯎꯕ ꯍꯧꯔꯦ꯫ ꯑꯃꯨꯛꯅ ꯅꯪꯅꯤ, ꯑꯃꯨꯛꯅ ꯂꯥꯡꯅꯤ, ꯑꯃꯨꯛꯅ ꯁꯥꯕ ꯍꯦꯟꯅꯤ, ꯑꯃꯨꯛꯅ ꯏꯪꯅꯤ, ꯁ꯭ꯇꯦꯕꯤꯂꯤꯇꯤ ꯁꯨꯛꯂꯩ ꯂꯩꯔꯣꯏ꯫ ꯑꯉꯥꯡꯅ ꯈ꯭ꯋꯥꯏꯗꯒꯤ ꯄꯥꯝꯕꯁꯦ ꯄꯣꯠ ꯑꯅꯤꯅꯦꯕ, ꯁ꯭ꯇꯦꯕꯤꯂꯤꯇꯤ, ꯔꯤꯗꯝ꯫ ꯃꯥꯅ ꯈ꯭ꯋꯥꯏꯗꯒꯤ ꯅꯨꯡꯉꯥꯏꯖꯕꯁꯦ ꯍꯥꯔꯠꯀꯤ ꯃꯈꯣꯟ ꯗꯪ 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 ꯇꯥꯕꯁꯤꯅꯦꯕ꯫ ꯑꯗꯨꯒ ꯆꯥꯡ ꯃꯥꯟꯅꯕꯁꯦ ꯁꯤꯒ꯫ ꯑꯗꯨꯅꯅꯦ ꯑꯉꯥꯡꯁꯤꯡ ꯂꯥꯏꯔꯤꯛ ꯇꯥꯛꯄꯗ ꯑꯩꯈꯣꯏ ꯔꯤꯗꯝꯗ ꯇꯥꯛꯏꯁꯦ꯫ A B C ꯗꯤꯒ ꯍꯥꯏꯁꯦ, ꯉꯁꯥꯏ ꯔꯤꯗꯝꯗꯣ꯫ ꯑꯗꯨꯒ ꯁ꯭ꯇꯦꯕꯤꯂꯤꯇꯤꯁꯦ ꯌꯥꯝ ꯄꯥꯝꯕꯅꯦ꯫ ꯃꯥꯅ ꯃꯃꯥꯒꯤ ꯁꯪꯒꯣꯝꯁꯤꯗꯤ ꯑꯉꯥꯡꯗꯨꯅ ꯄꯤꯛꯑꯒꯅ ꯂꯥꯡꯉꯅꯤ, ꯂꯨꯝꯕꯨ ꯂꯨꯝꯕꯨ ꯁꯥꯕꯗꯨ ꯆꯞ ꯃꯥꯟꯅꯗꯣꯏꯅꯤ꯫ ꯀꯔꯤꯒꯨꯝꯕ ꯀꯥꯟꯗ ꯄ꯭ꯂꯥꯁꯇꯤꯛꯇ ꯂꯤꯛꯂꯤꯗ ꯁꯪꯒꯣꯝ ꯏꯟꯕ ꯃꯇꯝꯗ, ꯑꯥꯔꯇꯤꯐꯤꯁꯤꯌꯦꯜ ꯁꯪꯒꯣꯝ ꯏꯟꯕ ꯃꯇꯝꯗ ꯑꯉꯥꯡꯅ ꯍꯧ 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 ꯊꯛꯄ ꯌꯥꯎꯗ꯭ꯔꯥ? ꯁꯥꯎꯔꯒ ꯊꯛꯏꯅꯦ ꯑꯗꯣ꯫ ꯃꯃꯥꯒꯤ ꯃꯇꯝꯕꯥꯛꯇ ꯃꯈꯣꯡ ꯀꯥꯎ ꯀꯥꯎꯗꯅ ꯏꯛ ꯏꯛ ꯍꯥꯏꯅ ꯊꯛꯏꯗꯣ ꯄꯦꯟꯕꯗ ꯂꯣꯏꯔꯕꯅꯦ꯫ ꯑꯗꯨꯒꯤ ꯑꯉꯥꯡꯗꯣ ꯃꯉꯣꯟꯗ ꯑꯦꯒ꯭ꯔꯦꯁꯤꯞ ꯑꯗꯒꯤꯗꯤ ꯌꯥꯝꯅ ꯑꯦꯔꯣꯒꯦꯟ ꯑꯣꯏꯕ ꯄꯣꯠ ꯀ꯭ꯋꯥꯂꯤꯇꯤ ꯁꯨꯡꯌꯥꯎ ꯌꯥꯎꯔꯣꯏꯕ꯫ ꯃꯥꯂꯦꯝꯒꯤ ꯑꯣꯏꯅ ꯑꯉꯥꯡ ꯃꯌꯥꯝꯁꯦ ꯁꯪꯒꯣꯝꯁꯦ ꯑꯗꯨꯃꯥꯏꯅ ꯂꯣꯏ ꯏꯜꯂ ꯄꯤꯊꯕꯅ ꯁꯨꯝ ꯁꯥꯎꯅꯤꯡ, ꯁꯨꯝ ꯁꯥꯎꯅꯤꯡ, ꯁꯥꯎꯅꯤꯡ, ꯆꯍꯤ 4 ꯁꯨꯔꯛꯄꯗ ꯁꯥꯎꯅꯤꯡꯕꯒꯤ ꯁꯤꯡꯂꯤꯗꯨ ꯐꯨꯜ ꯑꯣꯏꯈ꯭ꯔꯦꯕ꯫ ꯑꯉꯥꯡ ꯑꯝꯇ ꯉꯥꯡꯅ ꯁꯥꯟꯅ ꯌꯥꯗ꯭ꯔꯦꯕ꯫ ꯑꯗꯨꯅ ꯌꯨꯅꯥꯏꯇꯦꯗ ꯅꯦꯁꯟꯒꯤ ꯌꯨꯅꯦꯁꯀꯣꯅ ꯃꯥꯂꯦꯝꯒꯤ ꯑꯉꯥꯡ ꯂꯣꯏꯅꯃꯛꯁꯦ ꯑꯦꯒ꯭ꯔꯦꯁꯤꯞ ꯑꯣꯏ, ꯀꯃꯥꯏꯅ ꯇꯧꯁꯤꯒꯦꯅ ꯁꯣꯁꯦꯜ ꯁꯥꯏꯟꯇꯤꯁ ꯀꯧꯔꯒ ꯁ꯭ꯇꯗꯤ ꯇꯧꯍꯟꯕꯗ ꯃꯣꯏꯅ ꯄꯨꯊꯣꯛꯄꯅꯦꯕ, ꯃꯃꯥꯒꯤ ꯁꯪꯒꯣꯝ ꯄꯤꯊꯛꯎ ꯍꯥꯏꯅ ꯄꯣꯁꯇꯔ ꯆꯥꯎ ꯆꯥꯎꯅ ꯊꯦꯠꯂꯤꯁꯦ ꯄꯩꯁꯥ ꯇꯤꯡꯅ꯫ ꯁꯤ ꯃꯌꯥꯝ ꯈꯪꯄꯣꯟꯇꯦꯕ꯫ ꯊꯃꯣꯏꯒꯤ ꯅꯨꯡꯁꯤꯕ, ꯄ꯭ꯂꯥꯁꯇꯤꯛ ꯁꯦꯕꯥ ꯇꯧꯗꯅꯕꯅꯤꯅꯦ꯫ ꯂꯤꯛꯂꯤꯒꯤ ꯁꯦꯕꯥ ꯇꯧꯕꯩ ꯃꯍꯨꯠꯇ ꯏꯃꯥꯒꯤ ꯁꯦꯕꯥ ꯇꯧꯅꯕꯅꯦꯕ꯫ ꯃꯃꯥꯏ ꯈꯣꯝꯂꯥꯡ ꯄꯤꯊꯛꯑꯣꯅ ꯄꯣꯁꯇꯔ ꯆꯥꯎ ꯆꯥꯎꯅ ꯊꯦꯠꯂꯒ ꯑꯦꯋꯦꯔꯅꯦꯁꯀ ꯄꯤꯗꯅ ꯄꯩꯁꯥ ꯃꯌꯥꯝ ꯊꯥꯗꯔꯤꯁꯦ꯫ ꯁꯤꯐꯥꯎ ꯌꯧꯅ ꯃꯃꯥ ꯃꯄꯥꯅ ꯈꯪꯕꯤꯌꯨ ꯍꯥꯏꯕꯅꯤꯗ, ꯑꯉꯥꯡ ꯁꯦꯝꯕꯗꯀꯣ꯫ ꯑꯗꯨꯒ ꯑꯩꯅ ꯈꯟꯖꯕꯗ, ꯑꯉꯥꯡꯁꯦ ꯁꯣꯏꯗꯅꯃꯛꯀꯤ ꯑꯐꯕ ꯑꯉꯥꯡ ꯑꯃ ꯄꯨꯊꯣꯛꯄꯤꯒꯦꯅ ꯍꯥꯏꯔꯗꯤꯅꯦ, ꯃꯃꯥꯒ ꯃꯄꯥꯒꯁꯦ ꯑꯉꯛꯄꯗ ꯅꯨꯡꯁꯤꯅꯕꯤꯌꯣ꯫ ꯑꯉꯥꯡꯅ ꯈ꯭ꯋꯥꯏꯗꯒꯤ ꯄꯥꯝꯕꯁꯦ ꯃꯃꯥꯒ ꯃꯄꯥꯒ ꯅꯨꯡꯁꯤꯅ ꯂꯩꯕ ꯏꯃꯨꯡꯁꯤꯅꯦꯕ꯫ ꯄꯔꯥꯒ ꯄꯪꯐꯥ ꯐꯥꯖꯥꯠꯅꯤ꯫ ꯑꯗ ꯍꯧꯖꯤꯛꯀꯥꯟꯗꯤ ꯅꯨꯄꯥꯁꯨ ꯑꯩ ꯏꯖꯩ ꯆꯤꯡꯅꯀꯣ, ꯍꯣꯔꯦꯟ ꯑꯃꯨꯛ ꯊꯣꯛꯑꯒ ꯃꯌꯥꯝ ꯄꯉꯥꯡ ꯉꯥꯡꯉꯛꯀꯅꯤ꯫ ꯇꯦꯂꯤꯐꯣꯟꯁꯦ ꯍꯨꯔꯥꯟ ꯍꯨꯔꯥꯟ ꯇꯧꯕ ꯌꯥꯝ ꯌꯥꯎꯔꯤ꯫ ꯊꯣꯡꯒꯥꯟ ꯊꯣꯛ ꯊꯣꯛꯇꯅꯕ ꯀꯤꯔꯨꯛ ꯀꯤꯔꯨꯛ ꯌꯦꯡꯗꯅ ꯍꯅꯨ ꯍꯅꯥ ꯐꯥꯎꯕꯀꯣ ꯃꯦꯁꯦꯖꯀ ꯊꯥꯗꯅ ꯖꯥꯠ ꯖꯥꯠ ꯇꯧꯕ ꯌꯥꯎꯔꯤꯕ꯫ ꯑꯗꯨ ꯎꯕꯗꯒꯤ ꯃꯥꯏ ꯅꯨꯄꯤꯗꯨꯅ ꯊꯔꯛ ꯍꯨꯝꯀꯠꯇꯅ ꯆꯥꯛ ꯊꯣꯡꯐꯝꯒ ꯈꯪꯄꯣꯟꯇꯦꯅꯦ꯫ ꯑꯉꯥꯡ ꯁꯦꯟꯅꯒꯗꯕ ꯅꯨꯄꯤꯉꯩ ꯍꯧꯖꯤꯛ ꯃꯄꯥ ꯂꯣꯏ ꯁꯦꯟꯅ ꯂꯩꯔꯦ꯫ ꯑꯩꯈꯣꯏ ꯃꯅꯤꯄꯨꯔꯗ ꯍꯧꯖꯤꯛ ꯂꯥꯛꯏꯕ ꯇ꯭ꯔꯦꯟꯁꯤꯐꯥꯎꯕꯀꯣ꯫ ꯑꯗꯨꯅ ꯑꯩꯅ, this is my special request ꯀꯣ, ꯑꯩ ꯈꯨꯔꯨꯝꯅ ꯍꯥꯏꯖꯔꯤꯁꯤꯅꯤ꯫ ꯏꯆꯥ ꯑꯐꯕ ꯄꯣꯛꯁꯤ, ꯐꯖꯕ ꯁꯦꯝꯁꯤ ꯍꯥꯏꯔꯗꯤꯅꯦ, ꯃꯃꯥꯒ ꯃꯄꯥꯒꯁꯦ ꯑꯉꯛꯄꯗ ꯅꯨꯡꯁꯤꯅꯕꯤꯔꯣ, ꯑꯗꯨꯒ ꯑꯍꯜ ꯂꯃꯟ ꯁꯦꯕꯥ ꯐꯖꯅ ꯇꯧꯕꯤꯔꯣ, ꯑꯗꯨꯒꯤ ꯏꯃꯨꯡꯗꯨ ꯁꯔꯒꯅꯤ꯫ ꯑꯗꯨꯗꯒꯤ ꯑꯉꯥꯡꯗꯣ, ꯑꯩ ꯌꯥꯝ ꯅꯨꯡꯁꯤꯕ ꯋꯥꯔꯤ ꯑꯃ ꯂꯤꯒꯦ, ꯑꯁꯦꯡꯕ ꯊꯣꯛꯄꯅꯤꯀꯣ ꯍꯥꯏꯁꯦ꯫ ꯊꯃꯣꯏꯒꯤ ꯋꯥꯔꯤ, ꯊꯃꯣꯏꯅ ꯁꯦꯕꯥ ꯇꯧꯕꯁꯦ ꯀꯃꯥꯏꯅ ꯇꯧꯒꯦꯁꯦ꯫ ꯂꯣꯏꯖꯤꯡ ꯂꯣꯌꯥꯗ ꯅꯣꯡꯉꯥꯟꯕꯗꯒꯤ ꯊꯕꯛ ꯆꯠꯈꯤꯕ ꯅꯨꯄꯥꯁꯦꯀꯣ, ꯑꯗꯨ ꯅꯨꯡꯗꯥꯡ ꯍꯜꯂꯛꯄ꯫ ꯄꯥꯈꯟ ꯈꯟꯕ ꯏꯃꯨꯡꯅꯤꯀꯣ ꯍꯥꯏꯁꯦ, ꯄꯥꯈꯟ ꯈꯟꯕ ꯏꯃꯨꯡꯅꯤꯀꯣ꯫ ꯅꯨꯄꯤꯁꯤꯅ ꯐꯗꯤ ꯑꯃ ꯄꯥꯏꯔꯦ, ꯑꯗꯨꯒ ꯂꯦꯞꯄꯦ ꯃꯅꯥꯛꯇꯀꯣ꯫ ꯃꯥꯏ ꯅꯨꯄꯥꯁꯦ ꯃꯈꯣꯡ ꯍꯥꯝꯃꯤꯅꯤ꯫ ꯑꯗꯨ ꯅꯨꯄꯤꯁꯤꯅ ꯍꯥꯏꯔꯛꯏꯅꯦꯕ, "ꯅꯨꯄꯥ, ꯈꯪꯗꯦꯗ, ꯏꯃꯨꯡꯁꯤꯅ ꯅꯪꯕꯅꯤꯅ, ꯆꯔꯥ ꯅꯣꯡ ꯈꯟꯅꯕ ꯉꯝꯗꯕꯅꯤꯅ, ꯅꯪꯅ ꯅꯣꯡꯉꯥꯟꯕꯗꯒꯤ ꯄꯩꯁꯥ ꯇꯥꯟꯕ ꯆꯠꯂꯤꯀꯣ꯫ ꯑꯗꯨꯕꯨ ꯑꯩꯅ ꯊꯣꯡꯉꯤꯕ ꯑꯦꯟꯁꯥꯡꯁꯦ, ꯌꯦꯟꯗꯦꯝ ꯊꯣꯡꯕꯗ ꯊꯨꯝ ꯈꯛꯇꯪ ꯊꯥꯛꯏꯁꯦ, ꯉꯥꯒ ꯑꯃ ꯊꯥꯛꯇꯦ, ꯀꯔꯤꯝ ꯍꯥꯎꯔꯣꯏꯕ꯫ ꯁꯤ ꯆꯥꯔꯒ ꯅꯪꯒꯤ ꯅꯁꯥꯗ ꯀꯔꯤ ꯚꯤꯇꯥꯃꯤꯟ ꯍꯥꯞꯇꯣꯏꯅꯣ, ꯀꯔꯤ ꯑꯦꯅꯔꯖꯤ ꯌꯥꯎꯗꯣꯏꯅꯣ, ꯀꯔꯤ ꯀꯥꯟꯅꯗꯣꯏꯅꯣ ꯈꯟꯕꯗ ꯌꯥꯝ ꯅꯨꯡꯉꯥꯏꯇꯦ꯫ ꯑꯗꯨꯕꯨꯅꯦ, ꯄꯨꯔꯅꯤꯃꯥ ꯊꯥꯁꯤ ꯍꯥꯏꯁꯦ ꯌꯥꯝ ꯅꯛꯅꯕꯅꯤ꯫ ꯑꯩꯈꯣꯏꯅ ꯉꯁꯤ ꯊꯥꯁꯤ ꯑꯣꯏꯔꯤꯁꯦ, ꯅꯣꯡꯃꯗꯤ ꯄꯨꯔꯅꯤꯃꯥ ꯑꯣꯏꯔꯛꯄ ꯌꯥꯏꯀꯣ꯫ ꯑꯗꯨꯃꯥꯏꯅ ꯈꯜꯂꯒ ꯍꯥꯎꯅ ꯁꯨꯝ ꯆꯥꯔꯁꯤ, ꯁꯥꯎꯒꯅꯨꯀꯣ" ꯍꯥꯏꯔꯒ ꯐꯗꯤꯗꯨ ꯄꯤꯕꯀꯣ꯫ ꯃꯥꯏ ꯅꯨꯄꯥꯗꯨꯅꯅꯦ, "ꯑꯗꯨꯒꯨꯝꯕ ꯏꯟꯖꯥꯡꯗꯨ ꯀꯔꯤꯒꯤ ꯊꯣꯡꯉꯤꯅꯣ?" ꯍꯥꯏꯔꯣꯏꯕ꯫ ꯍꯦꯛ ꯅꯣꯛꯑꯒ, "ꯃꯣꯏ ꯃꯃꯥꯅ ꯊꯣꯡꯕ ꯍꯥꯎꯇꯦꯔꯥ?" ꯍꯥꯏꯔꯛꯀꯅꯦꯕ꯫ ꯑꯗꯨꯒ ꯀꯩꯁꯨ ꯊꯥꯛꯇꯕ ꯍꯥꯎꯈꯤꯗ꯭ꯔꯕꯗꯣ ꯃꯀꯨꯕꯣꯛ, ꯃꯅꯦꯝꯄꯣꯛ, ꯑꯗꯒꯤ ꯃꯣꯏ ꯃꯌꯥꯝꯁꯤ ꯍꯨꯟꯅ ꯍꯨꯟꯅꯗꯅꯒ ꯑꯣꯛ ꯑꯣꯛꯇ ꯌꯦꯡ ꯄꯤꯖꯅ ꯆꯥꯅꯔꯦꯗꯅ, ꯆꯔꯨꯒꯤ ꯃꯣꯝꯄꯥꯛꯇꯨꯗ ꯅꯥꯈꯣꯛꯇꯅ ꯅꯨꯡꯉꯥꯏꯅ ꯇꯨꯝꯈꯤꯕ ꯏꯃꯨꯡꯗꯣ, ꯌꯨꯝ ꯃꯊꯣꯟ ꯃꯊꯣꯟ ꯋꯥꯡꯗ꯭ꯔꯁꯨ ꯑꯗꯨꯗꯒꯤ ꯑꯉꯥꯡ ꯑꯐꯕ ꯊꯣꯛꯂꯛꯑꯣꯏ ꯈꯜꯂꯨꯅꯨ꯫ ꯑꯗꯨꯅ ꯑꯐꯕ ꯑꯉꯥꯡ ꯑꯃ ꯄꯨꯊꯣꯛꯁꯤ ꯍꯥꯏꯔꯗꯤ ꯊꯃꯣꯏꯒꯤ ꯑꯣꯏꯕ ꯏꯃꯣꯁꯅꯦꯜ ꯀꯣꯁꯦꯟꯁꯦ, ꯏꯃꯨꯡ ꯍꯥꯏꯕꯁꯦ ꯑꯉꯛꯄꯗ ꯐꯍꯟꯕ ꯑꯃ ꯆꯪꯉꯦꯕ꯫ ꯃꯔꯝꯗꯤ ꯑꯩꯈꯣꯏꯅ ꯂꯧ ꯊꯥꯕ ꯃꯇꯝꯗ ꯍꯥꯔ ꯍꯥꯞꯄꯤꯁꯤ ꯐꯧꯗꯨ ꯄꯥꯟꯗꯣꯡ ꯆꯥꯎꯅꯕ, ꯆꯔꯣꯡ ꯆꯨꯝꯅꯕꯅꯤꯗꯅꯀꯣ꯫ ꯑꯗꯨꯃꯥꯏꯅ ꯑꯉꯥꯡꯒꯤ ꯂꯧꯐꯝꯁꯦ ꯏꯃꯨꯡꯗꯨꯅꯦꯕ꯫ ꯏꯃꯨꯡꯗꯨꯗ ꯊꯃꯣꯏꯒꯤ ꯑꯣꯏꯕ ꯅꯨꯡꯁꯤꯕ, ꯌꯥꯝꯅ ꯀꯔꯤ ꯍꯥꯏꯇꯥꯔꯦ, ꯑꯃꯒ ꯑꯃꯒ ꯇꯥꯟꯅ ꯇꯤꯛꯅꯗꯅ ꯃꯣꯠ ꯇꯤꯟꯅꯅ ꯂꯩꯕ ꯑꯣꯏꯔꯒꯗꯤꯅꯦ, ꯑꯉꯥꯡꯗꯨꯁꯨ ꯃꯁꯥꯅ ꯑꯗꯨꯝ ꯉꯁꯥꯏꯒꯤ EQꯁꯨ SQꯁꯨ ꯑꯗꯨꯝ ꯌꯥꯎꯔꯛꯀꯅꯦꯕ꯫ ꯑꯗꯨꯃꯥꯏꯅ ꯃꯣꯜ ꯇꯧꯔꯒ ꯁꯦꯝꯃꯛꯄ ꯑꯉꯥꯡꯗꯣ, ꯑꯗꯨꯅ ꯍꯌꯦꯡ ꯃꯇꯤꯛ ꯆꯥꯔꯀꯥꯟꯗ ꯏꯔꯝꯗꯝꯁꯤꯒꯤ ꯈ꯭ꯋꯥꯏꯗꯒꯤ ꯇꯥꯡꯕ ꯐꯤꯖꯩꯒꯤ ꯂꯟ ꯍꯥꯏꯗꯨ ꯑꯣꯏꯅꯦꯕ꯫ ꯑꯗꯨꯅ ꯁꯦꯜꯐ ꯀꯟꯐꯤꯗꯦꯟꯁ ꯂꯩꯍꯜꯂꯕꯀꯣ, self decision making, self decision making ꯂꯩꯍꯟꯁꯦ꯫ ꯃꯥꯁꯦ ꯃꯥꯅ ꯋꯥꯔꯦꯞ ꯁꯤꯖꯤꯟꯅꯣꯕ, ꯑꯩꯈꯣꯏꯅ ꯃꯥꯒꯤ ꯔꯤꯃꯣꯠ ꯄꯥꯏꯒꯨꯝꯁꯦꯕ꯫ ꯍꯧꯖꯤꯛ ꯇꯧꯔꯤꯁꯤꯗꯤ ꯑꯉꯥꯡꯁꯦ ꯁꯤ ꯂꯥꯏꯔꯤꯛ ꯄꯥꯔꯝꯃꯦꯅꯦ, ꯂꯥꯏꯔꯤꯛ ꯁꯨꯝ ꯄꯥꯔꯝꯕꯗ ꯃꯃꯥꯟꯅꯕ ꯑꯃ ꯂꯥꯛꯑꯦꯕ, ꯁꯤ ꯆꯧꯁꯤꯅ ꯍꯥꯏꯔ ꯂꯥꯛꯑꯦꯕꯀꯣ, ꯒꯥꯔꯤ ꯃꯆꯥ ꯑꯃ ꯄꯨꯔꯒ ꯍꯥ ꯍꯥꯏꯔ ꯊꯛ ꯈꯨꯝꯖꯤꯜꯂ ꯆꯠꯈ꯭ꯔꯅꯤ꯫ ꯑꯗꯨꯗꯤ ꯑꯉꯥꯡꯗꯨ ꯃꯃꯥꯟꯅꯕꯗꯨꯅ ꯔꯤꯃꯣꯠ ꯄꯥꯏꯗ꯭ꯔꯣ? ꯃꯃꯥꯅ ꯂꯥꯏꯔꯤꯛ ꯄꯥꯎ, ꯄꯦꯠ ꯃꯦꯠꯂ ꯂꯥꯏꯔꯤꯛ ꯄꯥꯕ, ꯂꯥꯏꯔꯤꯛ ꯄꯥꯕ ꯇꯣꯛꯑꯣ, ꯄꯦꯠ ꯃꯦꯠꯂ ꯇꯣꯛꯄ, ꯆꯥꯛ ꯆꯥꯁꯤ ꯂꯥꯛꯑꯣ, ꯄꯦꯠ ꯃꯦꯠꯂ ꯆꯥꯕ꯫ ꯑꯉꯥꯡꯒꯤ ꯔꯤꯃꯣꯠꯁꯨ ꯃꯃꯥ ꯃꯄꯥꯅ ꯄꯥꯏꯕꯤꯒꯅꯣꯕ꯫ ꯃꯁꯥꯅ ꯋꯥꯈꯜ ꯈꯜꯍꯜꯂꯣꯕ, ꯃꯁꯥꯅ ꯗꯤꯁꯤꯖꯟ ꯂꯧꯍꯜꯂꯣꯕ꯫ ꯁꯤꯒꯤ ꯗꯤꯁꯤꯖꯟ ꯃꯦꯀꯤꯡꯁꯦ, ꯁꯤꯒꯤ ꯄꯥꯋꯔꯁꯦ ꯑꯉꯥꯡꯗ ꯄꯤꯌꯣꯕ꯫ ꯑꯗꯨꯒꯤꯅꯦꯕ ꯉꯁꯥꯏ ꯑꯩꯈꯣꯏꯅ ꯄꯔꯁꯅꯦꯜ ꯐꯤꯂꯣꯁꯣꯐꯤ ꯑꯃ ꯁꯥꯒꯠꯍꯟꯁꯦ ꯍꯥꯏꯁꯦ꯫ ꯁꯤ ꯁꯥꯒꯠꯂꯀꯥꯟꯗ ꯃꯥꯅ ꯂꯧꯕ ꯗꯤꯁꯤꯖꯟꯁꯦ ꯑꯣꯜꯋꯦꯁ ꯐꯅꯦꯕꯀꯣ꯫ ꯑꯗꯨꯒ ꯑꯔꯣꯏꯕꯗ ꯁꯦꯜꯐ ꯗꯤꯁꯤꯄ꯭ꯂꯤꯟ꯫ ꯍꯥꯏꯔꯤꯕ ꯃꯌꯥꯝꯗꯣ ꯃꯁꯥꯒꯤ ꯑꯣꯏꯕ ꯄꯣꯠ ꯑꯃ ꯑꯣꯏꯍꯟꯁꯦꯕ꯫ ꯁꯦ, ꯈꯨꯗꯝ ꯑꯣꯏꯅ ꯑꯦꯛꯇꯤꯚꯤꯇꯤꯁ ꯃꯌꯥꯝꯁꯦ, ꯉꯁꯥꯏ ꯍꯥꯏꯔꯤꯕ ꯑꯩꯅ ꯍꯥꯏꯖꯔꯤꯕ ꯑꯦꯛꯇꯤꯚꯤꯇꯤꯁ ꯃꯌꯥꯝ ꯇꯧꯍꯟꯕ, ꯁꯨꯝ ꯇꯧꯍꯟꯕ, ꯁꯨꯝ ꯇꯧꯍꯟꯕ, ꯍꯦꯕꯤꯠ ꯑꯣꯏꯔꯛꯀꯅꯦꯕ꯫ ꯍꯦꯕꯤꯠꯁꯦ ꯁꯤꯅ ꯅꯦꯆꯔ ꯑꯣꯏꯔꯛꯀꯅꯦꯕ꯫ ꯑꯦ, ꯑꯩ ꯏꯆꯥꯒꯤ ꯅꯦꯆꯔꯔꯣ? ꯃꯥꯗꯤꯅꯦ, ꯖꯨꯠ ꯆꯥꯕ ꯋꯥ ꯉꯥꯡꯗꯕꯅꯤ꯫ ꯃꯥꯗꯤ ꯐꯠꯇꯕ ꯋꯥ ꯉꯥꯡꯗꯕꯅꯤ꯫ ꯃꯥꯗꯤ ꯑꯍꯜ ꯂꯃꯟ ꯌꯥꯝ ꯂꯨꯅ ꯇꯧꯕꯅꯤ꯫ ꯃꯥꯗꯤ ꯂꯥꯏꯔꯤꯛꯀ ꯄꯥꯕ ꯇꯧꯕꯁꯦ ꯅꯥꯟꯈ꯭ꯔ ꯄꯣꯠꯅꯤ, ꯃꯆꯨ ꯇꯥꯈ꯭ꯔ ꯄꯣꯠꯅꯤ꯫ ꯑꯗꯣ ꯑꯍꯜ ꯂꯃꯟꯅ ꯑꯗꯨꯗꯨ ꯇꯧꯕꯩꯅ ꯁꯨꯃꯥꯏꯅ ꯅꯦꯆꯔ ꯑꯃ ꯂꯥꯛꯈ꯭ꯔꯤꯁꯦ ꯍꯦꯕꯤꯠꯇꯨꯗꯒꯤ ꯂꯥꯛꯏꯅꯦꯕ꯫ ꯍꯦꯕꯤꯠꯇꯨ ꯀꯥꯏꯗꯒꯤ ꯂꯥꯛꯏꯅꯣ? ꯁꯥꯡꯅ ꯑꯩꯈꯣꯏꯅ ꯇꯧꯍꯟꯅꯤꯡꯕ ꯊꯕꯛ ꯃꯌꯥꯝ ꯑꯃ, ꯑꯦꯛꯇꯤꯚꯤꯇꯤꯁ ꯃꯌꯥꯝ ꯑꯃ ꯄꯔꯁꯣꯅꯦꯜ ꯐꯤꯂꯣꯁꯣꯐꯤꯗꯨꯒ ꯂꯣꯏꯅꯅ ꯇꯧꯔꯛꯄꯒꯤꯅꯦꯕ꯫ ꯁꯨꯃꯥꯏꯅ ꯑꯉꯥꯡ ꯁꯦꯝꯁꯦꯕ꯫ ꯑꯗꯨ ꯑꯣꯏꯔꯗꯤ ꯑꯩꯅ ꯉꯁꯥꯏ ꯍꯥꯏꯖꯕꯗꯣ, ꯑꯣꯟꯇꯔꯄ꯭ꯔꯦꯅꯔꯁꯤꯞ, ꯕꯤꯖꯤꯅꯦꯁꯃꯦꯟ, ꯇꯣꯉꯥꯟ ꯇꯣꯉꯥꯟꯕ 21st ꯁꯦꯟꯆꯨꯔꯤꯒꯤ ꯃꯥꯂꯦꯝꯒꯤ ꯂꯥꯛꯏꯕ ꯇ꯭ꯔꯦꯟꯁꯤꯗ ꯑꯩꯈꯣꯏꯅ ꯃꯇꯝ ꯃꯇꯝꯒ ꯆꯥꯟꯅꯕ ꯑꯉꯥꯡ ꯃꯌꯥꯝ ꯑꯃ ꯃꯃꯥ ꯃꯄꯥꯅ, ꯑꯣꯖꯥꯅ ꯁꯦꯝꯕꯤꯕ ꯆꯪꯉꯦꯕ꯫ ꯑꯗꯨ ꯁꯦꯝꯃꯛꯑꯒ ꯑꯉꯥꯡ ꯂꯣꯏꯅꯃꯛ ꯃꯤ ꯑꯣꯏꯍꯟꯕ ꯌꯥꯏꯀꯣ꯫ ꯑꯗꯣ ꯑꯉꯥꯡꯗꯨꯒ ꯃꯇꯤꯛ ꯃꯄꯥ ꯆꯥꯗꯕꯗ ꯄ꯭ꯔꯦꯁꯔ ꯇꯧꯔꯒ ꯗꯣꯛꯇꯔ ꯑꯣꯏꯗꯕ ꯌꯥꯗꯦ, ꯏꯟꯖꯤꯅꯤꯌꯥꯔ ꯑꯣꯏꯗꯕ ꯌꯥꯗꯦꯅ ꯌꯥꯝ ꯀꯟꯅ ꯄ꯭ꯔꯦꯁꯔ ꯇꯧꯕꯁꯨ ꯌꯥꯔꯣꯏ꯫ ꯃꯔꯝꯗꯤ ꯃꯥꯅ ꯄꯥꯝꯕ ꯄꯣꯠꯇꯣ ꯉꯁꯥꯏꯒꯤ ꯋꯥꯔꯦꯞꯇꯨ ꯂꯧꯁꯤꯅꯣꯏꯁꯦ꯫ ꯑꯗꯨꯅ 21 ꯁꯨꯕ ꯆꯍꯤ ꯆꯥꯒꯤ ꯑꯉꯥꯡ ꯁꯦꯝꯕꯒꯤ ꯃꯑꯣꯡꯁꯦ ꯍꯥꯟꯅꯒꯤꯗꯨꯒ ꯃꯥꯟꯅꯔꯔꯣꯏꯕ꯫ ꯑꯗꯨꯅ ꯑꯩꯅ ꯈꯟꯖꯕꯗ ꯑꯩꯈꯣꯏꯁꯨ ꯏꯀꯅꯃꯤꯁꯦ ꯈꯔ ꯆꯪꯁꯦ, ꯏꯀꯅꯃꯤꯒꯤ ꯑꯦꯔꯤꯌꯥꯁꯦ ꯈꯔ ꯆꯪꯁꯤ, ꯄꯣꯠꯁꯨ ꯈꯔ ꯍꯦꯟꯅ ꯊꯥꯁꯤ꯫ ꯁꯤꯁꯤꯗ ꯎꯔꯤꯕ ꯂꯧꯕꯨꯛ ꯃꯌꯥꯝꯁꯤ ꯂꯣꯏꯅꯃꯛꯁꯦ ꯃꯩꯇꯩꯅ ꯃꯄꯨ ꯂꯣꯏ ꯑꯣꯏ꯫ ꯑꯗꯣ ꯂꯣꯏ ꯇꯨꯝ ꯇꯨꯝ ꯂꯩꯍꯧꯔꯤ꯫ ꯇꯨꯝꯍꯟꯒꯨꯝꯁꯦꯕꯀꯣ꯫ ꯑꯗꯨꯒꯤꯁꯨ ꯉꯁꯥꯏꯒꯤ ꯄꯔꯃꯥꯀꯜꯆꯔ ꯍꯥꯏꯗꯣ ꯑꯝꯇꯪ ꯌꯥꯕ꯭ꯔꯥ ꯌꯦꯡꯁꯦꯕ꯫ ꯑꯈꯪ ꯑꯍꯩꯁꯤꯡ ꯇꯧꯔꯒ ꯑꯉꯥꯡ ꯂꯥꯏꯔꯤꯛ ꯇꯝꯕ ꯂꯣꯏꯔꯕꯁꯤꯡꯒꯤ ꯇ꯭ꯔꯦꯅꯤꯡꯒ ꯄꯤꯔꯒ ꯑꯝꯇꯪ ꯇꯧꯕ ꯌꯥꯕ꯭ꯔꯥ ꯌꯦꯡꯁꯦꯕ꯫ ꯂꯣꯏꯁꯤꯜꯂꯛꯄꯗ ꯑꯩ ꯑꯉꯥꯡꯁꯤꯡꯒꯤ ꯑꯩꯅ ꯍꯦꯛ ꯋꯥ ꯉꯥꯡꯕꯗ ꯂꯤꯖꯕ ꯋꯥꯔꯤ ꯑꯃ ꯂꯩ, ꯑꯗꯨ ꯂꯤꯔꯒ ꯂꯣꯏꯁꯤꯟꯖꯔꯒꯦ꯫ ꯄꯥꯈꯪ ꯂꯩꯁꯥꯕꯤꯒꯤꯅꯤꯀꯣ꯫ ꯃꯕꯨꯕꯣꯛ ꯑꯃꯒ, ꯃꯁꯤ ꯑꯩꯅ ꯅꯦꯗꯔꯂꯦꯟꯗ ꯇ꯭ꯔꯦꯅꯤꯡ ꯂꯣꯏꯔꯛꯄꯗ ꯁꯤꯜꯚꯦꯟ ꯑꯩꯒꯤ ꯄ꯭ꯔꯣꯐꯦꯁꯔꯗꯨ ꯂꯤꯕ ꯋꯥꯔꯤꯅꯤ꯫ ꯃꯕꯨꯕꯣꯛ ꯑꯃꯒ ꯃꯁꯨ ꯅꯨꯄꯥ ꯑꯅꯤꯒ ꯃꯔꯩ ꯁꯨꯝ ꯌꯦꯠꯅꯕ꯫ ꯃꯕꯨꯕꯣꯛꯁꯦ ꯉꯝꯕ꯫ ꯅꯣꯡꯃꯗꯤ ꯃꯁꯨ ꯅꯨꯄꯥ ꯑꯅꯤꯁꯤꯅ ꯂꯩꯀꯣꯟꯗꯒꯤ ꯒꯨꯂꯥꯞ ꯑꯃ ꯄꯨꯔꯒ ꯄꯣꯔꯛꯑꯦꯕ, ꯍꯪꯒꯦꯅ꯫ "ꯄꯨꯄꯨꯁꯤꯗ ꯌꯥꯎꯔꯤꯕ ꯒꯨꯂꯥꯞꯁꯦ ꯑꯍꯤꯡꯕ꯭ꯔꯥ ꯑꯁꯤꯕ꯭ꯔꯥ?" ꯑꯗ ꯃꯕꯨꯕꯣꯛꯅ "ꯑꯍꯤꯡꯕꯅꯤ" ꯍꯥꯏꯅ ꯁ꯭ꯋꯥꯏ ꯄꯥꯏꯁꯤꯜꯂ ꯍꯥꯠꯇꯣꯛꯇꯣꯏꯕ ꯁꯤꯔꯤꯁꯤꯗꯤ꯫ ꯑꯗꯩ ꯃꯕꯨꯕꯣꯛꯅ "ꯑꯁꯤꯕꯅꯤ" ꯍꯥꯏꯅ ꯁꯨꯃꯥꯏꯅ ꯊꯥꯗꯣꯛꯑ ꯄꯥꯏꯍꯟꯒꯗꯣꯏꯕ꯫ ꯒꯨꯂꯥꯞꯇꯨ ꯐꯥꯔꯒ, "ꯄꯨꯄꯨ, ꯁꯤꯗ ꯌꯥꯎꯔꯤꯕ ꯒꯨꯂꯥꯞꯁꯦ ꯑꯍꯤꯡꯕ꯭ꯔꯥ ꯑꯁꯤꯕ꯭ꯔꯥ?" ꯍꯥꯏꯅ ꯍꯪꯕꯅꯦꯕ꯫ ꯑꯗ ꯃꯕꯨꯕꯣꯛꯅ ꯈꯨꯝꯃꯛꯄꯅꯦꯕ, "ꯏꯁꯨꯁꯥ, ꯑꯗꯨꯒꯤ ꯋꯥꯍꯪꯗꯣ ꯍꯪꯒꯅꯨ꯫ ꯒꯨꯂꯥꯞꯇꯨꯒꯤ ꯍꯤꯡꯕ ꯁꯤꯕꯁꯦ ꯅꯪꯒꯤ ꯈꯨꯕꯥꯛ ꯃꯅꯨꯡꯗ ꯂꯩꯌꯦꯅ"꯫ ꯑꯗꯨꯅ ꯅꯣꯏꯅꯅꯦ, don't blame to your parents꯫ Don't blame to your teachers ꯀꯣ꯫ ꯅꯪꯒꯤ ꯐ꯭ꯌꯨꯆꯔꯗꯤ, ꯕ꯭ꯔꯥꯏꯇꯔ ꯐ꯭ꯌꯨꯆꯔꯗꯤ, your brighter future lies in the hands of you ꯀꯣ꯫ ꯅꯪꯒꯤ ꯄꯨꯟꯁꯤꯒꯤ ꯑꯔꯪꯕ ꯇꯨꯡꯂꯝꯆꯠ ꯍꯥꯏꯁꯦ ꯅꯪꯒꯤ ꯈꯨꯕꯥꯛ ꯃꯅꯨꯡꯗ ꯂꯩꯌꯦꯕꯀꯣ꯫ ꯑꯗꯨꯒ ꯑꯃꯒ, ꯑꯩꯒꯤ ꯏꯄꯥ ꯏꯃꯥ ꯂꯥꯏꯔꯤꯛ ꯍꯩꯔꯝꯗ꯭ꯔꯦ, ꯑꯗꯒꯤꯗꯤ ꯑꯩꯁꯦ ꯑꯩꯈꯣꯏꯒꯤ ꯌꯥꯝ ꯋꯥꯅ ꯂꯩꯔꯦ, ꯑꯗꯨ ꯇꯧꯔꯦ, ꯅꯤꯡꯕ ꯀꯥꯏꯅꯤ ꯀꯥꯏꯅꯁꯨ ꯇꯧꯒꯅꯣꯕꯀꯣ꯫ 10 ꯀꯥꯞꯄ ꯃꯇꯝꯗꯅꯦ, ꯃꯃꯥꯡꯗ ꯆꯤꯡꯉꯒ ꯁꯨꯀꯥꯞ ꯀꯥꯞꯄꯣꯏ꯫ 10ꯁꯤ ꯃꯃꯥꯡꯗ ꯆꯤꯡꯉ ꯀꯥꯞꯄꯗꯤ ꯈꯖꯥꯏꯗ ꯄꯥꯟꯅꯤ, ꯃꯅꯤꯡꯗ ꯆꯤꯡꯗꯕꯅꯦ꯫ ꯁꯥꯡꯅ ꯁꯥꯡꯅ ꯅꯪꯁꯅꯨ, ꯋꯥꯁꯅꯨ, ꯃꯅꯤꯡ ꯍꯟꯁꯅꯨ, ꯄꯦꯟꯗꯁꯅꯨ, ꯂꯥꯛꯁꯅꯣꯕ꯫ ꯅꯣꯡꯃ ꯅꯪꯅꯅꯦ, ꯇꯥꯔꯒꯦꯠꯇꯨ ꯆꯨꯝꯃꯗꯤꯗ ꯊꯥꯗꯣꯔꯛꯄꯗꯅꯦ, ꯑꯗꯨꯒꯤ ꯇꯦꯟꯖꯩꯗꯨꯅ ꯌꯨꯡꯕꯒꯅꯦ, ꯈꯤꯇꯪ ꯆꯤꯡꯉꯒ ꯌꯨꯡꯕꯒ ꯃꯥꯟꯅꯔꯣꯏ, ꯌꯥꯝ ꯐꯣꯔꯁꯐꯨꯜ ꯑꯣꯏꯅꯤꯀꯣ꯫ ꯑꯗꯨꯅ ꯑꯋꯥꯕ ꯃꯌꯥꯝꯗꯣ ꯂꯣꯏ ꯊꯦꯡꯅꯔ ꯆꯠꯂꯣ, ꯂꯣꯏ ꯊꯦꯡꯅꯖꯅꯨꯀꯣ꯫ ꯑꯗꯨꯁꯨ ꯄꯥꯔꯠ ꯑꯣꯐ ꯏꯖꯨꯀꯦꯁꯟꯅꯦꯕꯀꯣ꯫ ꯁꯤ ꯍꯥꯏꯔꯒ ꯂꯣꯏꯁꯤꯟꯖꯔꯒꯦ꯫ Thank you very much.